ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯁꯥꯒꯠꯆꯗꯨꯅ ꯏꯖꯕ ꯑꯀꯤꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯗ ꯑꯥꯏꯂꯦꯟ꯫ ꯍꯤꯡꯂꯤꯕ ꯑꯃꯗꯤ ꯁꯤꯈ꯭ꯔꯕ ꯀꯅꯥꯒꯁꯨ ꯃꯔꯤ ꯂꯩꯅꯖꯗꯦ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯖꯣꯟ, ꯕꯣꯔꯤꯁ, ꯖꯦꯃꯤ, ꯔꯤꯁꯤ, ꯂꯨꯀꯥꯁ, ꯃꯔꯨꯞ ꯃꯉꯥꯁꯦ ꯅꯨꯡꯉꯥꯏ ꯌꯥꯏꯐꯕ ꯐꯦꯃꯤꯂꯤꯗꯒꯤ ꯍꯧꯔꯛꯄ ꯃꯆꯥ ꯉꯥꯛꯇꯅꯤ꯫ ꯏꯟꯈꯠꯂꯛꯄꯒꯤ ꯃꯉꯥꯎꯁꯨ ꯌꯥꯝꯅ ꯊꯤ꯫ ꯑꯀꯤꯕ ꯍꯥꯏꯕꯗꯣ ꯃꯁꯥꯗ ꯂꯩꯇꯦ꯫ ꯅꯣꯡꯃꯒꯤ ꯅꯨꯃꯤꯠꯇ ꯃꯈꯣꯏ ꯃꯉꯥ ꯄꯨꯂꯞ ꯄꯥꯔꯇꯤ ꯃꯆꯥ ꯑꯃ ꯁꯤꯜꯂꯝꯃꯤ꯫ "ꯚꯥꯏ, ꯑꯩꯈꯣꯏꯁꯤ ꯃꯤꯅ ꯆꯠꯅꯗꯕ ꯃꯐꯝ ꯑꯃꯗ ꯑꯃꯨꯛꯇꯪ 1 ꯃꯟꯒꯨꯝꯕ ꯀꯣꯏꯕ ꯆꯠꯂꯨꯁꯤꯗꯅ꯫ ꯅꯨꯄꯤ ꯊꯤꯅꯔꯕꯗꯤ ꯑꯗꯨꯃꯥꯏꯅ ꯀꯣꯏꯕ ꯆꯠꯄꯒꯗꯣ ꯅꯇꯨꯒꯤ ꯁꯔꯩꯗ ꯉꯝꯒꯗꯕ ꯅꯠꯇꯦ꯫" "ꯍꯣꯏꯅꯦ, ꯚꯥꯏ ꯔꯤꯁꯤꯅ ꯍꯥꯏꯔꯤꯕꯁꯤ ꯑꯩꯁꯨ ꯈꯜꯂꯝꯂꯤꯕꯅꯤꯅꯦ꯫ ꯆꯠꯂꯨꯁꯤ, ꯑꯩꯁꯨ ꯌꯥꯝꯅ ꯆꯠꯅꯤꯡꯉꯤ꯫" ꯂꯨꯀꯥꯁꯅ, "ꯎꯁ, ꯑꯩꯈꯣꯏꯁꯤ ꯋꯥꯈꯜꯗꯤ ꯆꯞ ꯃꯥꯟꯅꯕ ꯖꯥꯠꯅꯤꯀꯣ꯫ ꯃꯐꯝꯗꯣ ꯑꯩꯅ ꯏꯟꯁꯇꯥꯒ꯭ꯔꯥꯝꯗ ꯎꯕ ꯃꯐꯝ ꯑꯃꯗꯤ ꯂꯩ, ꯃꯗꯨꯗ ꯑꯣꯏꯅ ꯆꯠꯂꯨꯁꯤꯔꯣ?" ꯖꯣꯟꯅ, "ꯀꯥꯏꯗꯅꯣ ꯏꯟꯁꯇꯥꯒ꯭ꯔꯥꯝꯗ ꯎꯔꯤꯕꯣ? ꯑꯃꯨꯛꯇ ꯄꯨꯊꯣꯔꯛꯑꯣ, ꯌꯦꯡꯒꯦꯅꯦ꯫" ꯐꯣꯟꯗꯨ ꯄꯨꯊꯣꯛꯂꯒ ꯃꯐꯝ ꯑꯗꯨ ꯌꯦꯡꯍꯜꯂꯤ꯫ ꯗ ꯑꯥꯏꯂꯦꯟ ꯍꯥꯏꯗꯨꯅ ꯊꯥꯔꯒ ꯂꯩꯔꯝꯂꯤꯕꯗꯣ꯫ "ꯋꯥꯎ, ꯁꯤꯗꯤ ꯌꯥꯏꯅꯦ, ꯆꯠꯂꯨꯁꯤ꯫ ꯑꯣꯟꯊꯣꯛꯅ ꯐꯖꯈ꯭ꯔꯦꯗ꯫ ꯑꯥꯏꯂꯦꯟꯁꯤꯕꯨ ꯃꯄꯨꯒ ꯄꯥꯟꯕ ꯖꯥꯠꯂꯣ? ꯃꯈꯥꯗ ꯂꯣꯏꯅ ꯊꯥꯕꯅꯤ, ꯌꯦꯡꯉꯣ꯫" ꯕꯣꯔꯤꯁꯅ, "ꯃꯐꯝꯁꯤꯗꯤ ꯐꯖꯔꯦꯍꯦ꯫ 1 ꯃꯟ ꯁꯥꯟꯇꯤꯗ ꯑꯁꯦꯡꯕ ꯅꯨꯡꯁꯤꯠ ꯅꯨꯡꯁꯥ ꯈꯔ ꯆꯥꯔꯨꯁꯤ꯫ ꯄꯣꯔꯛꯀ BBQ ꯇꯧꯊꯔꯒ ꯕꯤꯌꯔ ꯃꯆꯥ ꯑꯃꯃꯝꯒ, ꯑꯁ, ꯑꯣꯟꯊꯣꯛꯅ ꯅꯩꯈ꯭ꯔꯅꯤꯗ꯫ ꯀꯩ ꯅꯨꯃꯤꯠꯇ ꯈꯣꯡꯁꯥꯟꯁꯤ ꯍꯥꯏꯕ?" ꯃꯈꯣꯏ ꯃꯉꯥ ꯑꯗꯨ ꯍꯥꯊꯨ ꯍꯥꯊꯨꯅ ꯐꯤꯔꯦꯞ ꯑꯗꯨꯁꯨ ꯂꯧꯔꯝꯃꯤ, ꯋꯥꯈꯜ ꯆꯞ ꯃꯥꯟꯅꯕ ꯑꯣꯏꯕꯅꯤꯅ꯫ ꯖꯤꯃꯤꯅ, "ꯑꯗꯣ ꯍꯦꯔꯟꯁꯤꯡꯁꯨ ꯄꯨꯁꯤꯔꯣ? ꯅꯪꯒꯤ ꯍꯧꯅꯕꯤ ꯆꯅꯞꯅꯔꯅꯨꯀꯣ, ꯅꯨꯄꯤ ꯄꯨꯔꯒ ꯀꯣꯏꯕ ꯆꯠꯄ ꯀꯥꯏꯅ ꯌꯥꯝꯅ ꯆꯩꯅꯩ꯫ ꯃꯣꯏꯒꯤ ꯋꯥꯗꯣ ꯑꯁ꯭ꯋꯥꯏꯗ ꯊꯝꯈꯣ꯫ ꯅꯣꯏ ꯂꯤꯂꯤꯗꯣ ꯌꯥꯝꯅ ꯍꯩꯅꯗꯦ꯫" ꯖꯤꯃꯤ ꯃꯥꯒꯤ ꯅꯨꯄꯤ ꯁꯤꯊꯔꯛꯄꯗꯨꯗ ꯃꯃꯤꯠ ꯄꯩꯔꯞ ꯌꯦꯡꯉꯛꯂꯒ, "ꯅꯣꯏ ꯁꯤꯃꯥꯗꯤ ꯌꯥꯝꯅ ꯄꯛꯆꯕꯅ ꯂꯣꯏꯔꯦꯍꯦ꯫" ꯃꯣꯏ ꯑꯅꯤꯒꯤ ꯋꯥꯗꯨ ꯃꯔꯛ ꯐꯠ ꯊꯠꯂꯒ, "ꯅꯣꯏ ꯑꯅꯤꯅ ꯃꯔꯣꯜ ꯑꯃ ꯅꯇꯨ ꯀꯟꯈꯠꯅꯕꯗ ꯅꯁꯝ ꯐꯣꯏꯅꯒꯦ ꯍꯥꯏꯔꯣ? ꯅꯨꯄꯤꯒꯤ ꯃꯍꯨꯠ ꯁꯤꯜꯂꯒ꯫ ꯀꯣꯏꯕ ꯆꯠꯄꯗꯅꯦ, ꯐ꯭ꯔꯤ ꯑꯣꯏꯒꯦ ꯍꯥꯏꯔꯕꯗꯤ ꯅꯨꯄꯤꯒꯤ ꯋꯥ ꯄꯨꯁꯤꯜꯂꯛꯀꯅꯨ꯫ ꯁꯤꯡꯒꯜ ꯑꯩꯈꯣꯏꯒꯤꯁꯨ ꯈꯔꯁꯨ ꯈꯟꯕꯤꯌꯨ ꯀꯩꯅꯣ꯫ ꯉꯥꯅꯨ ꯃꯇꯨ ꯐꯣꯏꯔꯒ ꯅꯣꯏꯒꯤ ꯔꯣꯃꯥꯟꯁ ꯌꯦꯡꯕ ꯉꯝꯖꯔꯣꯏꯀꯣ꯫" ꯔꯤꯁꯤꯁꯨ, "ꯌꯥꯔꯦ, ꯅꯦꯛꯁ ꯋꯤꯛꯇ ꯆꯠꯂꯁꯦ꯫ ꯃꯐꯝꯁꯦ ꯑꯩꯁꯨ ꯈꯪꯉꯤ꯫ ꯑꯗꯣ ꯇꯤꯀꯦꯠꯇꯤ ꯉꯁꯤ ꯀꯛꯈ꯭ꯔꯁꯦ꯫" ꯐ꯭ꯂꯥꯏꯠꯁꯤ ꯑꯃꯨꯛ ꯇꯣꯡꯂꯤ ꯍꯥꯏꯔꯒ ꯇ꯭ꯔꯦꯟ ꯑꯃꯨꯛ ꯅꯣꯡꯃꯒꯤ ꯂꯝꯕꯤꯗ ꯇꯣꯡꯗꯣꯏꯅꯤ꯫ ꯃꯗꯨꯗꯒꯤ ꯑꯃꯨꯛ ꯑꯥꯏꯂꯦꯟꯗꯣ ꯌꯧꯅꯕ ꯕꯣꯠ ꯇꯣꯡꯂꯒ ꯆꯠꯇꯣꯏꯅꯤ꯫ ꯑꯗꯣ ꯚꯥꯏ ꯂꯨꯀꯥꯁ, ꯅꯪꯒꯤ ꯗ꯭ꯔꯣꯟꯗꯣ ꯄꯨꯔꯛꯑꯣ꯫ ꯐꯖꯕ ꯃꯌꯥꯝꯗꯣ ꯅꯨꯄꯤꯁꯤꯡꯗ ꯍꯌꯦꯡꯋꯥꯏ ꯌꯦꯡꯍꯟꯁꯤ꯫" "ꯍꯣꯏꯅꯦ, ꯄꯨꯕꯨꯗꯤ ꯄꯨꯔꯛꯀꯅꯤꯅꯦ꯫ ꯅꯨꯄꯤꯁꯤꯡꯗ ꯌꯦꯡꯍꯜꯂꯒ ꯑꯃꯨꯛ ꯄꯨꯕꯤꯗꯦꯅ ꯏꯁꯧ ꯇꯧꯔꯣꯏꯗ꯭ꯔꯣ?" "ꯑꯁ, ꯑꯗꯨ ꯑꯣꯏꯔꯒꯅ ꯍꯅꯤꯃꯨꯟ ꯍꯦꯛ ꯆꯠꯊꯣꯛꯂꯒ ꯂꯣꯏꯔꯦ ꯀꯩꯅꯣ꯫" ꯃꯣꯏ ꯃꯉꯥ ꯌꯥ ꯌꯥ ꯂꯥꯡꯉꯤ, ꯃꯨꯠ ꯅꯨꯡꯉꯥꯏꯔꯤ꯫ ꯈꯨꯗꯛꯇ ꯗ ꯑꯥꯏꯂꯦꯟ ꯍꯥꯏꯔꯤꯕ ꯃꯐꯝ ꯑꯗꯨ ꯆꯠꯅꯕ ꯇꯤꯀꯦꯠ ꯀꯛꯊꯣꯛꯂꯦ꯫ ꯑꯁꯨꯝꯅ ꯆꯠꯀꯗꯧꯕ ꯅꯨꯃꯤꯠ ꯑꯗꯨ ꯌꯧꯁꯤꯜꯂꯛꯂꯕꯗ ꯃꯈꯣꯏꯒꯤ ꯄꯨꯒꯗꯕ ꯄꯣꯠꯆꯩꯁꯤꯡ ꯀꯔꯤ ꯋꯥꯠꯂꯤ, ꯀꯔꯤ ꯄꯨꯁꯤꯒꯦ ꯍꯥꯏꯗꯅ ꯂꯣꯏꯁꯤꯟꯅꯔꯤ꯫ ꯄꯨꯂꯞ ꯑꯦꯌꯥꯔꯄꯣꯔꯠꯇ ꯌꯧꯔꯛꯂꯦ꯫ ꯔꯤꯁꯤꯅ, "ꯅꯠꯇꯦ, ꯅꯣꯏ ꯅꯣꯏ ꯅꯨꯄꯤꯗ ꯀꯩ ꯍꯥꯏꯔꯝꯒꯦ?" ꯖꯣꯟꯅ, "ꯑꯩꯒꯤꯗꯤ ꯑꯩꯈꯣꯏ ꯗꯗꯥꯒꯤ ꯃꯅꯥꯛꯇ ꯊꯕꯛ ꯑꯃ ꯆꯠꯂꯤꯅꯤ ꯍꯥꯏꯔꯝꯃꯤ꯫" ꯃꯔꯤ ꯃꯔꯤ ꯂꯣꯏꯅꯃꯛ ꯍꯥꯏꯅꯔꯛꯂꯤ꯫ "ꯑꯩꯁꯨ ꯑꯗꯨꯗ ꯊꯕꯛ ꯑꯃꯒꯤꯅꯤ꯫ ꯑꯩꯒꯤꯅ ꯑꯩꯈꯣꯏ ꯑꯪꯀꯜꯗꯨ ꯅꯥꯕꯒꯤ ꯂꯥꯌꯦꯡꯕ ꯆꯠꯂꯤꯕꯅꯤ꯫" ꯄꯨꯡꯍꯥꯏꯗ ꯍꯥꯏꯖꯤꯟꯅꯔꯛꯏ꯫ ꯃꯣꯏ ꯃꯉꯥ ꯄꯨꯂꯞꯅ ꯋꯥ ꯂꯥꯎꯈꯩ ꯅꯣꯛꯏ꯫ ꯑꯦꯌꯥꯔꯄꯣꯔꯠꯇ ꯂꯩꯔꯤꯕ ꯃꯌꯥꯝ ꯑꯗꯨ ꯃꯈꯣꯏꯗ ꯂꯣꯏꯅꯃꯛ ꯌꯦꯡꯅꯔꯛꯏ꯫ ꯔꯤꯄꯣꯔꯠ ꯇꯧꯔꯒ ꯃꯈꯣꯏ ꯃꯅꯨꯡꯗ ꯆꯪꯂꯒ ꯂꯩꯔꯤ꯫ ꯔꯤꯁꯤꯅ ꯀꯣꯐꯤ ꯊꯛꯈꯤꯁꯦ ꯍꯥꯏꯗꯅ ꯀꯣꯐꯤ ꯂꯩꯔꯨꯔꯒ ꯄꯨꯡ ꯉꯥꯏꯕ ꯑꯣꯏꯅ ꯀꯣꯐꯤ ꯊꯛꯅꯔꯤ꯫ ꯉꯥꯏꯍꯥꯛꯀꯤ ꯃꯇꯨꯡ ꯃꯈꯣꯏ ꯐ꯭ꯂꯥꯏꯠꯇ ꯀꯥꯈꯠꯅꯔꯤ꯫ 7 ꯑꯋꯥꯔꯁꯀꯤ ꯃꯇꯨꯡ ꯅꯨꯃꯤꯠ ꯇꯥꯔꯤ꯫ ꯃꯈꯣꯏꯅ ꯌꯧꯔꯛꯂꯤꯕꯗꯨ ꯑꯦꯌꯥꯔꯄꯣꯔꯠꯀꯤ ꯍꯣꯇꯦꯜꯗꯨꯗ ꯑꯗꯨꯃꯛ ꯂꯩꯔꯤ꯫ ꯃꯣꯔꯅꯤꯡꯗꯒꯤ ꯇ꯭ꯔꯦꯟ ꯇꯣꯡꯅꯕ ꯉꯁꯤꯗꯤ ꯄꯣꯊꯥꯔꯁꯤ ꯍꯥꯏꯅꯔꯒ ꯑꯁꯨꯝꯅ ꯅꯨꯃꯤꯠꯇꯨꯒꯤ ꯑꯍꯤꯡꯗꯨ ꯂꯨꯀꯥꯁ ꯃꯃꯥꯏꯗꯨ ꯃꯅꯤꯡ ꯑꯗꯣꯝꯗ ꯍꯟꯅ ꯍꯟꯅ ꯌꯦꯡꯅ ꯆꯦꯜꯂꯤ꯫ ꯅꯥꯀꯜꯗꯅ ꯏꯁꯤꯡꯅ ꯏꯀꯣꯏ ꯀꯣꯏꯅ ꯂꯩꯔꯤ꯫ ꯃꯇꯨꯡꯗꯅ ꯃꯤꯁꯨ ꯃꯥꯟꯕ, ꯁꯥꯁꯨ ꯃꯥꯟꯕ, ꯃꯌꯥ ꯍꯨꯌꯥ ꯑꯅꯤ ꯑꯗꯣ ꯃꯆꯤꯜꯗꯒꯤ ꯍꯦꯟꯊꯔꯒ ꯄꯥꯟꯕ ꯅꯤꯄꯥ ꯑꯃꯅ ꯃꯍꯥꯛꯄꯨ ꯇꯥꯟꯅꯔꯛꯂꯤꯕꯗꯣ ꯐꯪꯗꯅꯕ ꯍꯥꯏꯗꯅ ꯀꯟꯅ ꯆꯦꯜꯂꯤ꯫ ꯈꯪꯍꯧꯗꯦ, ꯃꯥꯡꯂꯣꯝꯗꯒꯤ ꯇꯥꯟꯅꯔꯛꯂꯤꯕ ꯅꯤꯄꯥ ꯑꯗꯨꯒ ꯆꯞ ꯃꯥꯟꯅꯕ ꯑꯃꯃꯨꯛ ꯁꯠ ꯊꯥꯛꯆꯤꯜꯂꯛꯂꯤꯕꯗꯣ꯫ ꯂꯨꯀꯥꯁ ꯃꯤꯀꯞ ꯈꯪꯊꯣꯛ ꯊꯣꯔꯛꯂꯒ ꯅꯤꯡꯁꯥ ꯁꯣꯔ ꯃꯄꯤ ꯍꯣꯜꯂꯤ꯫ ꯍꯨꯃꯥꯡꯅ ꯃꯁꯥꯗꯨ ꯃꯔꯤꯛ ꯃꯔꯤꯛ ꯀꯥꯔꯝꯂꯤ꯫ ꯐꯨꯛ ꯍꯧꯒꯠꯂꯒ ꯏꯁꯤꯡ ꯕꯣꯇꯜꯗꯨ ꯄꯥꯏꯔꯒ ꯒꯔ ꯒꯔ ꯊꯛꯆꯤꯜꯂꯤ꯫ ꯑꯗꯨꯒ ꯔꯨꯝ ꯑꯗꯨꯒꯤ ACꯗꯨ ꯈꯔ ꯂꯩꯈꯠꯂꯒ ꯐꯃꯨꯡ ꯆꯪꯂꯒ ꯑꯃꯨꯛ ꯍꯤꯞꯆꯤꯟꯈ꯭ꯔꯦ꯫ ꯃꯊꯪꯒꯤ ꯅꯨꯃꯤꯠꯇ ꯃꯈꯣꯏ ꯇ꯭ꯔꯦꯟ ꯇꯣꯡꯂꯗꯨꯅ ꯑꯥꯏꯂꯦꯟ ꯇꯝꯅ ꯂꯥꯛꯂꯤ꯫ ꯐꯥꯔꯁ ꯀ꯭ꯂꯥꯁꯀꯤ ꯇ꯭ꯔꯦꯟ, ꯕꯦꯗ ꯐꯖꯅ ꯍꯥꯞꯂꯤꯕꯗꯨꯗ ꯃꯈꯣꯏ ꯅꯨꯡꯉꯥꯏꯅ ꯇꯨꯝꯕ ꯌꯥꯎ, ꯍꯦꯗꯐꯣꯟ ꯍꯥꯞꯂꯒ ꯏꯁꯩ ꯇꯥꯕ ꯌꯥꯎ ꯂꯩꯅꯔꯤ꯫ ꯔꯤꯁꯤꯗꯤ ꯃꯌꯥꯒ ꯀꯥꯈꯩ ꯇꯨꯝꯃꯤ꯫ ꯃꯃꯥꯏꯗꯨ ꯑꯃꯨꯛꯁꯨ ꯑꯃꯨꯛ ꯁꯨꯛꯆꯤꯟ ꯇꯧꯔꯤ꯫ ꯃꯃꯪꯗꯅ ꯃꯈꯨꯠ ꯃꯈꯣꯡ ꯂꯣꯏꯅ ꯄꯨꯟꯁꯤꯜꯂꯒ ꯑꯃꯝꯕ ꯔꯨꯝ ꯑꯃꯗ ꯐꯝꯂꯤ꯫ ꯔꯨꯝ ꯑꯗꯨꯒꯤ ꯊꯣꯡꯗꯣ ꯀꯦ ꯂꯥꯎꯅ ꯍꯥꯡꯗꯣꯔꯛꯂꯒ ꯃꯤꯖꯥꯎ ꯑꯃ ꯆꯪꯉꯛꯏ꯫ ꯃꯤꯖꯥꯎ ꯑꯗꯨꯅ ꯃꯥꯒꯤ ꯃꯔꯨꯞ ꯂꯨꯀꯥꯁꯀꯤ ꯃꯀꯣꯛꯇꯨ ꯀꯛꯊꯠꯂꯒ ꯄꯨꯔꯛꯂꯒ ꯇꯦꯕꯜ ꯑꯃꯗ ꯚꯨꯞ ꯂꯥꯎꯅ ꯊꯝꯃꯤ꯫ ꯂꯨꯀꯥꯁꯀꯤ ꯃꯃꯤꯠꯇꯨ ꯄꯥꯡꯊꯣꯔꯛꯂꯒ ꯃꯉꯣꯟꯗ ꯌꯦꯡꯂꯛꯄꯒꯨꯝꯅ ꯇꯧꯔꯤꯕꯗꯨ ꯎꯕꯗ ꯔꯤꯁꯤ ꯃꯦꯟꯁꯤꯜꯂꯤꯕ ꯃꯆꯤꯜꯗꯨꯗꯒꯤ "ꯎꯝ ꯎꯝ" ꯍꯥꯏꯗꯨꯅ ꯅꯍꯤꯕꯒꯨꯝ ꯀꯔꯤꯒꯨꯝ ꯃꯃꯥꯏ ꯃꯃꯤꯠ ꯉꯥꯡꯁꯪ ꯉꯥꯡꯈꯩ ꯂꯥꯎꯏ꯫ ꯖꯣꯟꯅ, "ꯚꯥꯏ, ꯚꯥꯏ, ꯀꯩꯗꯧꯔꯒꯦ?" ꯍꯥꯏꯅ ꯍꯧꯗꯣꯔꯛꯄꯗ ꯔꯤꯁꯤ ꯃꯤꯀꯞ ꯈꯪꯊꯣꯛ ꯊꯣꯛꯂꯛꯇꯨꯅ ꯐꯨꯛ ꯍꯧꯒꯠꯂꯒ ꯐꯝꯂꯒ ꯂꯩꯔꯤ꯫ ꯇꯥꯏꯕꯪꯗꯁꯨ ꯃꯃꯪꯗ ꯂꯥꯎꯔꯤꯕ ꯑꯗꯨꯒꯨꯝ ꯅꯍꯦꯕꯒꯨꯝ ꯀꯔꯤꯒꯨꯝ ꯁꯣꯟꯊꯥꯡꯅꯅ ꯁꯣꯜꯂꯝꯂꯕ ꯑꯣꯏ꯫ ꯔꯤꯁꯤ ꯂꯨꯀꯥꯁꯇ ꯃꯨꯟꯅ ꯉꯥꯏꯍꯥꯛ ꯌꯦꯡꯂꯒ ꯂꯩ꯫ "ꯚꯥꯏ, ꯀꯩꯝ ꯇꯧꯗꯦꯗ꯫ ꯇ꯭ꯔꯦꯟ ꯃꯅꯨꯡꯁꯤꯗ ꯃꯪꯂꯥꯛꯅꯒꯦ ꯇꯧꯔꯤꯕꯅꯤ꯫" "ꯑꯁ, ꯅꯪꯁꯨꯕ, ꯇ꯭ꯔꯦꯟ ꯃꯅꯨꯡꯁꯤꯗ ꯅꯠꯇ꯭ꯔꯕꯗꯤ ꯃꯪꯂꯥꯛꯅꯐꯝ ꯂꯩꯇꯕꯒꯤ ꯃꯑꯣꯡꯅꯦꯕ꯫" ꯔꯤꯁꯤ ꯋꯥꯈꯜ ꯏꯅꯨꯡ ꯅꯨꯡꯉꯥꯏꯖꯗꯦ꯫ ꯃꯁꯥꯗꯨ ꯇꯨꯐꯛ ꯇꯨꯐꯥꯏ ꯆꯟꯁꯤꯟꯈ꯭ꯔꯦ꯫ ꯑꯁꯨꯝꯅ ꯃꯈꯣꯏ ꯇ꯭ꯔꯦꯟ ꯁ꯭ꯇꯦꯁꯟ ꯌꯧꯔꯕꯗ ꯑꯥꯏꯂꯦꯟ ꯑꯗꯨ ꯆꯠꯅꯕ ꯕꯣꯠ ꯑꯃ ꯋꯥꯏꯔꯒ ꯊꯧꯗꯨꯅ ꯂꯥꯛꯄ ꯍꯧꯔꯦ꯫ ꯈꯨꯠꯁꯦꯝꯒꯤ ꯐꯖꯕ ꯃꯐꯝ ꯀꯌꯥꯗ ꯀꯣꯏꯕ ꯆꯠꯂꯨꯔꯕ ꯃꯈꯣꯏ ꯃꯉꯥꯗꯤ ꯃꯍꯧꯁꯥꯒꯤ ꯐꯖꯕꯗꯤ ꯎꯕꯗ ꯄꯨꯛꯅꯤꯡ ꯍꯨꯈ꯭ꯔꯦ꯫ 10 ꯑꯋꯥꯔꯁꯀꯤ ꯂꯝꯕꯤꯅꯤ ꯑꯥꯏꯂꯦꯟꯗꯨ ꯌꯧꯅꯕ ꯕꯣꯠ ꯇꯣꯡꯂꯒ ꯆꯠꯀꯗꯕꯁꯤ꯫ ꯑꯗꯨꯅ ꯃꯈꯣꯏ ꯉꯥꯏꯍꯥꯛ ꯉꯥꯏꯍꯥꯛ ꯄꯣꯊꯥꯅꯁꯤ, ꯕꯣꯠꯇꯨ ꯑꯃꯨꯛ ꯑꯃꯨꯛ ꯊꯧꯅꯁꯤ ꯍꯥꯏꯅꯔꯤ꯫ ꯖꯤꯃꯤ ꯁꯨꯔꯨꯞ ꯃꯆꯩ ꯑꯃ ꯄꯩꯔꯞ ꯆꯤꯡꯂꯒ ꯕꯣꯠ ꯊꯧꯕꯒꯤ ꯁꯦꯜꯐꯤ ꯑꯃ ꯑꯅꯤ ꯁꯠ ꯂꯧꯔꯒ ꯐꯣꯟ ꯑꯗꯨ ꯊꯝꯈ꯭ꯔꯦ꯫ ꯁꯨꯝ ꯂꯥꯛꯄꯅ ꯄꯨꯡ 2ꯔꯣꯝ ꯊꯧꯔꯛꯂꯕ ꯃꯇꯨꯡꯗ ꯈꯪꯍꯧꯗꯦ, ꯑꯇꯤꯌꯥꯗ ꯅꯣꯡ ꯃꯪꯁꯤꯜꯂꯛꯄ, ꯅꯨꯡꯁꯤꯠ ꯁꯤꯠꯄ ꯍꯧꯔꯛꯂꯤꯕ꯫ ꯖꯤꯃꯤ ꯈꯖꯤꯛ ꯈꯖꯤꯛꯇꯒꯤ ꯁꯨꯝ ꯄꯥꯈꯠꯂꯛꯂꯗꯨꯅ, "ꯚꯥꯏ, ꯚꯥꯏ, ꯍꯧꯒꯠꯂꯣ, ꯊꯣꯛꯂꯛꯑꯣ ꯂꯥꯛꯑꯣ, ꯅꯣꯡ ꯆꯨꯔꯛꯇꯧꯔꯦ, ꯅꯨꯡꯁꯤꯠꯁꯨ ꯁꯤꯠꯄ ꯍꯧꯔꯛꯂꯤ, ꯃꯄꯥꯜꯗ ꯊꯣꯛꯂꯛꯑꯣ꯫" ꯖꯣꯟꯒ ꯂꯨꯀꯥꯁꯀꯗꯤ ꯆꯦꯟꯊꯣꯔꯛꯂꯤ꯫ ꯑꯅꯤ ꯑꯗꯨꯗꯤ ꯎꯏꯔꯨꯝ ꯎꯏꯔꯨꯝ ꯇꯞꯊꯍꯧꯔꯤ꯫ ꯂꯨꯀꯥꯁꯅ, "ꯎꯁ, ꯁꯤꯗꯤ ꯏꯔꯩ ꯀꯟꯁꯤꯜꯂꯛꯀꯅꯤꯅꯦ꯫ ꯑꯁ, ꯀꯃꯥꯏ ꯇꯧꯅꯤ?" ꯍꯥꯏꯕꯒ ꯇꯧꯕꯒ ꯅꯨꯡꯁꯤꯠꯅ ꯏꯁꯤꯡꯗ ꯌꯩꯕꯗ ꯑꯆꯧꯕ ꯏꯄꯣꯝ ꯅꯥꯏꯅ ꯏꯃꯥꯏ ꯊꯛꯇ ꯖꯤꯔꯤ ꯖꯤꯔꯤ ꯆꯦꯟꯕ ꯍꯧꯔꯛꯂꯤ꯫ ꯃꯈꯣꯏꯅ ꯇꯣꯡꯂꯤꯕ ꯕꯣꯠ ꯑꯁꯤꯁꯨ ꯃꯅꯨꯡꯗ ꯇꯨꯝꯐꯝ ꯆꯥꯐꯝ ꯈꯔ ꯃꯈꯩꯗꯤ ꯌꯥꯎꯕ ꯕꯣꯠ ꯃꯈꯜ ꯑꯃꯅꯤ꯫ ꯖꯣꯟ, ꯖꯤꯃꯤ ꯕꯣꯠꯀꯤ ꯃꯃꯥꯏꯗꯨ ꯂꯩꯔꯒ ꯍꯟꯈꯤꯕꯅ ꯐꯔꯒꯅꯤ ꯍꯥꯏꯔꯕꯁꯨ, ꯃꯈꯣꯏꯅ ꯆꯠꯄ ꯄꯥꯝꯂꯤꯕ ꯃꯥꯏꯀꯩ ꯑꯗꯨꯗ ꯂꯩꯊꯣꯛꯂꯒ ꯆꯠꯄ ꯉꯝꯂꯝꯗꯦ꯫ ꯃꯥꯏꯀꯩ ꯑꯃꯗ ꯁꯨꯝ ꯄꯨꯗꯨꯅ ꯆꯠꯂꯤ꯫ ꯑꯀꯟꯕ ꯅꯨꯡꯁꯤꯠ ꯑꯗꯨꯒꯤ ꯃꯔꯛ ꯑꯗꯨꯗ ꯂꯦꯟꯁꯨ ꯌꯥꯎꯅ ꯆꯨꯁꯤꯜꯂꯛꯂꯤ꯫ ꯃꯥꯏ ꯃꯤꯠ ꯈꯪꯗ꯭ꯔꯤ꯫ ꯃꯈꯣꯏ ꯑꯅꯣꯛ ꯎꯞꯁꯤꯜꯂꯕꯁꯨ ꯅꯣꯡꯂꯛ ꯑꯗꯨꯗ ꯂꯦꯟ ꯑꯆꯧꯕꯗꯨꯅ ꯊꯣꯝꯕꯗ ꯃꯃꯥꯏꯗꯣ ꯆꯩꯅꯥ ꯐꯥꯎꯕꯗꯨꯗ ꯎꯄꯥꯏ ꯂꯩꯇꯦ꯫ ꯕꯣꯠ ꯃꯅꯨꯡ ꯑꯗꯨꯗ ꯃꯈꯣꯏ ꯃꯔꯤ ꯃꯔꯤ ꯆꯦꯟꯁꯤꯟꯅꯔꯛꯏ꯫ "ꯑꯁ, ꯑꯩꯈꯣꯏꯒꯤ ꯗꯥꯎꯁꯦ ꯐꯖꯅ ꯄꯨꯝꯕ ꯃꯥꯜꯂꯤ꯫ ꯅꯪꯍꯧꯔꯔꯣꯏ ꯃꯇꯥꯒꯨꯝ ꯇꯧꯔꯛꯂꯤꯕꯁꯤ ꯌꯦꯡꯉꯨꯅꯤ꯫" ꯑꯁꯨꯝꯅ ꯃꯈꯣꯏ ꯅꯨꯡꯁꯤꯠꯅ ꯄꯨꯕ ꯃꯥꯏꯀꯩꯗ ꯂꯥꯛꯄꯗ ꯑꯥꯏꯂꯦꯟ ꯑꯃꯗ ꯊꯨꯡꯂꯔꯦ꯫ ꯃꯈꯣꯏꯒꯤ ꯒꯨꯒꯜ ꯃꯦꯞꯇꯨ ꯌꯦꯡꯒꯦ ꯇꯧꯕꯗ ꯐꯣꯟꯗꯨ ꯅꯦꯠꯋꯥꯛ ꯑꯃꯠꯇ ꯀꯥꯔꯝꯗ꯭ꯔꯦ꯫ ꯖꯤꯃꯤꯅ, "ꯑꯣ, ꯁꯤꯠ, ꯁꯤꯗꯤ ꯐꯣꯟ ꯅꯦꯠꯋꯥꯛ ꯑꯃꯠꯇ ꯐꯪꯗ꯭ꯔꯦꯅꯦ꯫" ꯃꯣꯏ ꯑꯇꯩꯁꯨ ꯃꯔꯤ ꯃꯔꯤ ꯃꯥꯒꯤ ꯃꯥꯒꯤ ꯐꯣꯟ ꯑꯗꯨ ꯄꯨꯊꯣꯛꯇꯨꯅ ꯌꯦꯡꯅꯩ, ꯑꯗꯨꯕꯨ ꯑꯃꯠꯇ ꯍꯦꯛ ꯐꯪꯂꯝꯗ꯭ꯔꯦ꯫ ꯃꯈꯣꯏꯅ ꯊꯨꯡꯂꯔꯤꯕ ꯑꯥꯏꯂꯦꯟꯁꯤꯁꯨ ꯄꯨꯡ 10ꯒꯤ ꯂꯝꯕꯤ ꯑꯣꯏꯕꯗꯣ ꯅꯨꯡꯁꯤꯠ ꯁꯤꯠꯅ ꯄꯨꯕꯅꯤꯅ 19 ꯑꯋꯥꯔꯁ ꯍꯦꯟꯅ ꯄꯨꯗꯨꯅ ꯆꯠꯂꯝꯃꯤ꯫ ꯏꯉꯛ ꯉꯛꯅꯔꯤ꯫ "ꯑꯁ, 10 ꯑꯋꯥꯔꯁꯀꯤ ꯂꯝꯕꯤ, 19 ꯑꯋꯥꯔꯁ ꯆꯪꯅ ꯑꯩꯈꯣꯏ ꯑꯥꯏꯂꯦꯟꯁꯤꯗ ꯌꯧꯔꯦ꯫ ꯑꯗꯣ ꯆꯪꯉꯁꯤ ꯂꯥꯛꯑꯣ, ꯕꯣꯠꯁꯦ ꯃꯐꯝ ꯆꯥꯕ ꯑꯃꯗ ꯄꯨꯟꯁꯤꯜꯂꯝꯂꯁꯤ" ꯍꯥꯏꯗꯅ ꯃꯈꯣꯏ ꯃꯈꯣꯏꯒꯤ ꯃꯄꯣꯠ ꯃꯆꯩ ꯂꯧꯊꯣꯛꯅꯔꯒ ꯃꯈꯣꯏ ꯑꯥꯏꯂꯦꯟ ꯑꯗꯨꯒꯤ ꯃꯅꯨꯡꯗ ꯆꯪꯂꯛꯄ ꯍꯧꯔꯦ꯫ ꯏꯆꯤꯛ ꯆꯤꯛꯏ, ꯎ ꯋꯥꯇꯅ ꯄꯤꯛ ꯊꯟꯕ ꯃꯈꯩ ꯍꯧꯏ꯫ ꯑꯗꯨꯕꯨ ꯃꯐꯝꯗꯨꯗ ꯎꯆꯦꯛꯀꯤ ꯃꯈꯣꯜ ꯐꯥꯎꯕ ꯇꯥꯔꯝꯗꯦ꯫ ꯑꯍꯥꯟꯕ ꯑꯣꯏꯕꯅꯤꯅ ꯃꯈꯣꯏ ꯑꯗꯨꯝ ꯇꯞꯅ ꯇꯞꯅ ꯂꯥꯛꯏ꯫ ꯑꯁꯨꯝ ꯆꯪꯂꯛꯄꯅ ꯂꯨꯀꯥꯁꯅ ꯀꯣꯏꯌꯦꯡ ꯌꯦꯡꯂꯒ ꯆꯞ ꯂꯦꯞꯈ꯭ꯔꯦ꯫ ꯑꯗꯨꯒ, "ꯚꯥꯏ, ꯑꯩꯈꯣꯏꯅ ꯂꯥꯛꯂꯤꯕꯁꯤ ꯗ ꯑꯥꯏꯂꯦꯟꯒꯤ ꯏꯟꯁꯇꯥꯒ꯭ꯔꯥꯝꯗ ꯌꯥꯎꯕ ꯐꯣꯇꯣ ꯑꯗꯨꯒ ꯈꯔ ꯈꯦꯠꯅꯗ꯭ꯔꯣ?" ꯖꯤꯃꯤ ꯐꯣꯟꯗꯨ ꯁꯠ ꯂꯧꯊꯣꯛꯂꯒ ꯏꯟꯁꯇꯥꯒ꯭ꯔꯥꯝ ꯆꯪꯒꯦ ꯇꯧꯔꯨꯕꯗ ꯅꯦꯠꯋꯥꯛ ꯐꯪꯗ꯭ꯔꯦꯗꯣ꯫ ꯅꯤꯡꯁꯤꯡꯂꯛꯇꯨꯅ, "ꯑꯁ, ꯐꯣꯇꯣꯗꯨ ꯌꯦꯡꯒꯦ ꯇꯧꯕꯅꯤ, ꯅꯦꯠꯇꯤ ꯂꯥꯏꯔꯗꯅ ꯅꯦꯠꯋꯥꯛ ꯐꯥꯎꯕ ꯐꯪꯗꯦ꯫" ꯖꯣꯟꯅ, "ꯅꯨꯄꯥꯅꯕꯨ ꯌꯥꯝꯅ ꯉꯥꯡꯉꯤꯍꯦ꯫ ꯂꯥꯎꯍꯩ, ꯑꯗꯨꯝ ꯆꯠꯁꯤ꯫ ꯑꯍꯥꯟꯕ ꯑꯣꯏꯅ ꯑꯩꯈꯣꯏꯁꯨ ꯊꯤ ꯊꯤꯗꯅ ꯆꯠꯂꯒ ꯑꯩꯅ ꯐꯪꯂꯛꯄ ꯑꯥꯏꯂꯦꯟ ꯑꯣꯏꯔꯝꯂꯕꯗꯤ ꯑꯩꯈꯣꯏ ꯃꯤꯡ ꯆꯠꯇꯣꯏꯅꯤꯅꯦ꯫ ꯐꯣꯇꯣ ꯈꯔ ꯀꯥꯞꯁꯤꯜꯂꯨ, ꯅꯦꯠꯋꯥꯛ ꯍꯦꯛ ꯐꯪꯕꯒ ꯏꯟꯁꯇꯥꯒ꯭ꯔꯥꯝꯗ ꯍꯥꯞꯁꯤ꯫ ꯄꯣꯄꯨꯂꯔ ꯊꯤꯅ ꯑꯣꯏꯗꯣꯏꯅꯤ꯫ ꯂꯥꯛꯑꯣ, ꯂꯥꯛꯑꯣ" ꯍꯥꯏꯔꯒ ꯃꯥꯡ ꯊꯪꯂꯒ ꯁꯨꯝ ꯆꯠꯈ꯭ꯔꯦ꯫ ꯑꯁꯨꯝ ꯂꯥꯛꯄꯅ ꯑꯥꯏꯂꯦꯟꯗꯣ ꯎꯃꯪ ꯑꯣꯏ ꯀꯩꯑꯣꯏ ꯁꯨꯝ ꯁꯣꯡꯁꯤꯜꯂꯛꯂꯝꯃꯤ꯫ ꯎꯃꯪꯗꯣ ꯁꯨꯝ ꯈꯔ ꯆꯪꯁꯤꯜꯂꯒ ꯃꯈꯣꯏ ꯉꯥꯏꯍꯥꯛ ꯂꯦꯞꯄꯤ꯫ ꯑꯗꯨꯒ ꯃꯐꯝ ꯆꯥꯕ ꯌꯦꯡꯉꯤ꯫ ꯎ ꯑꯃꯗ ꯀꯥꯈꯠꯂꯒ ꯂꯨꯀꯥꯁꯅ ꯑꯀꯣꯏꯕꯗꯨ ꯌꯦꯡꯕꯗ ꯎꯔꯤ, ꯈꯥꯡꯄꯣꯛꯁꯪ ꯑꯅꯤ ꯑꯍꯨꯝ, ꯑꯅꯤ ꯑꯍꯨꯝ ꯂꯩꯔꯤꯕꯗꯨ꯫ ꯂꯨꯀꯥꯁꯅ, "ꯚꯥꯏ, ꯈꯔ ꯆꯪꯁꯤꯜꯂꯒ ꯃꯤ ꯇꯥꯕ ꯃꯥꯜꯂꯤ꯫ ꯍꯠ ꯃꯆꯥ ꯃꯆꯥ ꯂꯩ꯫" ꯃꯈꯣꯏ ꯃꯔꯤ ꯃꯔꯤ ꯑꯃꯨꯛ ꯆꯠꯄ ꯍꯧꯏ꯫ ꯉꯥꯏꯍꯥꯛ ꯆꯠꯂꯒ ꯑꯍꯥꯟꯕ ꯍꯠ ꯑꯅꯤ ꯑꯍꯨꯝ ꯂꯩꯔꯤꯕꯗꯣ ꯃꯗꯨꯗ ꯆꯪꯁꯤꯜꯂꯤ꯫ ꯃꯤ ꯂꯩꯕ꯭ꯔꯥ ꯍꯥꯏꯗꯨꯅ ꯀꯧꯏ, ꯑꯗꯨꯕꯨ ꯀꯅꯥꯁꯨ ꯈꯨꯝꯂꯛꯇꯦ꯫ ꯕꯣꯔꯤꯁꯅ, "ꯃꯤ ꯂꯩꯇꯕ ꯃꯥꯜꯂꯤꯅꯤ, ꯆꯪꯂꯒ ꯃꯅꯨꯡꯗ ꯌꯦꯡꯁꯤꯔꯣ? ꯑꯄꯤꯛꯄ ꯍꯠꯁꯤꯗꯕꯨ ꯀꯩꯕꯨ ꯂꯩꯔꯝꯗꯣꯏꯅꯣ? ꯂꯩꯔꯝꯗ꯭ꯔꯦ, ꯑꯩꯈꯣꯏ ꯑꯗꯨꯝ ꯁ꯭ꯋꯥꯏꯗ ꯂꯩꯊꯣꯛꯂꯁꯤ ꯀꯩꯅꯣ" ꯍꯥꯏꯗꯨꯅ ꯆꯪꯂꯒ ꯌꯦꯡꯕꯗ ꯀꯅꯥꯁꯨ ꯂꯩꯔꯝꯗ꯭ꯔꯦ꯫ ꯕꯣꯔꯤꯁꯅ, "ꯑꯁ, ꯃꯤ ꯑꯃꯠꯇ ꯂꯩꯇꯤꯌꯦ, ꯃꯤꯔꯥꯡꯒ ꯀꯥꯏꯗ ꯃꯅꯨꯡꯁꯤ꯫" ꯋꯥꯗꯨ ꯇꯥꯕꯗ ꯏꯉꯛ ꯉꯛꯅ ꯌꯦꯡꯅꯩ꯫ ꯃꯇꯥꯡꯗꯨꯗ ꯅꯣꯡꯗꯨ ꯑꯃꯨꯛ ꯆꯨꯔꯛꯇꯧꯔꯕ ꯃꯥꯜꯂꯤ, ꯃꯪꯁꯤꯜꯂꯛꯂꯤ꯫ ꯅꯨꯡꯁꯤꯠ ꯁꯤꯠꯄꯒꯤ ꯎ ꯋꯥ ꯃꯌꯥꯝꯗꯣ ꯐꯔ ꯐꯔ ꯍꯥꯏꯕ ꯍꯧꯔꯛꯂꯤ꯫ ꯔꯤꯁꯤꯅ, "ꯑꯁ ꯚꯥꯏ, ꯑꯩꯈꯣꯏ ꯆꯠꯍꯧꯕꯅ ꯐꯗꯧ ꯃꯥꯜꯂꯤꯗ꯫ ꯃꯐꯝꯁꯤ ꯏꯍꯩ ꯍꯩꯅꯗꯦꯕ꯫ ꯃꯤ ꯂꯩꯕꯗꯤ ꯂꯥꯏꯔꯤꯅꯤ, ꯎꯆꯦꯛꯀꯤ ꯃꯈꯣꯜ ꯐꯥꯎꯕ ꯇꯥꯗꯦ ꯉꯁꯥꯏꯗꯒꯤ ꯂꯥꯛꯂꯤꯕꯁꯤ꯫ ꯃꯤꯒ ꯑꯃꯠꯇ ꯂꯩꯔꯝꯗꯧ ꯃꯥꯟꯗꯦꯕꯣ꯫" ꯕꯣꯔꯤꯁ ꯃꯥꯒꯤ ꯕꯦꯒꯇꯒꯤ ꯂꯥꯏꯁꯦꯟꯁ ꯒꯟ ꯑꯗꯨ ꯁꯠ ꯂꯧꯊꯣꯛꯂꯒ ꯎꯠꯂꯤ꯫ "ꯁꯦ, ꯁꯤ ꯄꯥꯏꯌꯨ ꯌꯥꯝꯅ ꯀꯤꯔꯕꯗꯤ꯫" ꯖꯣꯟ ꯑꯃꯗꯤ ꯔꯤꯁꯤꯁꯨ, "ꯑꯗꯨꯗꯤ ꯑꯩꯒꯤꯁꯨ ꯄꯨꯔꯛꯑꯦ, ꯑꯩꯈꯣꯏꯒꯤꯁꯨ ꯌꯥꯎꯔꯛꯏꯅ" ꯍꯥꯏ꯫ ꯖꯤꯃꯤꯅ, "ꯑꯩꯁꯨ ꯊꯥꯡ ꯃꯆꯥ ꯑꯃꯗꯤ ꯄꯨꯔꯛꯏ꯫ ꯀꯩꯅꯣ, ꯑꯗꯨ ꯑꯗꯥꯒꯤ ꯋꯥ ꯅꯠꯇꯦꯅꯤ꯫ ꯃꯐꯝꯁꯤ ꯌꯧꯕꯗ ꯏꯁꯥꯁꯦ ꯋꯥꯈꯜꯁꯤ ꯀꯩꯅꯣꯝ ꯍꯥꯏꯐꯝ ꯈꯪꯗꯕ ꯑꯃ ꯐꯥꯎꯏ, ꯏꯍꯩ ꯍꯩꯅꯗꯕ꯫" ꯃꯈꯣꯏꯅ ꯉꯥꯡꯅꯔꯤꯉꯩꯗ ꯅꯣꯡꯗꯤ ꯑꯃꯨꯛ ꯆꯨꯊꯕ ꯍꯩꯊꯕ ꯍꯧꯔꯛꯂꯤ꯫ ꯍꯠ ꯃꯆꯥꯗꯨꯒꯤ ꯃꯅꯨꯡꯗ ꯆꯦꯟꯁꯤꯟꯅꯔꯛꯏ꯫ ꯅꯣꯡꯅ ꯐꯨꯗꯤꯠ ꯐꯨꯀꯩ ꯆꯨꯔꯤꯕꯗꯨ ꯍꯠꯇꯨꯗ ꯀꯅꯥꯁꯨ ꯍꯜꯂꯛꯇꯦ꯫ ꯂꯨꯀꯥꯁꯅ, "ꯁꯤꯗꯤ ꯅꯣꯡ ꯍꯦꯛ ꯍꯥꯡꯕꯒ ꯍꯠꯁꯤ ꯁꯦꯡꯗꯣꯛꯂꯁꯤ꯫ ꯑꯩꯈꯣꯏ ꯑꯅꯤ ꯑꯍꯨꯝꯅ ꯁꯥ ꯂꯩꯕ꯭ꯔꯥ ꯉꯥ ꯐꯥꯁꯤꯔꯥ ꯑꯃ ꯇꯧꯔꯒ, ꯑꯩꯅ ꯉꯔꯥꯡ ꯕꯤꯌꯔꯁꯨ ꯕꯣꯠ ꯁ꯭ꯇꯦꯁꯟꯗꯒꯤ ꯂꯩꯔꯛꯄꯅꯤ꯫ ꯑꯗꯨꯒ ꯍꯦꯛꯇ ꯇꯧꯊꯔꯁꯤ꯫ ꯀꯨꯏꯅ ꯂꯩꯒꯨꯝꯁꯤꯗ, ꯅꯣꯡ ꯅꯤꯅꯤ ꯂꯩꯔꯒ ꯑꯗꯨꯝ ꯍꯜꯂꯁꯤ꯫ ꯑꯩꯈꯣꯏꯅ ꯊꯨꯡꯂꯨꯔꯤꯕ ꯑꯥꯏꯂꯦꯟꯁꯤ ꯃꯥꯟꯗꯦꯗ, ꯐꯣꯇꯣꯗ ꯎꯕꯗꯨꯗꯤ꯫ ꯑꯁꯤꯗꯤ ꯑꯇꯣꯞꯄ ꯑꯥꯏꯂꯦꯟ ꯃꯥꯜꯂꯤ꯫ ꯗ꯭ꯔꯣꯟ ꯄꯨꯊꯣꯛꯂꯒ ꯌꯦꯡꯁꯤꯔꯣ, ꯀꯩ ꯀꯩ ꯂꯩꯒꯦꯗꯣ ꯍꯥ?" "ꯍꯣꯏ, ꯍꯣꯏ, ꯌꯦꯡꯁꯤ, ꯌꯦꯡꯁꯤ꯫ ꯅꯣꯡꯁꯤ ꯍꯥꯡꯈꯤꯕꯒ ꯌꯦꯡꯉꯁꯤ꯫" ꯑꯁꯨꯝꯅ ꯄꯨꯡ 2-3 ꯂꯣꯝ ꯅꯨꯡꯁꯤꯠ ꯌꯥꯎꯕ ꯅꯣꯡ ꯆꯨꯈ꯭ꯔꯦ꯫ ꯃꯈꯣꯏꯅ ꯂꯩꯔꯤꯕ ꯍꯠꯇꯣ ꯂꯩꯔꯪ ꯇꯥꯔꯒ ꯁꯥꯕ ꯍꯠꯅꯤ꯫ ꯃꯤ ꯑꯅꯤ ꯑꯍꯨꯝ, ꯌꯥꯝꯂꯕꯗ ꯑꯍꯨꯝ ꯇꯨꯕ ꯆꯟꯒꯅꯤ꯫ ꯃꯗꯨꯗ ꯃꯈꯣꯏ ꯃꯉꯥ ꯄꯨꯂꯞ ꯂꯩꯁꯤꯟꯕꯗꯨꯗ ꯁꯣꯔ ꯍꯣꯟꯐꯝ ꯐꯥꯎꯕ ꯂꯩꯇꯕ ꯃꯥꯜꯂꯤ꯫ ꯅꯣꯡ ꯍꯥꯡꯈ꯭ꯔꯕꯅꯤꯅ ꯃꯈꯣꯏ ꯑꯇꯣꯞꯄ ꯍꯠꯁꯤꯡ ꯑꯗꯨꯗꯁꯨ ꯆꯪꯂꯒ ꯁꯦꯡꯗꯣꯛꯏ꯫ ꯑꯗꯨꯒ ꯂꯩꯔꯔꯦ꯫ ꯂꯨꯀꯥꯁꯀ ꯔꯤꯁꯤꯒꯅ ꯉꯥ ꯐꯥꯔꯨꯁꯤ, ꯁꯥ ꯑꯣꯏꯔꯕꯁꯨ ꯊꯤꯔꯨꯁꯤ ꯍꯥꯏꯔꯤ꯫ ꯗ꯭ꯔꯣꯟꯗ ꯀꯩ ꯀꯩ ꯂꯩꯒꯦ ꯍꯥꯏꯕꯗꯨꯁꯨ ꯌꯦꯡꯂꯝꯃꯣ ꯍꯥꯏꯔꯝꯂꯒ ꯃꯈꯣꯏ ꯑꯅꯤꯁꯨ ꯆꯠꯈ꯭ꯔꯦ꯫ ꯏꯁꯤꯡ ꯃꯌꯥ ꯑꯗꯣꯝꯗ ꯂꯥꯛꯂꯦ ꯃꯈꯣꯏ ꯑꯅꯤꯗꯣ, ꯑꯗꯨꯒ ꯉꯥ ꯐꯥꯅꯕ ꯍꯣꯠꯅꯔꯤ꯫ "ꯚꯥꯏ, ꯎꯁꯥ ꯑꯃ ꯌꯥꯜꯂꯁꯤ, ꯑꯗꯨꯒ ꯊꯥꯡꯗꯣ ꯄꯨꯟꯁꯤꯜꯂꯒ ꯂꯣꯡ ꯁꯥꯔꯒ ꯊꯤ ꯊꯤꯗꯅ ꯐꯥꯔꯁꯤ꯫" ꯔꯤꯁꯤꯅ, "ꯅꯣꯡꯃꯩꯅ ꯀꯥꯞꯂꯕꯁꯨ ꯌꯥꯏ ꯀꯩꯅꯣ꯫" "ꯎꯁ, ꯃꯔꯨꯗꯣ ꯄꯥꯝꯃꯨꯗ꯭ꯔꯣ?" "ꯑꯦꯔꯥ, ꯂꯨꯄꯥ 200 ꯄꯤꯕ ꯃꯔꯨꯗꯨꯕꯣ?" "ꯑꯣ, ꯌꯨꯝ ꯌꯧꯔꯒ ꯃꯌꯥꯝ ꯂꯩꯕꯤꯒꯦ, ꯑꯔꯤꯛꯄ꯫" "ꯂꯤꯛꯄꯩ ꯅꯠꯇꯦꯅꯤ꯫ ꯉꯥꯗꯨꯗꯤ ꯂꯣꯡ ꯁꯥꯔꯒ ꯐꯥꯔꯕꯁꯨ ꯌꯥꯏꯗꯅ꯫ ꯁꯥ ꯀꯩ ꯊꯣꯔꯛꯂꯕꯗꯤ ꯊꯥꯡꯒꯤ ꯃꯍꯨꯠ ꯅꯣꯡꯃꯩꯗꯨꯅ ꯁꯥꯐꯗꯣꯏꯅꯤ꯫ ꯄꯪꯒꯅꯨꯅꯤ ꯑꯄꯪ꯫" "ꯍꯣꯏ, ꯍꯣꯏ, ꯅꯪ ꯂꯥꯟꯖꯔꯣ꯫ ꯅꯪꯅ ꯍꯥꯏꯕ ꯌꯥꯔꯒꯦ꯫" "ꯌꯥꯗ꯭ꯔꯗꯤ ꯀꯩꯅꯣ? ꯑꯄꯪꯁꯤꯗꯤ ꯑꯁꯤꯡꯕ ꯃꯤꯒꯤ ꯃꯇꯨꯡ ꯏꯟꯕ ꯇꯥꯔꯦꯗꯅ꯫" ꯑꯁꯨꯝꯅ ꯍꯥꯏꯅꯗꯨꯅ ꯃꯈꯣꯏ ꯑꯅꯤ ꯎꯁꯥ ꯌꯥꯜꯂꯒ ꯊꯥꯡꯗꯨ ꯎꯔꯤ ꯈꯔꯅ ꯄꯨꯟꯁꯤꯜꯂꯒ ꯃꯇꯣꯜ ꯑꯗꯨꯗ ꯂꯣꯡ ꯁꯥꯔꯒ ꯉꯥ ꯐꯥꯅꯕ ꯍꯥꯏꯗꯨꯅ ꯉꯥ ꯆꯥꯈꯠꯂꯛꯄ ꯉꯥꯏꯔꯤ꯫ ꯖꯤꯃꯤ ꯑꯃꯗꯤ ꯕꯣꯔꯤꯁ ꯗ꯭ꯔꯣꯟꯗꯣ ꯄꯥꯏꯍꯜꯂꯒ ꯀꯩ ꯀꯩ ꯂꯩꯒꯦ ꯌꯦꯡꯊꯣꯛꯁꯤꯔꯥ ꯍꯥꯏꯗꯨꯅ ꯌꯦꯡꯂꯤ꯫ ꯗ꯭ꯔꯣꯟꯅ ꯋꯥꯡꯅ ꯄꯥꯏꯔꯛꯄꯗ ꯍꯠ ꯃꯆꯥ ꯃꯆꯥ ꯂꯩꯔꯤꯕꯁꯤꯡ ꯑꯗꯨ ꯎꯔꯤ꯫ ꯑꯗꯨꯕꯨ ꯃꯤꯗꯤ ꯑꯃꯠꯇ ꯂꯩꯇꯕ ꯃꯥꯜꯂꯤ꯫ ꯑꯁꯨꯝ ꯄꯥꯏꯁꯤꯜꯂꯤ꯫ ꯗ꯭ꯔꯣꯟ ꯀꯟꯇ꯭ꯔꯣꯜ ꯇꯧꯔꯤꯕ ꯕꯣꯔꯤꯁ ꯑꯗꯨꯁꯨ ꯈꯔ ꯈꯔ ꯑꯗꯨꯃꯛ ꯆꯠꯂꯤ꯫ ꯖꯤꯃꯤ ꯑꯀꯣꯏꯕꯗ ꯃꯃꯤꯠ ꯑꯗꯨ ꯀꯣꯏꯌꯦꯡ ꯌꯦꯡꯏ꯫ ꯑꯗꯨꯒ ꯎ ꯑꯀꯪꯕꯗꯨ ꯈꯨꯜꯂꯒ ꯃꯆꯤ ꯃꯆꯤ ꯄꯩꯁꯤꯜꯂꯤ꯫ ꯍꯣꯔꯦꯟ ꯁꯥ ꯉꯥ ꯑꯣꯏꯔꯕꯁꯨ ꯂꯧꯅꯕ ꯍꯥꯏꯗꯅ, ꯌꯥꯏꯅꯕ ꯍꯥꯏꯗꯅ꯫ ꯉꯥ ꯐꯥꯕ ꯑꯅꯤꯗꯣ ꯉꯥ ꯑꯅꯤ ꯑꯍꯨꯝ ꯐꯥꯔꯤ꯫ ꯌꯥꯝꯅ ꯆꯥꯎꯕꯗꯤ ꯅꯠꯇꯦ꯫ ꯂꯨꯀꯥꯁꯅ, "ꯑꯁ, ꯈꯔ ꯐꯥꯔꯗꯤ ꯌꯥꯔꯦꯍꯦ, ꯆꯠꯂꯁꯤ ꯂꯥꯛꯑꯣ꯫" "ꯑꯁ, ꯌꯥꯈꯤꯔꯣꯏꯅꯦ, ꯅꯊꯤꯕꯣꯡ ꯈꯨꯂꯥꯎꯗꯨꯒ꯫ ꯈꯔ ꯆꯥꯔꯗꯤ ꯁꯤꯔꯔꯣꯏꯗꯅ꯫ ꯃꯕꯨꯛ ꯊꯟꯗ꯭ꯔꯕꯗꯤ ꯌꯥꯗꯕ ꯑꯍꯨꯝ ꯂꯩꯍꯧꯔꯤꯕꯗꯣ ꯀꯥꯎꯔꯕ꯭ꯔꯣ ꯅꯪꯕꯣ?" "ꯍꯣꯏꯅꯦ, ꯑꯍꯨꯝ ꯑꯗꯨꯗꯤ ꯂꯥꯎꯕꯅꯤꯅꯦ꯫ ꯑꯗꯣ ꯃꯐꯝꯁꯦ ꯐꯖꯗ꯭ꯔꯣ ꯌꯦꯡꯉꯨꯅꯦ꯫ ꯌꯦꯡꯂꯨ ꯌꯦꯡꯂꯨꯕ ꯈꯨꯗꯤꯡꯃꯛ ꯃꯤꯐꯝ ꯍꯣꯡꯅꯤꯡꯗꯦꯉꯣ꯫" "ꯌꯥꯝꯅ ꯐꯖꯩ, ꯃꯍꯧꯁꯥꯒꯤ ꯐꯖꯕ, ꯈꯨꯠꯁꯦꯝ ꯌꯥꯎꯗ꯭ꯔꯕ ꯃꯐꯝꯁꯤ꯫ ꯑꯩꯈꯣꯏ ꯃꯐꯝ ꯀꯌꯥꯗ ꯇ꯭ꯔꯤꯞ ꯆꯠꯂꯨꯔꯦ, ꯕꯤꯜꯗꯤꯡ ꯑꯋꯥꯡꯕ ꯀꯌꯥꯁꯨ ꯌꯦꯡꯂꯨꯔꯦ꯫ ꯑꯗꯨꯕꯨ ꯅꯦꯆꯔꯦꯜ ꯑꯣꯏꯅ ꯐꯖꯕ ꯃꯐꯝꯁꯤꯗꯒꯤ ꯍꯟꯅꯤꯡꯗ꯭ꯔꯦꯕꯣ ꯑꯩꯗꯤ꯫" "ꯅꯇꯨ ꯄꯨꯔꯒ ꯀꯣꯟꯅ ꯂꯥꯛꯑꯣ, ꯑꯗꯨꯒ ꯂꯩꯍꯧꯔꯣ ꯁꯤꯗ꯫ ꯅꯆꯥ 40ꯃꯨꯛ ꯍꯦꯛ ꯄꯣꯛꯑꯣ꯫ ꯑꯥꯏꯂꯦꯟꯁꯤ ꯃꯤ ꯁꯟꯗꯣꯛꯂꯒ ꯅꯈꯣꯏꯒꯤ ꯅꯃꯤꯡꯒ ꯄꯥꯟꯁꯤꯜꯂꯣ꯫ ꯅꯣꯡ ꯐꯥꯗꯣꯛ ꯑꯩꯈꯣꯏꯁꯨ ꯀꯣꯏꯕ ꯂꯥꯛꯀꯅꯤꯗꯅ꯫" "ꯍꯣꯏꯅꯦ, ꯑꯗꯨꯅ ꯐꯗꯧ ꯃꯥꯜꯂꯤꯅꯦ꯫ ꯃꯩꯇꯩ ꯅꯨꯄꯤꯅꯗꯤ ꯉꯝꯃꯔꯣꯏꯕꯣ 40 ꯄꯣꯛꯄꯗꯣ꯫ ꯑꯗꯨꯅ ꯑꯇꯣꯞꯄ ꯆꯕꯣꯛ ꯌꯥꯝꯅ ꯐꯒꯗꯕ ꯅꯨꯄꯤ ꯑꯃ ꯑꯣꯏꯅ ꯊꯤꯕ ꯇꯥꯕꯅꯤ꯫ ꯑꯃꯨꯛꯀꯤ ꯈꯨꯄꯣꯛꯇ ꯃꯔꯤ ꯃꯔꯤ ꯄꯣꯛꯂꯒ ꯁꯟꯗꯣꯛꯍꯧꯔꯣ꯫ ꯑꯗꯨꯒ ꯉꯥ ꯑꯆꯧꯕ ꯑꯃ ꯆꯥꯔꯛꯏ꯫ ꯑꯁꯤ ꯐꯥꯔꯗꯤ ꯌꯥꯔꯅꯤꯍꯦ꯫" ꯇꯞꯅ ꯇꯞꯅ ꯆꯪꯁꯤꯜꯂꯤ꯫ ꯃꯗꯨꯗꯒꯤ ꯉꯥꯗꯨ ꯐꯦꯠ ꯍꯥꯏꯖꯤꯜꯂꯝꯂꯒ ꯆꯦꯟꯈ꯭ꯔꯦ꯫ "ꯑꯁ, ꯆꯠꯈ꯭ꯔꯦ, ꯅꯪꯍꯧꯗ꯭ꯔꯦꯅꯦ꯫" ꯔꯤꯁꯤꯅ, "ꯉꯥ ꯃꯆꯥ ꯑꯃ ꯂꯦꯟꯊꯠꯂꯁꯤ, ꯑꯗꯨꯒ ꯏꯁꯤꯡꯗ ꯇꯥꯎꯍꯜꯂꯒ ꯑꯇꯩ ꯉꯥ ꯑꯆꯧꯕ ꯂꯥꯛꯀꯅꯤ, ꯃꯗꯨꯗ ꯇꯟꯖꯥ ꯌꯦꯡꯂꯒ ꯍꯦꯛ ꯊꯤꯜꯍꯧꯔꯁꯤ꯫" "ꯑꯣꯀꯦ ꯕ꯭ꯔꯗꯔ, ꯑꯗꯨꯅ ꯐꯔꯅꯤ꯫ ꯀꯣꯛꯇꯤ ꯋꯥꯡꯉꯤꯅꯦ꯫ ꯌꯥꯕꯅꯤ, ꯅꯪꯒꯨꯝꯕ ꯑꯄꯪ ꯅꯠꯇꯤꯌꯦ ꯑꯩꯗꯤ꯫ ꯑꯗꯩꯗꯤ ꯊꯥꯡ ꯄꯥꯏꯔꯛꯑꯅꯤ꯫ ꯌꯥꯔꯦ, ꯉꯥꯡ ꯂꯩꯔꯅꯨ, ꯉꯥꯁꯦ ꯂꯦꯟꯊꯠꯂꯣ" ꯍꯥꯏꯅꯗꯨꯅ ꯂꯦꯟꯊꯠꯂꯒ ꯑꯊꯦꯟꯕ ꯃꯐꯝ ꯑꯃꯗ ꯉꯥꯗꯨ ꯇꯥꯎꯍꯜꯂꯒ ꯊꯝꯃꯤ꯫ ꯃꯤꯀꯨꯞ ꯈꯔꯒꯤ ꯃꯇꯨꯡ ꯉꯥ ꯑꯆꯧꯕ ꯃꯪꯉꯛꯄꯗꯒꯤ ꯏꯁꯤꯡꯗꯣ ꯆꯣꯔꯣꯛ ꯆꯣꯔꯣꯛ ꯃꯈꯣꯜ ꯊꯣꯔꯛꯂꯤ꯫ ꯂꯨꯝꯃꯒ ꯂꯩꯔꯤꯕ ꯑꯅꯤ ꯑꯗꯨ ꯊꯥꯡ ꯃꯇꯣꯜꯗ ꯀꯤꯁꯜꯂꯕꯗꯨꯅ ꯁꯠ ꯑꯦꯝ ꯆꯨꯝꯂꯒ ꯂꯪꯁꯤꯜꯂꯤ꯫ ꯉꯥꯖꯥꯎ ꯑꯃꯒꯤ ꯃꯕꯨꯛꯇ ꯂꯦꯡꯈ꯭ꯔꯦ꯫ ꯉꯥꯖꯥꯎꯗꯨ ꯎꯕꯗ ꯃꯈꯣꯏ ꯑꯅꯤ ꯃꯈꯨꯠ ꯊꯥꯡꯒꯠꯅꯔꯒ ꯍꯥꯏ ꯐꯥꯏꯚ ꯇꯧꯔꯤ꯫ "ꯌꯦꯁ, ꯌꯦꯁ, ꯁꯤ ꯑꯣꯏꯔꯕꯗꯤ ꯑꯂꯥꯎꯕ ꯑꯍꯨꯝ ꯑꯗꯨꯁꯨ ꯍꯔꯥꯎꯅꯤꯗꯅ꯫ ꯌꯥꯔꯦ, ꯍꯜꯂꯁꯤ꯫" ꯁꯣꯝꯗꯅ ꯗ꯭ꯔꯣꯟ ꯄꯥꯏꯕ ꯑꯅꯤꯗꯣ ꯁꯨꯝ ꯆꯪꯁꯤꯟꯈꯤꯕꯅ ꯎꯔꯤ꯫ ꯗ꯭ꯔꯣꯟ ꯀꯦꯃꯦꯔꯥ ꯑꯗꯨꯗ ꯃꯤ ꯈꯔ ꯂꯩꯕ ꯎꯔꯤꯕꯗꯣ ꯈꯔꯗꯤ ꯂꯥꯞꯄꯤ꯫ "ꯑꯦ, ꯃꯤ ꯂꯩꯔꯦ, ꯌꯦꯡꯉꯨ ꯂꯥꯛꯑꯣ꯫" ꯎ ꯑꯀꯪꯕ ꯄꯩꯁꯤꯜꯂꯝꯕꯗꯨ ꯂꯪꯊꯣꯛꯂꯝꯂꯒ ꯄꯔꯞ ꯄꯔꯞ ꯆꯦꯟꯁꯤꯜꯂꯒ ꯌꯦꯡꯉꯤ꯫ "ꯑꯥꯏ, ꯁꯤꯗꯤ ꯅꯤꯄꯥ ꯉꯥꯛꯇ ꯃꯥꯜꯂꯤꯅꯦ꯫" ꯋꯥꯡꯅ ꯄꯥꯏꯔꯛꯄꯒꯤ ꯃꯈꯣꯜ ꯄꯤꯛꯅ ꯇꯥꯔꯛꯄꯗ ꯂꯩꯔꯤꯕ ꯑꯇꯣꯞꯄ ꯃꯤꯁꯤꯡꯗꯣ ꯃꯊꯛ ꯑꯗꯣꯝꯗ ꯌꯦꯡꯈꯠꯅꯔꯛꯏ꯫ "ꯑꯦ, ꯗ꯭ꯔꯣꯟꯗ ꯌꯦꯡꯉꯛꯏꯅꯦ꯫ ꯃꯤꯗꯤ ꯂꯩꯕꯖꯥꯠꯅꯤꯅꯦ ꯑꯥꯏꯂꯦꯟꯁꯦ꯫" ꯑꯁꯨꯝ ꯈꯔ ꯄꯥꯏꯔꯒ ꯈꯔ ꯀꯨꯠꯊꯕ ꯃꯐꯝ ꯑꯃꯗ ꯅꯨꯄꯤꯒꯤ ꯐꯤꯕꯝ ꯃꯥꯟꯕꯤ ꯈꯔ ꯑꯃꯁꯨ ꯎꯔꯛꯏ꯫ ꯅꯨꯃꯤꯠ ꯇꯥꯁꯤꯜꯂꯛꯄꯅ ꯃꯁꯛ ꯎꯒꯦꯗꯤ ꯐꯪꯕ ꯉꯝꯗꯦ꯫ "ꯚꯥꯏ, ꯍꯌꯦꯡ ꯆꯠꯂꯒ ꯃꯈꯣꯏꯒꯤ ꯂꯩꯐꯝꯗꯨ ꯌꯦꯡꯂꯨꯔꯁꯤ꯫ ꯉꯁꯤꯒꯤꯗꯤ ꯆꯠꯂꯁꯤ ꯂꯥꯛꯑꯣ꯫ ꯌꯥꯝꯅ ꯂꯥꯞꯊꯣꯔꯛꯂꯤ ꯑꯩꯈꯣꯏꯅ ꯂꯥꯛꯂꯤꯕꯁꯤ꯫ ꯍꯣꯏ, ꯍꯣꯏ, ꯍꯜꯂꯁꯤ꯫ ꯑꯗꯣ ꯎ ꯑꯀꯪꯕꯁꯤꯡꯁꯦ ꯄꯨꯈꯤꯁꯤ꯫ ꯉꯥ ꯐꯥꯕ ꯆꯠꯈꯤꯕ ꯑꯅꯤ ꯑꯗꯨꯅ ꯉꯥ ꯐꯥꯔꯛꯂꯕꯗꯤꯅꯦ, ꯍꯣꯔꯦꯟ ꯃꯩ ꯌꯥꯎꯗ꯭ꯔꯕꯗꯤ ꯍꯤꯡꯁꯥ ꯆꯥꯔꯅꯤ꯫ ꯑꯉꯝꯕ ꯈꯔ ꯄꯨꯈ꯭ꯔꯁꯤ꯫" ꯃꯈꯣꯏ ꯄꯨꯂꯞ ꯉꯥꯗꯨ ꯂꯧꯕ ꯆꯩ ꯑꯃꯗ ꯊꯤꯡꯖꯤꯜꯂꯒ ꯌꯥꯏꯔꯒ ꯆꯥꯔꯤ꯫ ꯉꯥꯗꯨꯒꯤ ꯑꯁꯦꯡꯕ ꯃꯍꯥꯎꯗꯤ ꯐꯪꯏ, ꯑꯗꯨꯕꯨ ꯊꯨꯝ ꯃꯣꯔꯣꯛ ꯑꯌꯥꯛꯄ ꯌꯥꯝꯅ ꯄꯥꯝꯖꯕꯅ ꯏꯆꯝ ꯆꯝꯕ ꯉꯥꯗꯨꯒꯤ ꯃꯍꯥꯎ ꯑꯗꯨꯗꯤ ꯍꯥꯎꯏ ꯀꯧꯕ ꯑꯃꯠꯇ ꯍꯥꯏꯅꯔꯛꯇꯦ ꯃꯈꯣꯏ ꯃꯉꯥꯗꯨ꯫ ꯖꯣꯟꯅ, "ꯇꯨꯝꯕꯁꯤꯅ ꯀꯃꯥꯏꯅ ꯇꯧꯁꯦꯕ?" ꯂꯨꯀꯥꯁꯅ, "ꯍꯠ ꯑꯃꯗ ꯑꯩꯈꯣꯏ ꯑꯍꯨꯝ ꯇꯨꯝꯂꯒꯦ, ꯑꯅꯤ ꯑꯃꯅ ꯊꯪꯅꯕꯁꯤꯗ ꯇꯨꯝꯃꯨ꯫ ꯑꯃꯗꯤ ꯊꯣꯡꯕꯨ ꯂꯣꯟꯕ ꯌꯥꯍꯧꯗꯕꯅꯤꯅꯦ꯫ ꯑꯌꯥꯕꯗꯨꯗ ꯇꯨꯝꯃꯒ ꯂꯣꯏꯔꯦ ꯀꯩꯅꯣ ꯑꯗꯨꯗꯤ꯫ ꯁꯥ ꯀꯩ ꯂꯥꯛꯂꯕꯗꯤ ꯊꯣꯡꯁꯤ ꯏꯔꯥꯏ ꯂꯥꯏꯅ ꯅꯝꯈꯥꯏꯔꯛꯇꯧ ꯃꯥꯜꯂꯤꯉꯣ꯫ ꯅꯣꯡꯃꯩ ꯄꯥꯏꯔꯤꯁꯤ ꯀꯣꯜꯂꯒ ꯇꯨꯝꯅꯕ ꯅꯠꯇꯦ, ꯃꯇꯥꯡ ꯃꯇꯝ ꯆꯥꯕꯗ ꯀꯥꯞꯅꯕꯅꯤꯀꯣ꯫ ꯑꯗꯨꯗꯤ ꯀꯣꯜꯂꯒ ꯇꯨꯝꯗꯣꯏ ꯅꯠꯇ꯭ꯔꯣ, ꯑꯄꯥ?" "ꯌꯥꯔꯦ, ꯌꯥꯔꯦ, ꯅꯣꯏ ꯋꯥꯔꯤꯗꯣ ꯇꯥꯕ ꯌꯥꯝꯅ ꯋꯥꯔꯦ, ꯄꯣꯊꯥꯅꯔꯁꯤ꯫" "ꯉꯥꯏꯈꯣꯅꯦꯍꯦ, ꯇꯣꯏꯅ ꯂꯥꯛꯄ ꯉꯝꯕ ꯃꯐꯝꯁꯨ ꯅꯠꯇꯦ꯫ ꯉꯥꯏꯍꯥꯛ ꯅꯣꯡ ꯍꯥꯡꯈꯤꯕꯒꯤ ꯊꯥꯕꯜ ꯐꯕꯁꯤꯗ ꯋꯥꯔꯤ ꯋꯥꯇꯥꯏ ꯇꯧꯈꯤꯁꯤ ꯀꯩꯅꯣ꯫" "ꯀꯔꯤ ꯋꯥꯔꯤꯕꯨ ꯁꯥꯟꯅꯅꯤꯡꯉꯥꯏ ꯂꯩꯔꯤꯒꯦꯅꯦ?" "ꯑꯣ, ꯃꯥꯗꯤ ꯑꯥꯏꯂꯦꯟꯁꯤꯗ ꯅꯨꯄꯤ ꯄꯨꯔꯛꯂꯒ ꯈꯨꯟꯗꯥ ꯂꯩꯇꯥꯔꯅꯤ ꯍꯥꯏꯕꯅꯤ꯫ ꯃꯆꯥ ꯁꯪꯄꯥꯏꯃꯨꯛ ꯄꯣꯛꯂꯒ ꯁꯥꯟꯇꯤꯗ ꯂꯩꯔꯅꯤꯌꯦ꯫ ꯑꯗꯨꯅꯕꯨ ꯐꯗꯣꯏꯖꯥꯠꯂꯣ? ꯚꯥꯏ, ꯑꯁꯦꯡꯕꯩꯅꯦ꯫ ꯁꯤꯒꯤ ꯑꯥꯏꯂꯦꯟꯁꯤꯗꯤ ꯃꯤ ꯀꯌꯥ ꯈꯪꯅꯗꯕ ꯃꯥꯜꯂꯤ꯫ ꯑꯩꯈꯣꯏꯅ ꯌꯦꯡꯕꯗꯁꯨ ꯑꯥꯏꯂꯦꯟ ꯑꯃꯗꯨꯁꯨ ꯎꯕ ꯐꯪꯗꯦ꯫ ꯁꯤꯅ ꯈꯔ ꯂꯥꯞꯄ ꯃꯥꯜꯂꯤ꯫ ꯑꯃꯗꯨꯒ ꯁꯝꯖꯤꯟꯅꯕ ꯊꯣꯡ ꯑꯁꯥꯡꯕ ꯑꯃ ꯁꯥꯔꯕꯗꯤ ꯅꯨꯡꯉꯥꯏꯅꯤꯉꯣ꯫ ꯍꯧꯖꯤꯛ ꯍꯦꯛꯇ ꯁꯥꯔꯁꯤꯔꯣ? ꯃꯪꯗ ꯁꯥꯎꯔꯣ, ꯑꯩ ꯇꯨꯝꯕ ꯆꯪꯉꯦꯀꯣ꯫ ꯐꯤꯔꯣꯜꯗꯤ ꯑꯃꯠꯇ ꯌꯥꯎꯅꯔꯛꯄ ꯅꯠꯇꯦ꯫ ꯇꯨꯝꯗꯣꯏꯅꯦꯅ ꯇꯧꯔꯤꯕꯁꯤ ꯉꯁꯥꯏ ꯂꯐꯨ ꯃꯅꯥ ꯑꯄꯥꯛꯄ ꯈꯔ ꯍꯦꯛꯄꯅꯤ, ꯃꯗꯨ ꯊꯥꯔꯒ ꯇꯨꯝꯅꯗꯣꯏꯅꯤ꯫ ꯋꯥꯔꯕꯅꯤꯅ ꯑꯗꯨꯝ ꯅꯨꯄꯥꯒ ꯑꯣꯏꯕꯒ ꯍꯦꯛ ꯌꯦꯇꯥꯕꯒ ꯈ꯭ꯔꯣꯛ ꯈ꯭ꯔꯣꯛ ꯅꯥꯈꯣꯛꯂꯒ ꯇꯨꯝꯊꯅꯈ꯭ꯔꯦ꯫ ꯂꯨꯀꯥꯁꯀꯤ ꯃꯪꯂꯥꯟꯗ ꯎꯔꯤ ꯅꯨꯄꯤ ꯑꯃ, ꯃꯐꯤꯁꯨ ꯏꯃꯣꯠ ꯃꯣꯠꯂꯤ꯫ ꯌꯥꯝꯅ ꯀꯤꯖꯕꯒꯤ ꯃꯃꯤꯁꯨ ꯇꯥꯔꯤ ꯃꯥꯏꯊꯣꯡꯗ꯫ ꯃꯐꯤ ꯃꯔꯣꯜ ꯑꯗꯨꯅ ꯑꯃꯨꯛ ꯇꯩꯕꯒꯨꯝꯅ ꯑꯃꯨꯕ ꯃꯆꯦꯠ ꯃꯆꯦꯠ ꯇꯩꯔꯤ꯫ ꯅꯨꯄꯤꯗꯨꯒꯤ ꯁꯛꯇꯝꯗꯣ ꯌꯦꯔꯨꯝꯗ ꯑꯃꯨꯛ ꯇꯩꯕ ꯃꯥꯜꯂꯤ꯫ ꯃꯔꯣꯜ ꯃꯔꯤ ꯈꯪꯗꯦ, ꯎ ꯑꯥ ꯎ ꯑꯥ ꯃꯈꯨꯠ ꯃꯁꯥ ꯌꯥꯎꯅ ꯋꯥ ꯈꯔꯗꯤ ꯍꯥꯏꯔꯤ꯫ ꯍꯦꯛ ꯌꯦꯡꯕꯗ ꯅꯨꯄꯤꯗꯣ ꯊꯥꯏꯂꯦꯟꯒꯤ ꯊꯥꯏꯅꯒꯤ ꯐꯤꯂꯝꯗ ꯌꯥꯎꯕ ꯍꯦꯔꯣꯏꯟꯒ ꯃꯥꯜꯂꯤ꯫ ꯃꯔꯣꯜꯗꯨꯁꯨ ꯈꯪꯗ꯭ꯔꯕꯅꯤꯅ ꯊꯥꯏꯂꯦꯟ ꯃꯔꯣꯜꯅꯤ ꯍꯥꯏꯔꯤꯕꯁꯤ꯫ ꯅꯨꯄꯤꯗꯨꯅ, "ꯃꯐꯝꯁꯤꯗ ꯅꯈꯣꯏ ꯄꯟꯊꯅ ꯂꯩꯔꯅꯨ, ꯆꯠꯈ꯭ꯔꯣ꯫ ꯃꯐꯝꯁꯤ ꯂꯩꯍꯩꯕ ꯃꯐꯝ ꯅꯠꯇꯦ꯫ ꯃꯤ ꯆꯥꯕ, ꯃꯤꯍꯤꯡ ꯆꯥꯕ ꯃꯌꯥꯝꯅ ꯃꯐꯝꯁꯤꯗ ꯅꯨꯡꯁꯤ ꯆꯥꯟꯅꯅ ꯈꯨꯟꯗꯥꯔꯝꯕ ꯃꯤꯄꯨꯝ ꯈꯨꯗꯤꯡꯃꯛ ꯑꯍꯤꯡ ꯑꯃꯗ ꯂꯥꯟꯗꯥꯔꯛꯂꯒ ꯂꯣꯏꯅ ꯐꯥꯖꯤꯜꯂꯒ ꯊꯝꯈ꯭ꯔꯦ꯫ ꯅꯣꯏꯁꯨ ꯗꯁꯥ ꯇꯥꯔꯅꯤ꯫ ꯆꯠꯈ꯭ꯔꯣ, ꯆꯠꯈ꯭ꯔꯣ꯫" ꯑꯗꯨꯕꯨ ꯃꯔꯣꯜ ꯈꯪꯗ꯭ꯔꯕ ꯂꯨꯀꯥꯁꯇꯤ ꯑꯔꯦꯝꯕꯅꯤ ꯅꯨꯄꯤꯗꯨꯒꯤ ꯋꯥ ꯃꯌꯥꯝꯗꯨ꯫ ꯇꯁꯦꯡꯅꯗꯤ ꯃꯐꯝ ꯑꯁꯤꯗ ꯑꯔꯥꯞꯄ ꯎꯃꯪ ꯑꯃꯗꯒꯤ ꯃꯤ ꯆꯥꯕ ꯃꯤꯖꯥꯎ ꯈꯔ ꯏꯈꯪ ꯈꯪꯍꯧꯗꯅ ꯂꯥꯟꯗꯥꯔꯛꯈꯤꯕꯅꯤ꯫ ꯃꯈꯣꯏꯅ ꯉꯁꯥꯏ ꯗ꯭ꯔꯣꯟꯗ ꯎꯈꯤꯕꯗꯣ ꯅꯨꯄꯤꯁꯤꯡꯗꯣ ꯐꯥꯔꯒ ꯊꯝꯕ ꯃꯐꯝ ꯑꯃꯗ ꯄꯨꯂꯞ ꯄꯨꯜꯂꯒ ꯊꯝꯕꯅꯤ꯫ ꯂꯨꯀꯥꯁꯀꯤ ꯃꯃꯪꯗ ꯎꯔꯤꯕ ꯅꯨꯄꯤ ꯑꯁꯤꯗꯤ ꯁꯤꯈ꯭ꯔꯕꯤ ꯊꯋꯥꯏ ꯑꯃꯈꯛ꯫ ꯃꯤ ꯃꯀꯣꯛ ꯃꯌꯥꯝ ꯂꯩꯐꯝꯗ ꯅꯨꯄꯤ ꯑꯁꯤꯒꯤ ꯃꯀꯣꯛꯇꯣ ꯃꯃꯤꯠ ꯐꯥꯛꯊꯣꯛꯂꯒ ꯂꯩꯔꯤꯕꯅꯤ꯫ ꯂꯨꯀꯥꯁ ꯅꯨꯄꯤꯒ ꯐꯪꯗꯕ ꯅꯤꯄꯥ ꯑꯣꯏꯕꯅꯤ꯫ ꯃꯃꯪꯗ ꯅꯨꯄꯤꯒ ꯎꯕꯗꯨꯗ ꯃꯥꯗꯤ ꯋꯥꯈꯜꯒ ꯖꯥꯠ ꯖꯥꯠ ꯈꯜꯂꯤ꯫ ꯑꯁꯨꯝꯅ ꯃꯪꯗꯣ ꯃꯪꯅ ꯃꯪꯅ ꯅꯣꯡ ꯉꯥꯟꯈꯤꯕ ꯈꯪꯍꯧꯗꯦ꯫ ꯂꯩꯕꯥꯛ ꯃꯈꯥꯗ ꯇꯨꯝꯃꯛꯄꯅꯤꯅ ꯃꯁꯥ ꯃꯎꯁꯤꯡꯗꯨ ꯏꯇꯦꯛ ꯇꯦꯛꯄ ꯃꯈꯩ ꯃꯍꯩ ꯃꯍꯩ ꯍꯧꯒꯠꯅꯔꯛꯏ꯫ ꯋꯥ ꯃꯆꯥ ꯃꯆꯥ ꯍꯧꯔꯤꯕ ꯃꯌꯥꯝ ꯑꯗꯨꯗꯒꯤ ꯑꯃ ꯌꯥꯟꯊꯠꯂꯦ ꯍꯥꯏꯔꯒ ꯃꯌꯥ ꯁꯦꯡꯗꯣꯛꯅꯔꯤ꯫ ꯖꯤꯃꯤꯅ, "ꯉꯁꯤꯗꯤ ꯗ꯭ꯔꯣꯟꯅ ꯃꯤ ꯎꯕ ꯃꯐꯝ ꯑꯗꯨꯗ ꯆꯠꯂꯨꯁꯤ꯫ ꯃꯤ ꯈꯔ ꯂꯩꯔꯝꯅꯤꯌꯦ꯫ ꯆꯦꯡ ꯆꯥꯛ ꯈꯔ ꯂꯧꯔꯨꯁꯤ꯫ ꯅꯠꯇ꯭ꯔꯒꯅ ꯗꯨꯀꯥꯟꯒꯨꯝꯕ ꯂꯩꯔꯝꯅꯤ, ꯄꯣꯠ ꯆꯩ ꯈꯔ ꯂꯩꯔꯨꯁꯤ ꯀꯩꯅꯣ꯫" ꯖꯣꯟꯒ ꯕꯣꯔꯤꯁꯀꯗꯤ ꯂꯩꯍꯧꯒꯦ, ꯅꯈꯣꯏ ꯆꯠꯂꯨꯁꯨ ꯍꯥꯏꯗꯨꯅ ꯍꯥꯏꯔꯛꯄꯗꯒꯤ ꯖꯤꯃꯤ, ꯂꯨꯀꯥꯁ, ꯔꯤꯁꯤ ꯃꯈꯣꯏ ꯑꯍꯨꯝ ꯃꯁꯥꯒꯤ ꯂꯥꯏꯁꯦꯟꯁ ꯒꯟ ꯑꯗꯨ ꯌꯦꯞꯁꯤꯜꯂꯒ ꯆꯠꯄ ꯍꯧꯔꯦ꯫ ꯀꯅꯥꯁꯨ ꯋꯥꯈꯜ ꯐꯠꯇꯕ ꯑꯃꯠꯇ ꯈꯜꯂꯨꯗꯦ꯫ ꯑꯥꯏꯂꯦꯟꯅꯤ, ꯃꯤ ꯇꯥꯕ ꯑꯥꯏꯂꯦꯟ, ꯁꯤꯗꯕꯨ ꯀꯔꯤ ꯇꯧꯗꯣꯏꯅꯣ? ꯑꯗꯨ ꯑꯣꯏꯔꯕꯁꯨ ꯁꯥ ꯀꯩ ꯊꯦꯡꯅꯔꯕꯗꯤ ꯍꯥꯏꯗꯨꯅ ꯅꯣꯡꯃꯩ ꯑꯗꯨ ꯌꯦꯞꯁꯤꯟꯅꯔꯛꯂꯤꯕꯅꯤ꯫ ꯑꯁꯨꯝ ꯆꯠꯅ ꯆꯠꯅ ꯂꯨꯀꯥꯁꯅ ꯃꯥꯒꯤ ꯉꯔꯥꯡ ꯃꯪꯗ ꯊꯥꯏꯂꯦꯟꯒꯤ ꯍꯦꯔꯣꯏꯟ ꯃꯥꯟꯕ ꯅꯨꯄꯤ ꯑꯃ ꯎꯔꯝꯂꯒ ꯃꯔꯣꯜ ꯃꯔꯤ ꯈꯪꯗꯕ ꯋꯥ ꯀꯌꯥ ꯉꯥꯡꯂꯝꯕꯗꯣ ꯂꯤꯔꯤ꯫ ꯖꯤꯃꯤꯅ, "ꯅꯨꯄꯤꯗꯣ ꯐꯪꯗ꯭ꯔꯕꯅꯤꯅꯅꯦ, ꯅꯃꯪꯗ ꯑꯣꯏꯅ ꯊꯤꯔꯛꯄ ꯑꯣꯏꯔꯤꯅꯤꯅꯦ꯫ ꯑꯗꯨꯁꯨ ꯃꯔꯣꯜ ꯃꯔꯤ ꯈꯪꯗ꯭ꯔꯕ꯫ ꯎꯁ, ꯅꯨꯡꯉꯥꯏꯕꯤꯗꯦꯗ꯫ ꯅꯪꯗꯤ ꯐꯪꯗꯧꯕ ꯃꯥꯟꯁꯤꯜꯂꯛꯇ꯭ꯔꯦꯗ꯫" ꯂꯨꯀꯥꯁ ꯖꯤꯃꯤꯒꯤ ꯂꯨꯈꯝꯗ ꯁꯦꯠ ꯊꯥꯟꯁꯤꯜꯂꯒ, "ꯅꯪꯒꯤ ꯅꯨꯄꯤꯗꯣ ꯑꯗꯨꯒꯨꯝꯕ ꯃꯆꯤꯡ ꯐꯠꯇꯕꯤ ꯀꯣꯏꯗꯣꯏ ꯁꯔꯨꯛꯅꯦ, ꯐꯪꯖꯔꯣꯏꯒꯦ꯫ ꯂꯣꯡ ꯈꯖꯤꯡ ꯃꯥꯟꯕꯤ ꯂꯤꯂꯤ ꯍꯥꯏꯕꯤ ꯅꯨꯄꯤꯗꯣ, ꯌꯥꯝꯅ ꯗꯤꯃꯥꯟ ꯁꯥꯕꯤꯗꯣ, ꯅꯪ ꯑꯣꯏꯕꯩ ꯀꯣꯏꯕꯅꯤꯀꯣ, ꯑꯩ ꯑꯣꯏꯔꯝꯂꯕꯗꯤ ꯅꯍꯥꯟꯅ ꯂꯪꯊꯣꯛꯂꯝꯂꯒꯗꯕꯅꯤ꯫" ꯖꯤꯃꯤꯅ, "ꯐꯪꯗ꯭ꯔꯕꯅꯤꯅ ꯍꯥꯏꯖꯜꯂꯣ, ꯍꯥꯏꯖꯜꯂꯣ, ꯑꯗꯨꯝ ꯄꯛꯆꯔꯦ꯫ ꯑꯣ, ꯌꯥꯖꯔꯦ, ꯌꯥꯖꯔꯦ꯫" ꯔꯤꯁꯤꯅ, "ꯅꯣꯏ ꯑꯅꯤꯅꯦ, ꯏꯁꯤꯡꯁꯤꯗ ꯏꯟꯊꯔꯝꯃꯒ ꯑꯩ ꯏꯇꯣꯝꯇ ꯆꯠꯆꯒꯦꯁꯤꯅꯤ꯫" "ꯅꯪꯅ ꯏꯟꯊꯔꯒ ꯑꯩꯈꯣꯏꯗꯤ ꯖꯒꯣꯏꯒꯤ ꯑꯣꯖꯥꯅꯤꯅ ꯖꯒꯣꯏ ꯁꯥꯔꯒ ꯂꯩ ꯇꯥꯔꯦꯅꯦ ꯍꯥ?" ꯋꯥꯔꯤ ꯁꯥꯅ ꯁꯥꯅ ꯆꯠꯂꯕꯗꯤ ꯂꯝꯕꯤꯁꯤ ꯇꯦꯜꯂꯤ ꯍꯥꯏꯕꯒꯤ ꯋꯥꯔꯤ ꯁꯥꯟꯅꯕꯤꯕ ꯋꯥꯅꯤꯗ꯫ "ꯇꯨꯃꯤꯟꯅ ꯆꯠꯂꯕꯁꯨ ꯌꯥꯏ ꯀꯩꯅꯣ" ꯍꯥꯏꯔꯒ ꯉꯥꯏꯍꯥꯛ ꯉꯥꯏꯍꯥꯛ ꯇꯨꯃꯤꯟꯅ ꯇꯨꯃꯤꯟꯅ ꯆꯠꯅꯩ꯫ ꯂꯨꯀꯥꯁꯅ, "ꯑꯩꯈꯣꯏꯅ ꯂꯥꯛꯂꯤꯕꯁꯤ ꯁꯥꯡꯗꯤ ꯁꯥꯡꯉꯤ, ꯀꯌꯥꯝ ꯋꯥꯠꯂꯤꯖꯥꯠꯅꯣ?" ꯖꯤꯃꯤꯅ, "ꯌꯧꯔꯛꯑꯅꯤꯌꯦ" ꯍꯥꯏꯅ ꯍꯥꯏꯅ ꯑꯁꯨꯝ ꯆꯠꯄꯅ ꯄꯨꯡ 3ꯂꯣꯝ ꯁꯨꯔꯤ ꯃꯈꯣꯏ ꯑꯍꯨꯝꯅ ꯂꯦꯞꯄ ꯂꯩꯇꯅ ꯈꯣꯡꯊꯥꯡꯂꯛꯂꯤꯕꯗꯣ꯫ ꯄꯨꯡꯈꯥꯏ ꯑꯃꯃꯨꯛ ꯆꯠꯂꯒ ꯃꯤ ꯂꯩꯕꯒꯤ ꯃꯈꯣꯜ ꯈꯔ ꯈꯔ ꯇꯥꯕ ꯍꯧꯔꯛꯂꯤ꯫ ꯃꯌꯦꯛ ꯁꯦꯡꯅꯗꯤ ꯇꯥꯗꯦ, ꯃꯆꯤꯟ ꯄꯨꯟꯁꯤꯜꯂꯒ ꯂꯥꯎꯕ ꯑꯗꯨꯒꯨꯝꯅ ꯎꯪ ꯑꯥ ꯎꯪ ꯑꯥ ꯍꯥꯏꯗꯨꯅ ꯇꯧꯕꯗꯣ ꯇꯥꯕ ꯍꯧꯔꯛꯂꯤ꯫ ꯔꯤꯁꯤꯅ, "ꯑꯥꯏ, ꯃꯤ ꯂꯩꯔꯤꯅꯦꯍꯦ, ꯃꯈꯣꯜ ꯇꯥꯕ ꯍꯧꯔꯦ" ꯍꯥꯏꯔꯤꯉꯩ ꯆꯦꯔꯛꯇ ꯇꯦꯕꯜꯒꯨꯝꯕ ꯎ ꯑꯃꯗ ꯀꯔꯤꯒꯨꯝꯕ ꯑꯃ ꯌꯥꯟꯊꯕꯒꯤ ꯃꯈꯣꯜꯁꯨ ꯇꯞꯅ ꯇꯞꯅ ꯇꯥꯔꯛꯂꯤ꯫ ꯃꯈꯣꯏ ꯑꯍꯨꯝ ꯆꯞ ꯆꯞ ꯂꯦꯞꯄꯤ꯫ ꯑꯗꯨꯒ, "ꯑꯣꯏ, ꯀꯩꯅꯣ ꯁꯤꯗꯤ? ꯁꯥ ꯀꯛꯄꯒꯤ ꯃꯈꯣꯜꯒ ꯃꯥꯟꯗ꯭ꯔꯣ?" ꯑꯃꯨꯛ ꯃꯈꯣꯡꯗꯣ ꯊꯥꯡꯕ ꯍꯧꯏ꯫ ꯃꯐꯝꯗꯨ ꯏꯍꯤꯡ ꯃꯅꯝ ꯅꯝꯃꯛꯏ꯫ ꯃꯐꯝ ꯑꯁꯤꯗ ꯂꯩꯔꯤꯕ ꯃꯤꯁꯤꯡ ꯑꯗꯨꯁꯨ ꯀꯔꯤꯅꯣ ꯎꯪ ꯑꯥ ꯎꯪ ꯑꯥ ꯇꯧꯅ ꯃꯈꯣꯜ ꯑꯃ ꯅꯛꯁꯤꯜꯂꯛꯄꯒꯨꯝꯅꯁꯨ ꯃꯥꯜꯂꯤ꯫ ꯃꯈꯣꯏ ꯑꯍꯨꯝ ꯋꯥꯗꯤ ꯉꯥꯡꯅꯗꯦ, ꯑꯃꯒ ꯑꯃꯒ ꯌꯦꯡꯅꯩ꯫ ꯂꯨꯀꯥꯁ ꯃꯅꯝ ꯃꯍꯥ ꯂꯧꯕ ꯌꯥꯝꯅ ꯍꯩꯕꯅꯤ ꯊꯥꯏꯅꯗꯒꯤ꯫ ꯑꯦꯟꯁꯥꯡ ꯊꯣꯡꯕꯁꯤ ꯀꯅꯥꯒꯤ ꯏꯃꯨꯡꯗꯒꯤ ꯂꯥꯛꯄꯅꯣ ꯍꯥꯏꯕ ꯐꯥꯎꯕ ꯐꯥꯕ ꯍꯦꯛꯇ ꯉꯝꯕꯅꯤ꯫ ꯌꯦꯞꯂꯤꯕ ꯅꯣꯡꯃꯩꯗꯨ ꯁꯠꯇꯣꯛꯂꯒ ꯃꯈꯨꯠꯇ ꯄꯥꯏ꯫ ꯑꯗꯨꯒ ꯃꯈꯣꯡ ꯇꯞꯅ ꯇꯞꯅ ꯊꯥꯡꯕ ꯍꯧꯏ꯫ ꯈꯣꯡ ꯈꯔ ꯊꯥꯡꯕꯒ ꯈꯪꯏ, ꯏ ꯃꯅꯝ ꯑꯗꯨ ꯀꯗꯥꯏꯗꯒꯤꯅꯣ ꯍꯥꯏꯕꯗꯨ꯫ ꯃꯃꯥꯡ ꯑꯣꯏꯔꯞ ꯂꯩꯔꯤꯕ ꯎꯅ ꯁꯥꯕ ꯌꯨꯝꯗꯨꯗꯒꯤꯅꯤ ꯃꯅꯝꯗꯣ꯫ ꯂꯨꯀꯥꯁ ꯃꯈꯣꯏ ꯑꯅꯤ ꯑꯣꯟꯁꯤꯜꯂꯒ ꯁꯤꯡꯅꯕꯒꯤ ꯃꯤꯠꯌꯦꯡ ꯑꯃ ꯇꯧꯔꯒ ꯏꯪꯒꯤꯠ ꯇꯧꯏ, "ꯑꯁꯤꯒꯤ ꯃꯐꯝꯁꯤꯗ ꯇꯞꯅ ꯇꯞꯅ ꯆꯪꯁꯤ, ꯑꯗꯨꯒ ꯀꯩꯗꯧꯔꯤꯕꯅꯣ ꯍꯥꯏꯕꯗꯨ ꯌꯦꯡꯁꯤ꯫ ꯇꯞꯅ ꯇꯞꯅ ꯃꯈꯣꯜ ꯊꯣꯛꯍꯟꯗꯅ ꯆꯠꯁꯤ" ꯍꯥꯏꯔꯒ ꯖꯤꯃꯤꯅ, "ꯚꯥꯏ, ꯃꯤꯅ ꯁꯥ ꯀꯛꯄ ꯑꯣꯏꯔꯝꯅꯤꯗ, ꯅꯣꯡꯃꯩꯗꯣ ꯊꯝꯖꯤꯟꯈ꯭ꯔꯣ꯫ ꯃꯤꯔꯝꯁꯤꯗ ꯑꯩꯈꯣꯏꯅ ꯂꯥꯛꯂꯒ ꯑꯐꯥꯎ ꯁꯥꯔꯕꯗꯤ ꯐꯔꯛ ꯇꯥꯔꯣꯏꯗ꯭ꯔꯣ?" ꯂꯨꯀꯥꯁꯅ ꯃꯆꯤꯜꯗ ꯈꯨꯗꯣꯝꯕꯤꯗꯨ ꯊꯝꯃꯤ, ꯂꯥꯡꯒꯅꯨ ꯍꯥꯏꯕꯒꯤ ꯃꯇꯥꯒꯨꯝ꯫ ꯑꯗꯨꯒ ꯇꯞꯅ ꯍꯥꯏꯔꯛꯏ, "ꯚꯥꯏ, ꯃꯅꯝꯁꯤ ꯃꯤꯍꯤꯡ ꯃꯅꯝꯅꯤ, ꯁꯥꯒꯤ ꯃꯅꯝ ꯅꯠꯇꯦ꯫ ꯌꯨꯝ ꯑꯁꯤꯒꯤ ꯃꯅꯤꯡꯗ ꯅꯈꯣꯏ ꯑꯅꯤ ꯆꯠꯂꯣ, ꯑꯩꯅ ꯊꯣꯡꯅꯥꯎ ꯄꯥꯜꯂꯤ ꯃꯄꯥꯁꯤꯗ ꯆꯪꯈꯤ꯫" ꯖꯤꯃꯤ ꯑꯃꯗꯤ ꯔꯤꯁꯤ ꯋꯥꯗꯨ ꯇꯥꯕꯗ ꯄꯥꯈꯠꯄ ꯃꯤꯄꯥꯏꯕꯒꯤ ꯁꯛꯐꯝꯗ ꯂꯨꯀꯥꯁꯇ ꯁꯪ ꯁꯪ ꯌꯦꯡꯂꯒ ꯂꯩ꯫ ꯃꯔꯝꯗꯤ ꯂꯨꯀꯥꯁ ꯃꯅꯝ ꯃꯍꯥ ꯂꯧꯁꯤꯟꯕ ꯌꯥꯝꯅ ꯍꯩ꯫ ꯃꯥꯅ ꯍꯥꯏꯔꯕꯗꯤ ꯑꯗꯨꯝ ꯆꯨꯝꯗꯨꯅꯇ ꯂꯥꯛꯄꯅꯤ꯫ ꯑꯗꯨꯅ ꯆꯨꯝꯂꯝꯂꯒꯅꯤ ꯈꯜꯂꯗꯨꯅ ꯃꯁꯥꯗꯨ ꯃꯤꯄꯥꯏꯕ ꯄꯥꯈꯠꯄ ꯐꯥꯎꯔꯛꯂꯤ꯫ ꯔꯤꯁꯤꯅ, "ꯚꯥꯏ, ꯑꯗꯨꯗꯤ ꯑꯩꯈꯣꯏ ꯃꯐꯝꯁꯦ ꯊꯥꯗꯣꯛꯂꯒ ꯆꯠꯈꯤꯕꯅ ꯐꯔꯣꯏꯗ꯭ꯔꯣ?" ꯂꯨꯀꯥꯁꯅ, "ꯑꯁ ꯚꯥꯏ, ꯌꯦꯡꯗꯤ ꯌꯦꯡꯈꯤꯁꯤ, ꯀꯩꯗꯧꯔꯕꯒꯦ? ꯇꯥꯡ ꯇꯥꯕꯤ ꯑꯃ ꯈꯪꯂꯒ ꯆꯠꯂꯕꯁꯨ ꯆꯠꯁꯤ꯫ ꯆꯠꯂꯣ, ꯅꯣꯏ ꯑꯅꯤ ꯌꯨꯝ ꯑꯁꯤꯒꯤ ꯃꯅꯤꯡꯗ ꯀꯩ ꯂꯩꯒꯦ ꯍꯥꯏꯕꯗꯨ ꯌꯦꯡꯂꯨꯔꯣ꯫" ꯊꯥꯖꯤꯟꯈ꯭ꯔꯦ꯫ ꯂꯨꯀꯥꯁ ꯅꯣꯡꯃꯩꯗꯨ ꯄꯥꯏꯔꯒ ꯇꯞꯅ ꯇꯞꯅ ꯊꯣꯡꯅꯥꯎ ꯂꯩꯔꯤꯕ ꯃꯄꯥ ꯑꯗꯨꯗ ꯂꯥꯛꯏ꯫ ꯃꯈꯣꯏ ꯑꯅꯤꯁꯨ ꯃꯅꯤꯡ ꯑꯗꯣꯝꯗ ꯇꯞꯅ ꯇꯞꯅ ꯆꯪꯈ꯭ꯔꯦ꯫ ꯂꯨꯀꯥꯁꯅ ꯊꯣꯡꯅꯥꯎ ꯌꯧꯕꯗ ꯉꯥꯁꯤꯟꯕꯣꯏ ꯀꯩꯕꯣꯏ ꯂꯩꯔꯝꯂꯤꯕꯗꯣ ꯇꯞꯅ ꯇꯞꯅ ꯏꯟꯊꯣꯛꯏ꯫ ꯑꯅꯤ ꯑꯗꯨꯅ ꯃꯅꯤꯡ ꯌꯧꯕꯗ ꯎꯔꯤ ꯃꯤ ꯃꯀꯣꯛ ꯃꯌꯥꯝ ꯄꯩꯔꯒ ꯂꯩꯔꯤꯕꯗꯣ꯫ ꯔꯤꯁꯤ ꯈꯪꯂꯥꯎ ꯂꯥꯎꯒꯦ ꯇꯧꯏ, ꯑꯗꯨꯕꯨ ꯖꯤꯃꯤꯅ ꯃꯆꯤꯜꯗꯨ ꯁꯠ ꯃꯦꯟꯁꯤꯟꯈ꯭ꯔꯦ꯫ ꯃꯃꯤꯠ ꯃꯅꯥ ꯂꯥꯎꯊꯣꯛꯂꯒ ꯌꯦꯡꯉꯤ ꯂꯩꯔꯤꯕ ꯃꯤ ꯃꯀꯣꯛ ꯃꯌꯥꯝ ꯑꯗꯨ꯫ ꯃꯃꯤꯠꯁꯨ ꯑꯃꯠꯇ ꯌꯥꯎꯗꯦ꯫ ꯔꯤꯁꯤꯗꯤ ꯃꯁꯥꯗ ꯊꯛ ꯊꯛ ꯅꯤꯛꯄ ꯍꯧꯔꯛꯂꯤ꯫ ꯖꯤꯃꯤ ꯇꯞꯅ ꯆꯤꯔꯣꯜ ꯇꯧꯔꯛꯏ, "ꯑꯩꯈꯣꯏ ꯃꯐꯝꯁꯤ ꯊꯥꯗꯣꯛꯂꯒ ꯆꯠꯈꯤꯕꯅ ꯐꯔꯒꯅꯤ꯫" ꯂꯨꯀꯥꯁꯅ ꯏꯟꯊꯣꯛꯂꯤꯕ ꯊꯣꯡꯅꯥꯎ ꯑꯗꯨ ꯈꯔ ꯃꯌꯥ ꯀꯥꯔꯛꯄꯗ ꯎꯔꯤ ꯃꯤꯖꯥꯎ ꯑꯃꯅ ꯁꯗꯟ ꯊꯥꯔꯒ ꯀꯔꯤꯅꯣ ꯀꯛꯂꯤꯕꯗꯣ꯫ ꯃꯈꯨꯠ ꯃꯁꯥꯁꯨ ꯏꯅ ꯄꯨꯡꯇꯩ ꯇꯩꯔꯤ꯫ ꯂꯨꯀꯥꯁ ꯃꯈꯣꯡꯗꯨ ꯈꯨꯅꯤꯡ ꯀꯥꯡꯈꯠꯂꯒ ꯑꯃꯨꯛ ꯌꯦꯡꯅꯕ ꯍꯣꯠꯅꯔꯤ꯫ ꯑꯗꯨꯕꯨ ꯀꯔꯤꯅꯣ ꯃꯍꯥꯛꯅ ꯀꯛꯂꯤꯕꯗꯨ ꯌꯦꯡꯕ ꯐꯪꯗꯦ꯫ ꯃꯥꯅ ꯁꯨꯝ ꯌꯦꯡꯂꯤꯉꯩꯗ ꯇꯨꯡ ꯑꯗꯣꯝꯗꯒꯤ ꯃꯍꯥꯛꯀꯤ ꯂꯦꯡꯖꯨꯝꯗ ꯇꯥꯞ ꯂꯥꯎꯅ ꯄꯥꯏꯔꯛꯄꯗ ꯂꯨꯀꯥꯁ ꯈꯪꯄ꯭ꯔꯦꯛ ꯈꯪꯅ ꯃꯈꯣꯜ ꯊꯣꯛꯅ ꯂꯥꯎꯊꯣꯛꯈ꯭ꯔꯦ꯫ ꯃꯥꯅ ꯂꯥꯎꯔꯤꯕꯗꯨ ꯃꯐꯝ ꯐꯥꯗ꯭ꯔꯤꯉꯩꯗ ꯖꯤꯃꯤꯅ ꯃꯆꯤꯜ ꯁꯠ ꯃꯦꯟꯁꯤꯟꯈ꯭ꯔꯦ꯫ ꯂꯨꯀꯥꯁ ꯃꯤꯍꯨꯜ ꯊꯥꯎꯜꯂꯒ ꯈꯞ ꯈꯞ ꯆꯣꯡꯏ꯫ ꯃꯈꯣꯏ ꯑꯅꯤꯗ ꯌꯦꯡꯉꯛꯏ꯫ ꯑꯗꯨꯒ ꯖꯤꯃꯤꯒꯤ ꯃꯈꯨꯠꯇꯨ ꯐꯠ ꯂꯧꯊꯣꯛꯂꯒ, "ꯌꯨꯝꯗ ꯅꯤꯄꯥ ꯑꯃ ꯂꯩ, ꯁꯥꯔ ꯃꯤꯔ ꯀꯛꯂꯤ" ꯍꯥꯏꯔꯤ꯫ ꯔꯤꯁꯤ ꯁꯤꯔꯣꯜ ꯇꯧꯔꯒ ꯍꯥꯏꯔꯛꯏ, "ꯚꯥꯏ, ꯌꯨꯝꯁꯤꯒꯤ ꯃꯅꯤꯡꯗ ꯃꯤ ꯃꯀꯣꯛ ꯃꯌꯥꯝ ꯂꯩꯍꯧꯋꯤ꯫ ꯑꯀꯛꯄ ꯃꯃꯤꯁꯨ ꯑꯃꯠꯇ ꯌꯥꯎꯗꯦ꯫ ꯌꯨꯝ ꯃꯅꯤꯡꯗ ꯀꯛꯂꯤꯕꯁꯤ ꯃꯤꯒꯤ ꯍꯛꯆꯥꯡꯅꯤ꯫ ꯆꯠꯂꯁꯤ ꯂꯥꯛꯑꯣ" ꯍꯥꯏꯔꯤꯉꯩꯗ ꯌꯨꯝ ꯃꯅꯨꯡꯗꯒꯤ ꯅꯤꯄꯥ ꯑꯗꯨꯅ ꯊꯣꯡꯅꯥꯎꯗ ꯁꯠ ꯌꯦꯡꯊꯣꯔꯛꯏ꯫ ꯃꯈꯣꯏ ꯑꯍꯨꯝ "ꯃꯁꯤꯗꯤ ꯌꯥꯔꯔꯣꯏ" ꯍꯥꯏꯗꯅ ꯍꯧ ꯊꯥꯗꯅ ꯃꯐꯝꯗꯨ ꯊꯥꯗꯣꯛꯂꯒ ꯆꯦꯟꯕ ꯍꯧꯏ꯫ ꯃꯈꯣꯏꯅ ꯆꯦꯟꯊꯣꯔꯛꯄꯗ ꯌꯨꯝꯗꯨꯒꯤ ꯊꯣꯡꯗꯨ ꯐꯠ ꯍꯥꯡꯗꯣꯛꯂꯒ ꯃꯤꯖꯥꯎ ꯑꯃ ꯊꯣꯔꯛꯂꯒ ꯌꯦꯡꯉꯛꯏ꯫ ꯂꯨꯀꯥꯁ ꯇꯨꯡ ꯑꯣꯟꯊꯣꯛꯂꯒ ꯌꯦꯡꯂꯛꯄꯗ ꯎꯔꯤ ꯃꯥꯒꯤ ꯃꯃꯥꯡꯗ ꯎꯈꯤꯕ ꯃꯤꯖꯥꯎꯗꯨ ꯑꯁꯦꯡꯕ ꯇꯥꯏꯕꯪꯁꯤꯗ꯫ ꯂꯨꯀꯥꯁꯅ "ꯚꯥꯏ, ꯚꯥꯏ, ꯑꯁꯤꯗꯤ, ꯑꯁꯤꯗꯤ" ꯍꯥꯏꯔꯒ ꯇꯨꯡ ꯍꯜꯂ ꯍꯜꯂꯒ ꯆꯦꯟꯕꯗ ꯇꯨꯁꯤꯟꯈ꯭ꯔꯦ꯫ ꯃꯤꯖꯥꯎꯗꯨ ꯃꯈꯨꯠꯇ ꯊꯥꯡꯄꯥꯛ ꯑꯃ ꯄꯥꯏꯔꯦ ꯍꯥꯏꯔꯒ ꯃꯈꯣꯏ ꯑꯍꯨꯝ ꯑꯗꯨ ꯌꯦꯡꯗꯨꯅ ꯊꯧꯁꯥꯗꯅ ꯂꯦꯞꯂꯒ ꯑꯗꯨꯝ ꯂꯩꯍꯧꯏ꯫ ꯃꯈꯣꯏ ꯑꯍꯨꯝ ꯃꯈꯨꯠ ꯁꯝꯅꯔꯒ ꯆꯦꯟꯕ ꯌꯥꯕ ꯆꯦꯜꯂꯤ, ꯁꯣꯔ ꯊꯕꯦꯠ ꯊꯕꯦꯠ ꯍꯣꯜꯂꯒ꯫ ꯔꯤꯁꯤꯅ, "ꯑꯩꯈꯣꯏ ꯑꯥꯏꯂꯦꯟꯁꯤꯗꯒꯤ ꯆꯠꯈꯤꯅꯕ ꯇꯧꯁꯤ꯫ ꯖꯣꯟ ꯑꯃꯗꯤ ꯕꯣꯔꯤꯁꯇꯣ ꯆꯠꯊꯣꯛꯇꯕꯤꯗ ꯂꯩꯔꯝꯂꯕꯗꯤ ꯑꯩꯈꯣꯏ ꯑꯗꯨꯝ ꯕꯣꯠ ꯂꯩꯍꯧꯕꯗꯨꯗ ꯇꯝꯅ ꯆꯠꯈ꯭ꯔꯁꯤ꯫" ꯂꯨꯀꯥꯁ ꯃꯈꯨꯠꯇ ꯄꯥꯏꯔꯤꯕ ꯅꯣꯡꯃꯩ ꯑꯗꯨ ꯉꯁꯥꯏꯗꯒꯤ ꯄꯥꯈꯠ ꯊꯀꯠꯃꯟꯗꯅ ꯀꯥꯎꯊꯣꯛꯂꯨꯔꯕꯅꯤ꯫ ꯅꯣꯡꯃꯩꯗꯨ ꯎꯔꯛꯄꯗ ꯆꯞ ꯂꯦꯞꯂꯒ, "ꯚꯥꯏ, ꯑꯩ ꯅꯣꯡꯃꯩ ꯌꯥꯎꯔꯤ ꯀꯥꯎꯕ ꯃꯈꯩ ꯆꯦꯜꯂꯤꯕꯁꯤ꯫ ꯉꯥꯏꯈꯣ, ꯆꯦꯟꯕ ꯂꯦꯞꯄꯣ꯫ ꯅꯣꯡꯃꯩꯁꯤ ꯁꯤꯒꯨꯝꯕ ꯃꯇꯝꯗ ꯀꯥꯞꯅꯕꯅꯤ꯫ ꯂꯣꯏꯅ ꯀꯥꯞꯊꯣꯛꯂꯝꯂꯒ ꯑꯥꯏꯂꯦꯟꯁꯦ ꯊꯥꯗꯣꯛꯂꯝꯂꯕꯁꯨ, ꯃꯤꯡ ꯆꯥꯕ ꯃꯤ ꯑꯣꯏꯔꯝꯂꯕꯗꯤ ꯇꯨꯡꯗꯁꯨ ꯑꯩꯈꯣꯏꯒꯨꯝꯕ ꯅꯣꯡꯂꯩ ꯅꯨꯡꯁꯤꯠꯅ ꯄꯨꯔꯛꯄ ꯃꯤ ꯂꯥꯛꯂꯕꯁꯨ ꯃꯐꯝꯁꯤ ꯈꯨꯗꯣꯡꯊꯤꯕ ꯃꯐꯝ ꯑꯣꯏꯗꯅꯕ ꯂꯣꯏꯅ ꯍꯥꯠꯇꯣꯛꯂꯝꯂꯁꯦꯕ꯫" ꯑꯁꯣꯝꯗꯅ ꯕꯣꯔꯤꯁ ꯑꯃꯗꯤ ꯖꯣꯟ ꯁꯨꯝ ꯍꯤꯞꯂꯒ ꯑꯣꯐꯂꯥꯏꯟ ꯒꯦꯝ ꯁꯥꯟꯅꯔꯤꯉꯩꯗ ꯃꯤꯖꯥꯎ ꯁꯖꯥꯎ, ꯃꯤꯗꯤ ꯃꯤꯅꯤ, ꯂꯥꯛꯂꯤꯕ ꯅꯤꯄꯥ ꯑꯍꯨꯝꯗꯨ꯫ ꯑꯗꯨꯕꯨ ꯃꯃꯥꯏꯗꯤ ꯃꯆꯤ ꯃꯆꯤꯗ ꯇꯣꯡꯊꯣꯛꯂꯒꯁꯨ ꯄꯥꯟꯕ ꯑꯍꯨꯝ ꯑꯗꯨꯅ ꯍꯠ ꯃꯅꯨꯡꯗꯒꯤ ꯐꯥꯔꯒ ꯄꯨꯈ꯭ꯔꯕꯅꯤ꯫ ꯃꯈꯣꯏ ꯑꯅꯤꯗꯨ ꯃꯈꯣꯏꯅ ꯉꯔꯥꯡ ꯗ꯭ꯔꯣꯟ ꯊꯥꯗꯣꯛꯂꯒ ꯌꯦꯡꯕꯗꯨꯗ ꯎꯈꯤꯕꯗꯨꯒꯤ ꯈꯣꯡꯒꯨꯜ ꯂꯤꯔꯛꯄꯅꯤ꯫ ꯃꯤꯖꯥꯎꯁꯤꯡ ꯑꯗꯨꯅ ꯃꯤꯗ ꯅꯠꯇꯅ ꯎꯆꯦꯛ ꯎꯌꯥ ꯐꯥꯎꯕ ꯍꯦꯛ ꯂꯥꯡ ꯊꯥꯛꯂꯒ ꯂꯣꯏꯅ ꯐꯥꯔꯒ ꯆꯥꯊꯣꯛꯈ꯭ꯔꯕꯅꯤ꯫ ꯑꯥꯏꯂꯦꯟꯁꯤꯗ ꯁꯥ ꯐꯥꯎꯕ ꯑꯃꯠꯇ ꯃꯈꯣꯜ ꯇꯥꯗ꯭ꯔꯤꯕꯁꯤ, ꯑꯃꯠꯇ ꯂꯩꯇ꯭ꯔꯤꯕꯁꯤ ꯃꯈꯣꯏꯅ ꯆꯥꯈꯤꯕꯒꯤꯅꯤ꯫ ꯕꯣꯔꯤꯁ ꯅꯣꯡꯃꯩꯒ ꯄꯥꯏꯕ ꯅꯪꯍꯧꯗꯦ꯫ ꯒꯦꯝꯗ ꯉꯥꯎꯔꯤꯉꯩꯗ ꯃꯄꯥꯜꯗꯒꯤ ꯃꯈꯣꯡꯗꯣ ꯇꯥꯞ ꯄꯥꯏꯔꯒ ꯁ꯭ꯔꯣ ꯁ꯭ꯔꯣ ꯆꯤꯡꯊꯣꯛꯈꯤꯕꯅꯤ꯫ ꯖꯣꯟꯁꯨ ꯃꯉꯥꯏꯔꯤ, ꯊꯥꯡꯗꯣ ꯅꯥꯀꯜꯗ ꯂꯩꯔꯤꯕꯅꯤ꯫ ꯀꯅꯥꯕꯨ ꯂꯥꯛꯀꯗꯣꯏꯅꯣ ꯍꯥꯏꯗꯅ ꯊꯧꯁꯥꯗꯅ ꯑꯗꯨꯝ ꯐꯣꯟꯗꯨꯗ ꯒꯦꯝ ꯁꯥꯟꯅꯔꯒ ꯂꯩꯊꯣꯛꯄꯅꯤ꯫ ꯃꯈꯣꯏ ꯑꯅꯤ ꯃꯤꯖꯥꯎ ꯑꯍꯨꯝ ꯑꯗꯨꯒꯤ ꯃꯈꯨꯠꯇꯒꯤ ꯅꯥꯟꯊꯣꯛꯅꯕ ꯐꯅ ꯀꯟꯅ ꯍꯣꯠꯅꯔꯕꯁꯨ ꯉꯝꯈꯤꯗ꯭ꯔꯤ꯫ ꯃꯤꯖꯥꯎꯁꯤꯡ ꯑꯗꯨ ꯋꯥꯁꯨ ꯑꯃꯠꯇ ꯉꯥꯡꯗꯦ, ꯑꯗꯨꯝ ꯑꯅꯤꯗꯨ ꯊꯥꯡꯂꯒ ꯆꯠꯂꯤ꯫ ꯖꯤꯃꯤ ꯍꯣꯏꯅ ꯆꯦꯜꯂꯛꯂꯤꯕ ꯃꯥꯏꯀꯩ ꯑꯗꯨ ꯅꯠꯇꯕ ꯃꯥꯏꯀꯩ ꯑꯃꯗꯒꯤꯅꯤ ꯃꯈꯣꯏꯅ ꯂꯥꯛꯂꯒ ꯕꯣꯔꯤꯁ ꯑꯃꯗꯤ ꯖꯣꯟ ꯐꯥꯈ꯭ꯔꯤꯕꯁꯤ꯫ ꯖꯤꯃꯤ, ꯂꯨꯀꯥꯁ, ꯔꯤꯁꯤ ꯅꯣꯡꯃꯩ ꯄꯥꯏꯕꯅꯤꯅ ꯃꯁꯥꯗꯨ ꯈꯔ ꯈꯔ ꯀꯤꯕ ꯐꯔꯗꯨꯅ ꯃꯤꯖꯥꯎ ꯑꯃ ꯌꯨꯝꯖꯥꯎꯗꯨꯗꯒꯤ ꯊꯣꯛꯂꯛꯄꯗꯨꯒꯤ ꯃꯅꯥꯛꯇ ꯑꯃꯨꯛ ꯆꯠꯅꯕ ꯍꯥꯏꯅꯔꯤꯕꯗꯨ꯫ ꯖꯤꯃꯤ ꯋꯥꯈꯜ ꯃꯨꯟꯅ ꯈꯟꯊꯔꯒ ꯍꯥꯏꯔꯛꯏ, "ꯚꯥꯏ, ꯆꯠꯂꯒꯨꯝꯁꯤ꯫ ꯑꯩꯈꯣꯏ ꯑꯗꯨꯝ ꯆꯠꯈ꯭ꯔꯁꯤ꯫ ꯃꯤꯕꯨ ꯃꯥꯟꯗꯦ ꯂꯩꯍꯧꯔꯤꯕꯗꯣ꯫ ꯃꯣꯏ ꯀꯌꯥ ꯁꯨꯒꯦ ꯍꯥꯏꯕꯁꯨ ꯑꯩꯈꯣꯏꯅ ꯈꯪꯕ ꯅꯠꯇꯦ꯫ ꯃꯈꯣꯏ ꯌꯥꯝꯂꯝꯂꯕꯗꯤ ꯑꯩꯈꯣꯏ ꯑꯣꯏꯅ ꯑꯥꯏꯂꯦꯟꯁꯤꯗꯒꯤ ꯍꯟꯈꯤꯕ ꯉꯝꯗꯧ ꯃꯥꯟꯗꯦ꯫ ꯑꯩꯈꯣꯏ ꯍꯜꯂꯒ ꯆꯠꯄꯒꯤ ꯃꯇꯝ ꯅꯠꯇꯦ꯫ ꯃꯤꯖꯥꯎꯗꯨꯅ ꯇꯥꯟꯅꯔꯛꯇ꯭ꯔꯤꯉꯩꯗ ꯑꯩꯈꯣꯏ ꯃꯈꯣꯏ ꯑꯅꯤꯅ ꯂꯩꯍꯧꯔꯤꯕ ꯃꯐꯝ ꯑꯗꯨꯗ ꯆꯠꯂꯁꯤ꯫" ꯑꯁꯨꯝꯅ ꯍꯥꯏꯃꯟꯗꯅ ꯃꯈꯣꯏ ꯑꯍꯨꯝ ꯑꯗꯨꯝ ꯆꯦꯟꯆꯠ ꯂꯥꯛꯏ꯫ ꯑꯁꯨꯝ ꯂꯥꯛꯄꯗꯨ ꯄꯨꯡ 1ꯃꯨꯛ ꯂꯥꯛꯂꯕ ꯃꯇꯨꯡ ꯋꯥꯔꯗꯨꯅ ꯉꯥꯏꯍꯥꯛ ꯄꯣꯊꯥꯈꯤꯁꯤ ꯍꯥꯏꯗꯅ ꯔꯤꯁꯤꯅ, ꯖꯤꯃꯤꯁꯨ, "ꯑꯁ, ꯋꯥꯔꯕꯁꯨ ꯋꯥꯅ ꯑꯩꯈꯣꯏ ꯆꯠꯄꯒꯤ ꯂꯦꯞꯄ ꯌꯥꯗꯦ꯫ ꯑꯥꯏꯂꯦꯟꯁꯦ ꯂꯥꯟꯊꯣꯛꯂꯒ ꯑꯩꯈꯣꯏ ꯆꯠꯂꯒ ꯄꯣꯊꯥꯔꯨꯔꯁꯤ꯫" ꯑꯁꯣꯝꯗꯅ ꯎꯃꯪ ꯐꯥꯎꯔꯒ ꯕꯣꯔꯤꯁ ꯑꯃꯗꯤ ꯖꯣꯟ ꯊꯥꯡꯗꯨꯅ ꯄꯨꯔꯛꯂꯤ꯫ ꯃꯤꯖꯥꯎ ꯁꯖꯥꯎꯒꯤ ꯃꯈꯣꯡꯗꯣ ꯌꯥꯡꯂꯞ ꯊꯥꯡꯕꯅꯤꯅ ꯀꯨꯏꯅ ꯆꯪꯗꯦ꯫ ꯂꯦꯞꯄ ꯂꯩꯇꯅ ꯆꯠꯄꯅ ꯂꯨꯀꯥꯁ ꯍꯣꯏꯅ ꯆꯦꯜꯂꯤꯕ ꯃꯄꯥ ꯑꯗꯨꯒꯤ ꯎꯃꯪ ꯃꯅꯨꯡꯗ ꯕꯣꯔꯤꯁ ꯍꯣꯏ ꯊꯥꯡꯂꯒ ꯄꯨꯔꯤ꯫ ꯖꯤꯃꯤ ꯍꯣꯏ ꯄꯨꯡꯈꯥꯏ ꯑꯃꯃꯨꯛ ꯆꯥꯡ ꯆꯠꯂꯒ ꯌꯧꯔꯤ ꯃꯈꯣꯏꯅ ꯂꯩꯕ ꯍꯠꯇꯨꯗ꯫ ꯔꯤꯁꯤꯅ ꯍꯠꯇꯨ ꯎꯕꯒ ꯄꯥꯎꯗꯨ ꯇꯝꯅꯤꯡꯕꯅ, "ꯚꯥꯏ, ꯚꯥꯏ, ꯖꯣꯟ, ꯕꯣꯔꯤꯁ!" ꯀꯧꯔꯒ ꯆꯦꯟꯁꯤꯜꯂꯤ꯫ ꯑꯗꯨꯕꯨ ꯀꯅꯥꯁꯨ ꯈꯨꯝꯂꯛꯇꯦ꯫ ꯑꯁꯨꯝ ꯆꯦꯟꯁꯤꯟꯕꯗ ꯀꯅꯥꯁꯨ ꯂꯩꯔꯝꯗ꯭ꯔꯦ꯫ ꯁꯣꯝꯗꯅ ꯕꯣꯔꯤꯁ ꯑꯃꯗꯤ ꯖꯣꯟꯗꯨ ꯌꯨꯝꯖꯥꯎ ꯂꯩꯔꯤꯕꯗꯨꯒꯤ ꯃꯃꯥꯡ ꯌꯧꯁꯤꯟꯈ꯭ꯔꯦ꯫ ꯈꯔ ꯆꯪꯁꯤꯜꯂꯒ ꯃꯈꯣꯏ ꯑꯅꯤꯗꯨ ꯂꯩꯃꯥꯏꯗ ꯙꯨꯞ ꯙꯨꯞ ꯂꯥꯎꯅ ꯊꯥꯗꯔꯛꯏ꯫ ꯃꯤꯖꯥꯎꯁꯤꯡ ꯑꯗꯣ ꯃꯤꯑꯣꯏ ꯑꯃꯒ ꯇꯪꯈꯥꯏꯃꯨꯛ ꯆꯥꯎꯅꯤ꯫ ꯋꯥꯡꯉꯤ, ꯐꯤꯠ 10ꯒ ꯏꯟꯆꯤ 8-9ꯃꯨꯛꯅꯤ꯫ ꯃꯔꯨꯞ ꯃꯉꯥ ꯑꯗꯨꯁꯨ ꯃꯤꯑꯣꯏꯗꯗꯤ ꯑꯁꯨꯝ ꯋꯥꯡ ꯆꯥꯎꯕ ꯅꯤꯄꯥ ꯉꯥꯛꯇꯅꯤ꯫ ꯑꯗꯨ ꯑꯣꯏꯔꯕꯁꯨ ꯃꯤꯍꯤꯡ ꯁꯥꯍꯤꯡ ꯆꯥꯕ ꯃꯤꯖꯥꯎ ꯃꯁꯥ ꯀꯟꯕꯁꯤꯡ ꯑꯗꯨꯅ ꯑꯃꯨꯛ ꯊꯥꯖꯤꯟꯕꯗ ꯑꯅꯤ ꯑꯗꯨꯗꯤ ꯒ꯭ꯌꯥꯟ ꯃꯥꯡꯈ꯭ꯔꯕꯅꯤ꯫ ꯖꯤꯃꯤ, ꯔꯤꯁꯤ, ꯂꯨꯀꯥꯁ ꯑꯀꯣꯏꯕꯗꯨ ꯃꯈꯣꯏꯒꯤ ꯃꯔꯨꯞ ꯑꯅꯤꯗꯨ ꯂꯩꯕ꯭ꯔꯥ ꯍꯥꯏꯗꯅ ꯀꯣꯏꯊꯤ ꯊꯤꯔꯤ꯫ ꯕꯣꯠ ꯂꯩꯐꯝꯗ ꯑꯃꯨꯛ ꯆꯦꯜꯂꯒ ꯌꯦꯡꯉꯤ꯫ ꯑꯗꯨꯕꯨ ꯂꯥꯏꯕꯛ ꯊꯤꯕꯗꯤ ꯕꯣꯠꯇꯨꯁꯨ ꯂꯩꯔꯝꯗ꯭ꯔꯦ꯫ ꯅꯣꯡꯂꯩ ꯅꯨꯡꯁꯤꯠꯇꯨꯅ ꯉꯝꯗꯅ ꯄꯨꯈ꯭ꯔꯕ ꯃꯥꯜꯂꯤ꯫ ꯃꯈꯣꯏ ꯑꯍꯨꯝ ꯃꯀꯣꯛꯇ ꯃꯈꯨꯠ ꯍꯥꯞꯂꯒ ꯖꯤꯃꯤꯅ, "ꯑꯩꯈꯣꯏ ꯑꯥꯏꯂꯦꯟꯁꯤꯗꯒꯤ ꯀꯃꯥꯏꯅ ꯆꯠꯀꯅꯤ? ꯕꯣꯠꯁꯨ ꯂꯩꯔꯝꯗ꯭ꯔꯦ꯫ ꯑꯩꯈꯣꯏ ꯑꯗꯨꯝ ꯃꯐꯝ ꯑꯁꯤꯗ ꯃꯤꯖꯥꯎꯁꯤꯡ ꯑꯗꯨꯅ ꯑꯩꯈꯣꯏꯕꯨ ꯏꯀꯣꯛ ꯑꯁꯤ ꯀꯛꯂꯒ ꯆꯥꯈꯤꯕ ꯇꯥꯔꯕ꯭ꯔꯣ?" ꯔꯤꯁꯤꯗꯤ ꯈꯔ ꯀꯤꯒꯟꯕꯅꯤ, ꯑꯗꯨꯅ ꯀꯞꯄ ꯍꯧꯔꯛꯂꯤ꯫ ꯂꯨꯀꯥꯁꯅ, "ꯚꯥꯏ, ꯑꯩꯈꯣꯏ ꯁꯤꯗ ꯂꯩꯊꯣꯛꯄꯒꯤ ꯃꯍꯨꯠ ꯃꯈꯣꯏ ꯑꯅꯤꯗꯨ ꯈꯨꯗꯣꯡꯊꯤꯕ ꯇꯥꯗ꯭ꯔꯤꯉꯩꯗ ꯉꯁꯥꯏꯒꯤ ꯃꯐꯝ ꯑꯗꯨꯗ ꯂꯩꯔꯝꯒꯅꯤ꯫ ꯆꯠꯂꯨꯁꯤ ꯂꯥꯛꯑꯣ꯫ ꯍꯟꯗꯛꯇꯤ ꯎꯃꯪꯁꯦ ꯐꯥꯎꯔꯒ ꯆꯠꯁꯤ꯫ ꯃꯁꯤꯅ ꯂꯝꯕꯤꯁꯦ ꯈꯔ ꯇꯦꯟꯗꯧ ꯃꯥꯜꯂꯤ꯫ ꯍꯠꯇ ꯆꯪꯂꯒ ꯅꯣꯡꯃꯩ ꯊꯥꯡꯗꯨꯁꯨ ꯄꯥꯏꯁꯤꯜꯂꯛꯑꯣ꯫ ꯃꯔꯨ ꯀꯌꯥꯝ ꯌꯥꯎꯔꯤꯕꯒꯦ? ꯑꯩꯈꯣꯏ ꯀꯨꯏꯊꯔꯒꯨꯝꯁꯤ꯫ ꯃꯈꯣꯏ ꯑꯅꯤꯗꯣ, ꯃꯈꯣꯏ ꯑꯅꯤꯗꯣ" ꯍꯥꯏꯔꯒ ꯃꯈꯣꯏ ꯍꯠꯇꯣ ꯇꯝꯅ ꯑꯃꯨꯛ ꯆꯦꯜꯂꯛꯏ꯫ ꯑꯌꯨꯛꯇꯒꯤ ꯀꯩꯝ ꯆꯥꯗ꯭ꯔꯤꯕ ꯑꯣꯏꯕꯅ ꯃꯁꯥꯁꯤꯡ ꯑꯗꯨꯁꯨ ꯋꯥꯔꯕꯅꯤ꯫ ꯂꯨꯀꯥꯁ ꯃꯥꯒꯤ ꯕꯦꯒꯇꯒꯤ ꯅꯣꯡꯃꯩ ꯃꯔꯨ ꯂꯧꯊꯣꯛꯀꯦ ꯇꯧꯕꯗ ꯆꯣꯀ꯭ꯂꯦꯠ ꯃꯤꯊꯥꯏ ꯑꯅꯤ ꯑꯍꯨꯝ ꯌꯥꯎꯔꯝꯕꯗꯨꯗ ꯑꯃ ꯁꯠ ꯆꯥꯁꯤꯜꯂꯤ꯫ ꯃꯈꯣꯏ ꯑꯅꯤ ꯑꯗꯨꯁꯨ ꯆꯥꯎ ꯍꯥꯏꯗꯅ ꯂꯪꯁꯤꯜꯂꯤ꯫ ꯃꯈꯣꯏ ꯆꯠꯅꯕ ꯁꯦꯝ ꯁꯥꯗꯨꯅ ꯂꯩꯔꯤ꯫ ꯅꯣꯡꯃꯩꯁꯤ ꯕꯦꯔꯥ ꯆꯀ꯭ꯔꯤ ꯊꯥꯡꯗꯅ ꯌꯥꯔꯤꯕ꯭ꯔꯥ, ꯃꯔꯨꯅ ꯀꯌꯥ ꯌꯥꯎꯔꯤ, ꯃꯁꯤꯡ ꯌꯦꯡꯊꯣꯛꯂꯒ ꯆꯠꯂꯁꯤ ꯍꯥꯏꯗꯅ ꯎꯃꯪ ꯑꯗꯣꯝꯗ ꯑꯣꯏꯅ ꯆꯦꯟꯁꯤꯜꯂꯛꯏ꯫ ꯆꯦꯟꯃꯟꯗꯅ ꯋꯥꯔꯗꯨꯅ ꯈꯔ ꯑꯃꯨꯛ ꯇꯞꯊꯅꯩ꯫ ꯖꯤꯃꯤ ꯁꯣꯔ ꯃꯄꯤ ꯍꯣꯜꯂꯒ, "ꯚꯥꯏ, ꯉꯥꯏꯈꯣ, ꯌꯥꯝꯅ ꯋꯥꯔꯦ, ꯉꯥꯏꯍꯥꯛ ꯂꯦꯞꯁꯤ꯫ ꯅꯠꯇ꯭ꯔꯕꯗꯤ ꯑꯩꯈꯣꯏ ꯑꯣꯏꯅ ꯁꯣꯔ ꯇꯠꯈꯤꯗꯅ ꯃꯈꯣꯏ ꯑꯅꯤꯒꯤ ꯃꯅꯥꯛ ꯌꯧꯕ ꯉꯝꯗꯅ ꯁ꯭ꯋꯥꯏꯗ ꯋꯥꯟꯊꯈ꯭ꯔꯕꯗꯤ ꯂꯣꯏꯅ ꯁꯣꯏꯔꯅꯤ꯫ ꯑꯩꯈꯣꯏ ꯋꯥꯟꯊꯕ ꯌꯥꯕ ꯃꯇꯝ ꯅꯠꯇꯦ꯫" ꯂꯨꯀꯥꯁ ꯅꯣꯡꯃꯩ ꯑꯅꯤꯒ ꯌꯦꯞꯂꯒ ꯅꯤꯡꯁꯥ ꯁꯣꯔ ꯃꯄꯤ ꯍꯣꯜꯂꯒ ꯑꯀꯣꯏꯕꯗ ꯀꯣꯏꯌꯦꯡ ꯌꯦꯡꯉꯤ꯫ ꯎꯔꯤ, ꯂꯐꯨ ꯄꯥꯝꯕꯤ ꯑꯃꯗ ꯂꯐꯣꯏ ꯑꯁꯪꯕ ꯆꯔꯣꯡ ꯄꯥꯜꯂꯤꯕꯗꯨ꯫ "ꯚꯥꯏ, ꯑꯗ ꯂꯐꯣꯏ ꯄꯥꯜꯂꯤ, ꯊꯥꯡꯗꯣ ꯄꯤꯔꯛꯑꯣ꯫ ꯂꯐꯨꯁꯤ ꯌꯥꯟꯊꯠꯂꯒ ꯂꯐꯣꯏꯁꯤ ꯈꯔ ꯆꯥꯁꯤ꯫ ꯄꯥꯡꯒꯜ ꯈꯔꯇ ꯑꯣꯏꯔꯕꯁꯨ ꯍꯥꯞꯀꯅꯤ꯫" ꯖꯤꯃꯤ ꯆꯪꯁꯤꯜꯂꯒ ꯂꯐꯨꯗꯨ ꯌꯥꯟꯊꯠꯂꯒ ꯂꯐꯣꯏꯗꯨ ꯆꯤꯡꯊꯔꯒ ꯌꯦꯡꯉꯤ꯫ "ꯑꯁ, ꯍꯥꯏꯃꯟ ꯐꯥꯔꯕꯗꯤ ꯑꯃꯠꯇ ꯍꯦꯛ ꯌꯥꯎꯗꯦꯅ ꯁꯤꯗꯤ꯫ ꯆꯥꯕꯗꯤ ꯐꯛꯂꯅꯤꯍꯦ꯫" ꯂꯨꯀꯥꯁꯅ, "ꯐꯛꯂꯕꯁꯨ ꯑꯗꯨꯝ ꯄꯨꯛꯁꯦ ꯈꯔ ꯍꯥꯡꯅꯕ ꯆꯥꯁꯤꯟꯁꯤ꯫ ꯄꯨꯛ ꯌꯥꯎꯗ꯭ꯔꯕꯗꯤ ꯃꯈꯣꯏ ꯑꯅꯤ ꯀꯟꯕꯁꯨ ꯉꯝꯂꯣꯏ꯫ ꯍꯥꯎꯕ ꯍꯥꯎꯇꯕ ꯇꯨꯀꯥ ꯊꯤꯕꯒꯤ ꯃꯇꯝ ꯅꯠꯇꯦ꯫ ꯆꯥꯔꯁꯤ" ꯍꯥꯏꯔꯒ ꯊꯥꯡ ꯑꯗꯨꯅ ꯂꯐꯣꯏ ꯃꯀꯨ ꯑꯗꯨ ꯁꯠ ꯁꯠ ꯂꯦꯟꯊꯠꯂꯒ ꯈꯣꯛꯇꯣꯛꯏ꯫ ꯑꯗꯨꯒ ꯑꯍꯨꯝ ꯃꯔꯤ ꯖꯧ ꯖꯧ ꯁꯥꯏꯖꯤꯜꯂꯤ꯫ ꯂꯨꯀꯥꯁꯅꯁꯨ ꯂꯐꯣꯏ ꯑꯍꯨꯝ ꯃꯔꯤꯁꯨ ꯃꯈꯣꯏ ꯃꯔꯨꯞ ꯑꯅꯤ ꯑꯗꯨꯒꯤ ꯄꯨꯕꯤꯁꯤ ꯍꯥꯏꯗꯨꯅ ꯕꯦꯒꯇ ꯍꯥꯞꯆꯤꯜꯂꯤ꯫ ꯑꯗꯨꯒ ꯃꯈꯣꯏ ꯑꯃꯨꯛ ꯆꯦꯟꯆꯠ ꯆꯠꯄ ꯍꯧꯔꯦ꯫ ꯑꯁꯨꯝ ꯂꯥꯛꯄꯅ ꯄꯨꯡ 1ꯃꯨꯛ ꯂꯥꯛꯂꯒ ꯎꯔꯦ ꯌꯨꯝꯖꯥꯎꯗꯨ꯫ ꯃꯈꯣꯏ ꯃꯁꯤ ꯃꯔꯨꯝ ꯊꯤꯔꯒ ꯆꯦꯟꯁꯤꯜꯂꯒ ꯂꯨꯝꯃꯤ꯫ ꯌꯨꯝꯖꯥꯎꯗꯨꯒꯤ ꯃꯃꯥꯡꯗ ꯃꯈꯣꯏ ꯃꯤꯑꯣꯏ ꯈꯔ ꯂꯩꯔꯤꯕꯗꯨ ꯎꯔꯤ꯫ ꯂꯩꯃꯥꯏꯗ ꯇꯥꯔꯒ ꯃꯈꯣꯏ ꯑꯅꯤ ꯂꯩꯔꯤꯕꯗꯨ ꯃꯈꯣꯏꯒꯤ ꯃꯔꯨꯞ ꯑꯅꯤꯗꯨ ꯑꯣꯏꯔꯝꯒꯅꯤ ꯍꯥꯏꯗꯨꯅ ꯑꯗꯨꯝ ꯈꯪꯂꯦ꯫ ꯁꯨꯝ ꯌꯨꯝꯖꯥꯎꯗꯨꯒꯤ ꯃꯈꯥ ꯊꯪꯕ ꯑꯗꯣꯝꯗ ꯌꯦꯡꯁꯤꯜꯂꯨꯕꯗ ꯅꯤꯄꯤ ꯃꯌꯥꯝ ꯁꯔꯪ ꯃꯥꯟꯕ ꯈꯔꯗꯁꯨ ꯍꯥꯞꯄꯤ꯫ ꯈꯔ ꯑꯃꯅ ꯄꯨꯂꯞ ꯃꯈꯣꯡ ꯃꯈꯨꯠ ꯄꯨꯟꯁꯤꯜꯂꯒ ꯃꯆꯤꯟ ꯃꯦꯟꯁꯤꯜꯂꯒ ꯂꯩꯔꯤꯕꯗꯨꯁꯨ ꯎꯔꯛꯏ꯫ ꯂꯨꯀꯥꯁꯅ, "ꯅꯤꯄꯤ ꯉꯥꯛꯇ ꯂꯩꯅꯤ, ꯅꯤꯄꯥꯗꯤ ꯑꯃꯠꯇ ꯎꯗꯦ, ꯃꯤꯖꯥꯎꯁꯤ ꯅꯠꯇꯅ꯫" ꯖꯤꯃꯤꯅ, "ꯅꯤꯄꯥꯒꯤ ꯃꯀꯣꯛꯇꯤ ꯌꯨꯝꯖꯥꯎꯁꯤꯒꯤ ꯃꯅꯤꯡ ꯑꯗꯣꯝꯗ ꯂꯣꯏꯅ ꯂꯩꯍꯧꯕꯅꯤ꯫ ꯑꯩꯈꯣꯏꯅ ꯉꯁꯥꯏ ꯆꯪꯕꯗ ꯃꯣꯏꯒꯤꯁꯦ ꯅꯤꯄꯥ ꯁꯨꯝ ꯊꯝꯂꯕꯗꯤ ꯅꯥꯟꯊꯣꯔꯛꯂꯕꯗꯤ ꯐꯔꯛ ꯇꯥꯅꯤ ꯍꯥꯏꯗꯅ ꯅꯤꯄꯥ ꯍꯥꯟꯅ ꯆꯥꯊꯣꯛꯄ ꯃꯥꯜꯂꯤ꯫" ꯂꯨꯀꯥꯁꯅ, "ꯑꯣꯏꯔꯝꯅꯤ ꯚꯥꯏ, ꯈꯨꯠꯁꯨ ꯈꯨꯠꯂꯥꯏ ꯈꯔ ꯆꯦꯠꯅ ꯄꯥꯏꯌꯨꯀꯣ꯫" ꯔꯤꯁꯤꯗꯤ ꯅꯨꯄꯤ ꯃꯌꯥꯝ ꯂꯩꯔꯤꯕꯗꯨꯗ ꯃꯤ ꯃꯀꯛ ꯃꯀꯛ ꯀꯛꯂꯒ ꯂꯪꯁꯤꯜꯂꯒ ꯄꯤꯖꯔꯤꯕꯗꯨ ꯎꯕꯗ ꯃꯁꯥꯗꯨ ꯊꯨꯛ ꯊꯨꯛ ꯂꯥꯎꯅ ꯑꯣꯅꯤꯡꯂꯕꯅꯤ꯫ ꯔꯤꯁꯤꯅ, "ꯚꯥꯏ, ꯑꯩ ꯄꯨꯛꯁꯤ ꯌꯥꯝꯅ ꯑꯣꯅꯤꯡꯂꯦ, ꯃꯊꯛ ꯃꯈꯥ ꯑꯣꯜꯂꯤ꯫ ꯃꯈꯣꯏꯅ ꯅꯨꯄꯤꯁꯤꯡ ꯑꯁꯤꯗ ꯃꯤ ꯑꯣꯏꯔ ꯃꯥꯜꯂꯤ ꯄꯤꯖꯔꯤꯕꯁꯤ ꯌꯦꯡꯉꯨ꯫" ꯖꯤꯃꯤꯅ, "ꯑꯁ, ꯑꯗꯨꯒ ꯌꯦꯡꯂꯨꯅꯨ, ꯅꯣꯡꯃꯩꯗꯨ ꯆꯦꯠꯅ ꯄꯥꯏꯌꯨ꯫ ꯃꯤ ꯀꯟꯕ ꯉꯝꯗ꯭ꯔꯕꯁꯨ ꯅꯁꯥ ꯐꯥꯎꯕꯗꯤ ꯀꯟꯖꯧ" ꯍꯥꯏꯔꯝꯂꯒ ꯃꯈꯣꯏ ꯇꯞꯅ ꯂꯨꯝ ꯂꯨꯝꯗꯨꯅ ꯆꯠꯄ ꯍꯧꯏ꯫ ꯔꯤꯁꯤ ꯑꯣꯅꯤꯡꯃꯟꯗꯅ ꯔꯣꯛ ꯍꯥꯏꯗꯨꯅ ꯇꯧꯕꯗ ꯃꯤꯖꯥꯎꯁꯤꯡ ꯑꯗꯨꯅ ꯇꯥꯈ꯭ꯔꯕ ꯃꯥꯜꯂꯤ꯫ ꯎꯃꯪ ꯑꯗꯣꯝꯗ ꯑꯣꯟꯁꯤꯜꯂꯒ ꯌꯦꯡꯉꯤ꯫ ꯃꯈꯣꯏ ꯑꯍꯨꯝ ꯅꯨꯡꯖꯥꯎ ꯑꯃꯒꯤ ꯃꯔꯨꯝꯗ ꯁꯠ ꯄꯥꯛꯊꯔꯒ ꯂꯨꯝꯃꯤ꯫ ꯖꯤꯃꯤꯅ ꯔꯤꯁꯤꯒꯤ ꯃꯆꯤꯜꯗꯨ ꯃꯈꯣꯜ ꯊꯣꯛꯇꯅꯕ ꯍꯥꯏꯗꯅ ꯅꯝꯁꯤꯜꯂꯒ ꯇꯞꯅ ꯍꯥꯏꯔꯛꯏ, "ꯅꯨꯄꯤ ꯌꯥꯝ ꯃꯥꯜꯂꯤ ꯅꯪ, ꯈꯤꯇꯪ ꯁꯣꯏꯕꯗ ꯁꯤꯅꯤꯗꯤ ꯈꯪꯗ꯭ꯔꯤ꯫" ꯁꯨꯝ ꯂꯨꯝꯂꯒ ꯂꯩꯔꯝꯕꯗꯒꯤ ꯂꯨꯀꯥꯁ ꯅꯨꯡ ꯃꯔꯨꯝꯗꯒꯤ ꯇꯞꯅ ꯃꯀꯣꯛ ꯑꯗꯨ ꯂꯤꯈꯠꯂꯛꯂꯒ ꯌꯦꯡꯒꯦ ꯇꯧꯕꯗ ꯈꯔ ꯅꯛꯅ ꯃꯤꯖꯥꯎ ꯑꯃ ꯃꯈꯣꯏꯅ ꯂꯩꯔꯤꯕꯗꯨ ꯇꯝꯅ ꯊꯥꯡꯄꯥꯛ ꯑꯃ ꯄꯥꯏꯔꯒ ꯂꯥꯛꯂꯤꯕꯗꯨ ꯎꯔꯛꯄꯗ ꯈꯪꯍꯧꯗꯦ, ꯃꯈꯨꯠꯇ ꯄꯥꯏꯔꯤꯕ ꯅꯣꯡꯃꯩ ꯑꯗꯨ ꯗꯪ ꯂꯥꯎꯅ ꯀꯥꯞꯊꯣꯛꯈꯤ꯫ ꯅꯣꯡꯃꯩ ꯀꯥꯞꯄ ꯍꯩꯕ ꯈꯛꯇꯅꯤ, ꯃꯈꯨꯠꯇꯤ ꯆꯨꯝꯕ ꯅꯠꯇꯦ, ꯑꯦꯝ ꯆꯨꯝꯃꯒ ꯀꯥꯞꯄꯁꯨ ꯅꯠꯇꯦ꯫ ꯃꯁꯥꯗꯨ ꯏꯄꯥ ꯄꯥꯈꯠꯅ ꯀꯥꯞꯈꯤꯕ ꯑꯣꯏꯕꯅꯤꯅ ꯅꯣꯡꯃꯩ ꯃꯔꯨꯗꯨ ꯀꯥꯞꯊꯣꯛꯈꯤꯕ ꯃꯇꯝꯗ ꯃꯄꯥ ꯑꯃꯠꯇ ꯆꯥꯟꯅꯗ꯭ꯔꯦ꯫ ꯅꯣꯡꯃꯩ ꯃꯈꯣꯜ ꯑꯗꯨꯗ ꯃꯤꯖꯥꯎꯁꯤꯡ ꯑꯗꯨ ꯃꯈꯣꯏꯅ ꯂꯩꯔꯤꯕꯗꯨ ꯇꯝꯅ ꯂꯣꯏꯅꯃꯛ ꯌꯦꯡꯂꯛꯂꯤ꯫ ꯖꯣꯟ ꯑꯃꯗꯤ ꯕꯣꯔꯤꯁꯀꯤ ꯍꯛꯆꯥꯡꯗꯨ ꯃꯈꯣꯡ ꯄꯥꯏꯔꯒ ꯃꯅꯨꯡꯗ ꯁꯣꯔꯣ ꯁꯣꯔꯣ ꯆꯤꯡꯁꯤꯟꯈ꯭ꯔꯦ꯫ ꯑꯗꯨꯒ ꯆꯤꯌꯥꯔꯗ ꯐꯝꯍꯜꯂꯒ ꯄꯨꯟꯁꯤꯜꯂꯒ ꯊꯝꯃꯤ꯫ ꯃꯃꯥꯏꯗꯨ ꯏꯁꯤꯡ ꯈꯔ ꯆꯥꯏꯁꯤꯟꯕꯗ ꯑꯅꯤ ꯑꯗꯨꯁꯨ ꯒ꯭ꯌꯥꯟ ꯂꯥꯛꯂꯕ ꯃꯥꯜꯂꯤ, ꯂꯦꯡꯂꯛꯂꯤ꯫ ꯁꯣꯝꯗꯅ ꯃꯈꯣꯏ ꯑꯍꯨꯝꯗꯨ ꯇꯝꯅ ꯃꯤꯖꯥꯎ ꯑꯅꯤ ꯂꯥꯛꯂꯤ꯫ ꯂꯨꯀꯥꯁ ꯅꯣꯡꯃꯩ ꯑꯅꯤ ꯄꯥꯏꯔꯦ ꯍꯥꯏꯔꯒ ꯗꯪ ꯗꯪ ꯀꯥꯞꯄꯗ ꯍꯟꯗꯛꯇꯤ ꯃꯤꯖꯥꯎ ꯑꯃꯒꯤ ꯃꯊꯕꯥꯛꯇ ꯄꯥꯟꯈ꯭ꯔꯦ꯫ ꯑꯗꯨꯕꯨ ꯆꯩꯅꯥ ꯐꯥꯎꯗꯕꯒꯨꯝꯅ ꯑꯗꯨꯃꯛ ꯆꯪꯁꯤꯜꯂꯛꯏ ꯃꯈꯣꯏꯒꯤ ꯃꯥꯏꯀꯩ ꯇꯝꯅ꯫ ꯖꯤꯃꯤꯁꯨ ꯀꯥꯞꯄꯤ꯫ ꯑꯗꯨꯕꯨ ꯃꯤꯖꯥꯎ ꯑꯃꯅ ꯌꯣꯠꯇꯦꯛ ꯈꯔ ꯈꯔ ꯁꯠ ꯁꯠ ꯀꯟꯅ ꯂꯪꯁꯤꯜꯂꯛꯄꯗ ꯂꯨꯀꯥꯁꯀꯤ ꯃꯄꯥꯝꯕꯣꯝꯗ ꯌꯨꯡꯈ꯭ꯔꯦ꯫ ꯈꯔ ꯀꯤꯒꯟꯗꯕ ꯂꯨꯀꯥꯁ ꯌꯣꯠꯆꯩꯗꯨꯅ ꯌꯨꯡꯉꯛꯄꯗ ꯆꯩꯅꯥ ꯈꯥꯡꯕ ꯉꯝꯗ꯭ꯔꯗꯨꯅ ꯅꯨꯡ ꯃꯔꯨꯝꯗ ꯐꯠ ꯐꯝꯊꯔꯛꯏ꯫ ꯔꯤꯁꯤꯅ "ꯃꯁꯤꯗꯤ ꯂꯣꯏꯅ ꯁꯤꯕ ꯇꯥꯔꯦ" ꯍꯥꯏꯗꯨꯅ ꯃꯥꯁꯨ ꯅꯣꯡꯃꯩꯗꯨ ꯀꯥꯞꯄ ꯍꯧꯔꯛꯏ꯫ ꯖꯤꯃꯤ, ꯔꯤꯁꯤ ꯃꯈꯣꯏ ꯑꯅꯤ ꯆꯪꯅ ꯀꯥꯞꯄꯗ ꯃꯤꯖꯥꯎ ꯑꯃꯗꯤ ꯃꯔꯨ ꯃꯔꯤ ꯃꯉꯥ ꯄꯥꯟꯕꯗꯒꯤ ꯋꯥꯟꯊꯔꯒ ꯇꯥꯈ꯭ꯔꯦ꯫ ꯃꯤꯖꯥꯎ ꯑꯃꯅ ꯋꯥꯟꯊꯈꯤꯕꯗꯣ ꯃꯤꯖꯥꯎ ꯑꯃꯅ ꯃꯈꯣꯡꯗꯨꯅ ꯏꯜꯂꯒ ꯌꯦꯡꯉꯤ, ꯃꯁꯤ ꯂꯦꯡꯕ꯭ꯔꯥ ꯍꯥꯏꯗꯨꯅ ꯌꯦꯡꯂꯤꯕꯅꯤ꯫ ꯑꯅꯤꯗꯨꯁꯨ ꯅꯣꯡꯃꯩ ꯀꯥꯞꯅꯕ ꯇꯧꯏ, ꯑꯗꯨꯕꯨ ꯅꯣꯡꯃꯩ ꯃꯔꯨ ꯂꯣꯏꯈ꯭ꯔꯕ ꯃꯥꯜꯂꯤ, ꯌꯥꯈꯤꯗ꯭ꯔꯦ꯫ ꯐꯠ ꯂꯨꯀꯥꯁꯀꯤ ꯅꯣꯡꯃꯩ ꯑꯗꯨ ꯂꯧꯊꯣꯛꯂꯒ ꯑꯃꯨꯛ ꯀꯥꯞꯄꯤ꯫ ꯔꯤꯁꯤꯁꯨ ꯀꯥꯞꯂꯛꯄꯗ ꯃꯤꯖꯥꯎ ꯑꯃ ꯑꯗꯨꯁꯨ ꯃꯀꯣꯛꯇ ꯑꯃ, ꯃꯊꯕꯥꯛꯇ ꯑꯅꯤ ꯄꯥꯜꯂꯒ ꯏ ꯕꯤꯔꯤ ꯕꯤꯔꯤ ꯊꯣꯛꯂꯒ ꯍꯥꯏꯊꯈ꯭ꯔꯦ꯫ ꯂꯩꯃꯥꯏꯗ ꯕꯣꯝ ꯂꯥꯎꯅ ꯇꯥꯈ꯭ꯔꯦ꯫ ꯖꯤꯃꯤ ꯂꯨꯀꯥꯁꯇ ꯌꯨꯡꯂꯤꯕ ꯌꯣꯠꯆꯩ ꯑꯗꯨ ꯂꯧꯊꯣꯛꯅꯕ ꯍꯣꯠꯅꯩ, ꯑꯗꯨꯕꯨ ꯂꯨꯀꯥꯁ ꯈꯥꯡꯕ ꯉꯝꯗ ꯃꯃꯥꯏ ꯑꯗꯨ ꯁꯪꯇ꯭ꯔꯤꯛ ꯁꯪꯕ ꯃꯈꯩ ꯆꯩꯅꯥꯗꯨ ꯈꯥꯡꯏ꯫ ꯔꯤꯁꯤꯅ, "ꯚꯥꯏ, ꯉꯥꯏꯍꯥꯛ ꯈꯥꯡꯉꯨ꯫ ꯁꯤ ꯌꯨꯡꯅ ꯌꯨꯡꯅ ꯃꯈꯣꯏ ꯑꯅꯤꯗꯨ ꯀꯟꯕ ꯆꯠꯄ ꯌꯥꯔꯣꯏ" ꯍꯥꯏꯔꯒ ꯌꯣꯠꯆꯩꯗꯨ ꯈꯪꯆꯠ ꯁꯠꯈ꯭ꯔꯦ꯫ ꯖꯤꯃꯤ ꯃꯥꯒꯤ ꯐꯨꯔꯤꯠꯇꯨ ꯂꯧꯊꯣꯛꯂꯒ ꯂꯨꯀꯥꯁꯀꯤ ꯑꯅꯥꯕꯗꯨ ꯄꯨꯟꯁꯤꯟꯕꯤꯔꯒ ꯏ ꯈꯛꯅꯕ ꯍꯥꯏꯗꯅ ꯇꯧꯔꯤ꯫ "ꯅꯪ ꯁꯤꯗ ꯂꯩꯔꯝꯃꯣ, ꯑꯩꯈꯣꯏ ꯃꯅꯨꯡ ꯆꯪꯂꯨꯒꯦ꯫ ꯃꯈꯣꯏ ꯀꯌꯥ ꯂꯩꯒꯦ ꯍꯥꯏꯕꯁꯨ ꯈꯪꯗꯦ꯫ ꯃꯅꯨꯡꯗ ꯖꯣꯟ ꯕꯣꯔꯤꯁꯇꯨꯁꯨ ꯍꯤꯡꯂꯝꯈꯤꯒꯗ꯭ꯔꯥ ꯈꯪꯗ꯭ꯔꯤꯕꯅꯤ꯫ ꯀꯨꯏꯊꯔꯕꯗꯤ ꯑꯐꯕ ꯑꯣꯏꯔꯣꯏ" ꯍꯥꯏꯗꯅ ꯃꯈꯣꯏ ꯑꯅꯤ ꯂꯨꯀꯥꯁ ꯊꯅꯝꯂꯒ ꯆꯠꯈ꯭ꯔꯦ꯫ ꯂꯨꯀꯥꯁ ꯃꯈꯨꯠꯇꯨ ꯌꯥꯎꯗ꯭ꯔꯕꯒꯨꯝꯅ ꯏꯄꯪ ꯄꯪꯊꯈ꯭ꯔꯦ꯫ ꯑꯅꯥꯕꯗꯨ ꯈꯥꯡꯂꯤ꯫ ꯁꯣꯝꯗꯅ ꯃꯈꯣꯏ ꯑꯅꯤ ꯑꯗꯨ ꯌꯨꯝꯖꯥꯎꯗꯨꯒꯤ ꯃꯃꯥꯡꯗ ꯂꯨꯝꯂꯤ꯫ ꯃꯅꯨꯡꯗ ꯍꯦꯛ ꯆꯪꯁꯤꯟꯕꯁꯨ ꯏꯈꯣꯡꯅ ꯊꯣꯡꯅ ꯃꯪꯊꯤꯕ ꯑꯣꯏꯅ ꯊꯣꯛꯂꯒꯗ꯭ꯔꯥ ꯈꯟꯗꯨꯅ ꯂꯨꯝꯂꯒ ꯉꯥꯏꯍꯥꯛ ꯂꯩ꯫ ꯌꯨꯝꯖꯥꯎꯗꯨꯒꯤ ꯄꯥꯜꯂꯤꯕ ꯊꯣꯡꯗꯨ ꯌꯥꯝꯅ ꯆꯥꯎꯕꯗꯤ ꯅꯠꯇꯦ, ꯂꯨꯝ ꯂꯨꯝꯗꯤ ꯂꯥꯎꯏ꯫ ꯇꯞꯅ ꯏꯟꯕꯗꯒ ꯃꯁꯤ ꯂꯦꯡꯕ ꯅꯠꯇꯦ꯫ ꯄꯨꯜꯂꯤꯕ ꯅꯨꯄꯤ ꯑꯉꯥꯡ ꯃꯌꯥꯝꯗꯨ ꯃꯈꯣꯏ ꯎꯕꯗ "ꯎꯝ, ꯎꯝ, ꯎꯝ" ꯍꯥꯏꯗꯨꯅ ꯉꯥꯡꯕ ꯉꯥꯡꯕ ꯍꯧꯔꯛꯏ꯫ ꯔꯤꯁꯤꯅ, "ꯚꯥꯏ, ꯅꯨꯄꯤꯁꯤꯡꯁꯦ ꯊꯥꯗꯣꯛꯄꯤꯁꯤ꯫ ꯃꯤ ꯈꯔ ꯌꯥꯝꯂꯕꯗꯤ ꯐꯗꯧ ꯃꯥꯜꯂꯤ꯫" ꯖꯤꯃꯤꯅ, "ꯑꯁ, ꯅꯨꯄꯤꯁꯤꯡꯁꯤꯅ ꯍꯦꯟꯅ ꯑꯌꯦꯠꯄ ꯑꯣꯏꯔꯣꯏꯗ꯭ꯔꯣ?" ꯁꯨꯝ ꯉꯥꯡꯅꯔꯒ ꯂꯩꯔꯤꯉꯩꯗ ꯌꯨꯝ ꯃꯅꯨꯡꯗꯒꯤ ꯕꯣꯔꯤꯁꯀꯤ ꯃꯈꯣꯜ ꯃꯥꯟꯕ ꯑꯃ ꯀꯟꯅ ꯂꯥꯎꯔꯛꯄꯗꯣ ꯃꯈꯣꯏ ꯑꯅꯤꯅ ꯇꯥꯔꯤ꯫ ꯃꯅꯨꯡꯗꯅ ꯖꯣꯟ ꯃꯆꯤꯟ ꯃꯦꯟꯁꯤꯜꯂꯒ ꯆꯤꯌꯥꯔꯗꯨꯗ ꯐꯝꯂꯒ ꯃꯁꯥꯗꯨ ꯃꯨꯛꯂꯤ, ꯅꯥꯟꯊꯣꯛꯅꯕ ꯍꯥꯏꯗꯨꯅ, ꯑꯗꯨꯕꯨ ꯉꯝꯗꯦ꯫ ꯕꯣꯔꯤꯁꯀꯤ ꯃꯈꯨꯠꯇꯣ ꯀꯛꯀꯦ ꯇꯧꯔꯤꯕꯅꯤ꯫ ꯃꯥꯅ ꯀꯟꯅ ꯂꯥꯎꯔꯤꯕꯗꯨꯅ ꯀꯛꯄꯃꯛꯇꯤ ꯀꯛꯇ꯭ꯔꯤꯕꯅꯤ꯫ ꯃꯄꯥꯗ ꯂꯩꯔꯤꯕ ꯑꯅꯤ ꯑꯗꯨ ꯂꯥꯎꯈꯤꯕꯗꯨ ꯇꯥꯕꯗ ꯃꯃꯤꯠ ꯃꯅꯥ ꯆꯞ ꯆꯞ ꯌꯨꯡꯈ꯭ꯔꯦ꯫ ꯖꯤꯃꯤꯅ ꯃꯁꯤꯗꯤ ꯀꯥꯟꯅꯔꯔꯣꯏ ꯍꯥꯏꯗꯅ ꯊꯣꯡꯅꯥꯎꯗꯨ ꯅꯤꯡꯁꯤꯡꯂꯛꯇꯨꯅ ꯊꯣꯡꯅꯥꯎ ꯑꯗꯣꯝꯗ ꯑꯣꯏꯅ ꯂꯥꯛꯏ꯫ ꯑꯗꯨꯒ ꯊꯣꯡꯅꯥꯎꯗꯨꯒꯤ ꯃꯈꯨꯠ ꯑꯅꯤ ꯊꯤꯡꯖꯤꯜꯂꯒ ꯅꯣꯡꯃꯩ ꯀꯥꯞꯀꯦ ꯇꯧꯕꯗ ꯊꯣꯡꯅꯥꯎꯗꯨ ꯁꯠ ꯂꯣꯟꯁꯤꯜꯂꯛꯄꯗ ꯃꯈꯨꯠꯇꯨ ꯆꯞꯈ꯭ꯔꯦ꯫ ꯖꯤꯃꯤ ꯃꯄꯥꯜꯗ ꯐꯤꯗ꯭ꯔꯤꯡ ꯐꯤꯗ꯭ꯔꯤꯡ ꯆꯣꯡꯂꯒ ꯈꯥꯡꯏ꯫ ꯔꯤꯁꯤꯁꯨ ꯊꯣꯡꯅꯥꯎꯗꯨ ꯏꯟꯊꯣꯛꯅꯕ ꯀꯟꯅ ꯍꯣꯠꯅꯩ꯫ ꯖꯤꯃꯤꯒꯤ ꯃꯈꯨꯠꯇꯣ ꯃꯅꯨꯡꯗꯒꯤ ꯐꯥꯈ꯭ꯔꯦ, ꯅꯣꯡꯃꯩꯁꯨ ꯃꯅꯨꯡꯗ ꯇꯥꯈ꯭ꯔꯦ꯫ ꯔꯤꯁꯤꯅ ꯀꯟꯅ ꯆꯤꯡꯊꯣꯛꯇꯨꯅ ꯃꯈꯣꯏ ꯑꯅꯤ ꯄꯨꯂꯞ ꯁꯜꯂꯒ ꯇꯥꯔꯤ꯫ ꯁꯣꯝꯗꯅ ꯂꯨꯀꯥꯁꯀꯤ ꯃꯅꯥꯛꯇ ꯃꯤꯖꯥꯎ ꯑꯅꯤ ꯇꯥꯔꯒ ꯂꯩꯈꯤꯕꯗꯣ ꯑꯃꯗꯤ ꯒ꯭ꯌꯥꯟ ꯂꯥꯛꯇꯨꯅ ꯍꯧꯒꯠꯂꯛꯂꯒ ꯂꯨꯀꯥꯁꯄꯨ ꯇꯥꯞ ꯐꯥꯈ꯭ꯔꯕꯅꯤ꯫ ꯂꯨꯀꯥꯁ ꯃꯤꯖꯥꯎꯗꯨꯒꯤ ꯃꯊꯕꯥꯛꯇ ꯅꯣꯡꯃꯩ ꯃꯔꯨ ꯄꯥꯟꯕꯒꯤ ꯏ ꯊꯣꯛꯂꯤꯕ ꯃꯄꯥ ꯑꯗꯨꯗ ꯃꯈꯨꯠꯅ ꯀꯟꯅ ꯍꯟꯖꯤꯟ ꯍꯟꯖꯤꯟ ꯑꯔꯩꯕ ꯃꯄꯥꯡꯒꯜ ꯄꯨꯊꯣꯛꯂꯒ ꯀꯤꯟꯅ ꯊꯤꯟꯖꯤꯜꯂꯤ꯫ ꯃꯤꯖꯥꯎꯗꯨꯁꯨ ꯅꯥꯔꯗꯨꯅ ꯂꯨꯀꯥꯁꯇꯣ ꯐꯠ ꯊꯥꯗꯣꯔꯛꯂꯝꯃꯤ꯫ ꯂꯨꯀꯥꯁꯁꯨ ꯃꯃꯥꯏ ꯃꯃꯤꯠ ꯈꯪꯗꯕ ꯃꯈꯩ ꯍꯧ ꯊꯥꯗꯨꯅ ꯆꯦꯜꯂꯤ꯫ ꯃꯤꯖꯥꯎꯗꯨꯅ ꯑꯃꯨꯛ ꯍꯧꯒꯠꯂꯒ ꯇꯥꯟꯅꯔꯛꯏ꯫ ꯎꯃꯪꯂꯣꯝꯗꯒꯤ ꯆꯦꯟꯊꯣꯔꯛꯂꯒ ꯏꯁꯤꯡꯒꯤ ꯇꯣꯔꯕꯥꯟꯗ ꯀꯟꯅ ꯃꯅꯤꯡ ꯍꯜꯂꯒ ꯌꯦꯡꯅ ꯌꯦꯡꯅ ꯆꯦꯜꯂꯤ꯫ ꯂꯨꯀꯥꯁꯀꯤ ꯃꯪꯂꯥꯟꯗ ꯎꯈꯤꯕ ꯑꯗꯨꯃꯛꯅꯤ ꯍꯧꯖꯤꯛ ꯃꯍꯥꯛꯅ ꯆꯦꯜꯂꯤꯕꯁꯤ꯫ ꯔꯤꯁꯤ ꯑꯃꯗꯤ ꯖꯤꯃꯤꯅ ꯇꯥꯔꯒ ꯂꯩꯔꯤꯉꯩꯗ ꯃꯤꯖꯥꯎ ꯑꯃ ꯊꯣꯔꯛꯂꯦ ꯍꯥꯏꯔꯒ ꯔꯤꯁꯤꯗꯨ ꯇꯥꯞ ꯂꯥꯎꯅ ꯄꯥꯏꯔꯒ ꯁꯣꯔꯣ ꯁꯣꯔꯣ ꯆꯤꯡꯁꯤꯟꯈ꯭ꯔꯦ꯫ ꯃꯤꯖꯥꯎ ꯑꯃꯃꯨꯛ ꯊꯣꯛꯂꯛꯂꯤ, ꯑꯗꯨꯒ ꯖꯤꯃꯤꯕꯨ ꯐꯥꯒꯦ ꯇꯧꯕꯗ ꯖꯤꯃꯤꯒꯤ ꯃꯉꯛꯁꯝꯗ ꯁꯤꯔꯤꯕ ꯂꯤꯛ ꯑꯗꯨ ꯎꯔꯤ꯫ ꯏꯚꯤꯜ ꯑꯥꯏꯁꯀꯤ ꯃꯃꯤꯠꯅꯤ꯫ ꯄꯦꯟꯗꯟ ꯑꯗꯨ ꯎꯕꯗ ꯃꯤꯖꯥꯎ ꯑꯗꯨ ꯖꯤꯃꯤꯗꯒꯤ ꯃꯇꯨꯡ ꯍꯟꯒꯦ ꯇꯧꯔꯤꯉꯩꯗ ꯖꯤꯃꯤꯗꯤ ꯇꯥꯟꯖꯥꯗꯨ ꯂꯧꯔꯒ ꯅꯥꯟꯊꯣꯛꯂꯒ ꯆꯦꯟꯈ꯭ꯔꯦ꯫ ꯃꯤꯖꯥꯎꯁꯤꯡ ꯑꯁꯤ ꯅꯣꯡꯃꯩ ꯃꯔꯨꯅ ꯄꯥꯜꯂꯕꯁꯨ ꯉꯥꯏꯍꯥꯛ ꯂꯩꯔꯒ ꯒ꯭ꯌꯥꯟ ꯍꯦꯛꯇꯃꯛ ꯂꯥꯛꯏ꯫ ꯁꯤꯕ ꯅꯥꯏꯗꯕ ꯃꯤꯒꯨꯝꯅ ꯇꯧꯕꯗꯨꯗ ꯂꯨꯀꯥꯁ ꯉꯝꯖꯕꯤ ꯊꯥꯔꯒ ꯆꯦꯜꯂꯤ꯫ ꯖꯤꯃꯤ ꯁꯞ ꯂꯦꯞꯂꯒ ꯌꯦꯡꯂꯒ ꯂꯩ, ꯑꯗꯨꯒ ꯈꯜꯂꯤ, "ꯃꯈꯣꯏꯁꯤ ꯁꯤꯕ ꯅꯥꯏꯗꯕ ꯃꯤ ꯑꯣꯏꯕ ꯖꯥꯠꯂꯥ? ꯀꯝꯗꯧꯅꯤ?" ꯈꯜꯂꯒ ꯑꯁꯨꯝ ꯌꯦꯡꯂꯛꯄꯗ ꯎꯔꯤ ꯃꯤꯖꯥꯎꯗꯨꯒꯤ ꯊꯥꯡꯄꯥꯛꯇꯣ꯫ ꯖꯤꯃꯤ ꯄ꯭ꯔꯞ ꯄ꯭ꯔꯞ ꯆꯦꯟꯁꯤꯜꯂꯒ ꯊꯥꯡꯄꯥꯛꯇꯣ ꯄꯥꯏꯈꯠꯂꯒ ꯃꯤꯖꯥꯎꯗꯨꯒꯤ ꯃꯇꯨꯡꯗꯒꯤ ꯃꯉꯛꯁꯝ ꯑꯗꯣꯝꯗ ꯍꯥꯏꯊꯔꯛꯏ꯫ ꯃꯤꯖꯥꯎꯗꯨꯒꯤ ꯃꯉꯛꯁꯝ ꯑꯗꯨ ꯇꯨꯕꯠ ꯀꯛꯈ꯭ꯔꯦ꯫ ꯏꯅ ꯕꯤꯔꯤ ꯕꯤꯔꯤ ꯀꯥꯞꯊꯣꯔꯛꯄꯗ ꯖꯤꯃꯤꯒꯤ ꯃꯁꯥꯗ ꯏꯅ ꯄꯨꯡꯂꯨꯞ ꯂꯨꯞꯂꯤ꯫ ꯖꯤꯃꯤꯅ, "ꯁꯤ ꯑꯣꯏꯔꯕꯗꯤ ꯅꯈꯣꯏ ꯀꯃꯥꯏꯅ ꯍꯤꯡꯉꯛꯈꯤ ꯌꯦꯡꯉꯨ꯫ ꯅꯣꯏ ꯁꯤꯕ ꯅꯥꯏꯗꯕ ꯃꯤꯔꯥ, ꯅꯠꯇ꯭ꯔꯒꯅ ꯂꯥꯏꯔ ꯁꯥ ꯃꯔꯛ ꯃꯤ ꯃꯔꯛꯂꯥ? ꯅꯉꯛ ꯀꯛꯂꯕꯗꯤ ꯐꯔꯦꯗꯅ" ꯍꯥꯏꯔꯝꯂꯒ ꯅꯣꯡꯃꯩꯅ ꯌꯥꯔꯔꯣꯏ, ꯃꯈꯣꯏꯒꯤ ꯊꯥꯡꯄꯥꯛꯁꯤ ꯑꯣꯏꯅ ꯄꯥꯏꯔꯒꯦ ꯈꯟꯅ ꯄꯨꯔꯛꯂꯤ꯫ "ꯚꯥꯏ ꯂꯨꯀꯥꯁ, ꯚꯥꯏ, ꯚꯥꯏ!" ꯑꯃꯨꯛ ꯀꯧꯏ꯫ ꯑꯗꯨꯕꯨ ꯂꯨꯀꯥꯁ ꯉꯁꯥꯏ ꯂꯩꯍꯧꯕ ꯃꯐꯝ ꯑꯗꯨꯗ ꯂꯩꯔꯝꯗ꯭ꯔꯤ꯫ ꯖꯤꯃꯤ ꯎꯖꯥꯎꯔꯣꯝꯗ ꯑꯣꯏꯅ ꯆꯪꯁꯤꯜꯂꯛꯂꯤ, ꯊꯥꯡꯄꯥꯛ ꯑꯗꯨ ꯄꯥꯏꯔꯒ꯫ ꯆꯞ ꯂꯦꯞꯂꯒ ꯅꯨꯄꯤ ꯃꯌꯥꯝ ꯂꯩꯔꯤꯕꯗꯨ ꯍꯥꯟꯅ ꯊꯥꯗꯣꯛꯄꯤꯒꯦ ꯈꯜꯂꯗꯨꯅ, ꯅꯨꯄꯤ ꯃꯆꯥ ꯑꯉꯥꯡ ꯀꯌꯥꯁꯨ ꯌꯥꯎꯔꯤꯕꯗꯨ ꯃꯈꯣꯏ ꯍꯥꯟꯅ ꯂꯣꯏꯅ ꯊꯥꯗꯣꯛꯄꯤꯈ꯭ꯔꯦ꯫ ꯔꯤꯁꯤꯁꯨ ꯆꯤꯌꯥꯔ ꯑꯃꯗ ꯄꯨꯟꯁꯤꯜꯂꯒ ꯃꯈꯣꯏ ꯑꯍꯨꯝ ꯄꯨꯂꯞ ꯀꯥ ꯑꯃꯗ ꯂꯩꯔꯤ꯫ ꯖꯣꯟ, ꯕꯣꯔꯤꯁ, ꯔꯤꯁꯤ ꯃꯃꯤꯠꯇꯨ ꯌꯦꯡꯅꯩ꯫ ꯃꯈꯣꯏ ꯑꯅꯤꯅ ꯈꯜꯂꯝꯕꯅ ꯃꯈꯣꯏ ꯑꯍꯨꯝ ꯂꯩꯍꯧꯔꯤꯕꯁꯤꯅ ꯀꯟꯕꯤꯔꯛꯀꯅꯤ, ꯅꯣꯡꯃꯩ ꯄꯥꯏꯕꯅꯤꯅ ꯈꯟꯈꯤꯕꯅꯤ꯫ ꯑꯗꯨꯕꯨ ꯎꯄꯥꯏ ꯂꯩꯗꯧ ꯃꯥꯟꯁꯤꯜꯂꯛꯇ꯭ꯔꯤ꯫ ꯃꯄꯤ ꯏꯔꯥ ꯆꯦꯟꯅ ꯃꯈꯣꯏ ꯌꯦꯡꯅꯩ꯫ ꯂꯨꯀꯥꯁ ꯑꯁꯨꯝ ꯆꯦꯟꯕꯗꯣ ꯑꯁꯣꯝꯗ ꯋꯥꯔꯗꯨꯅ ꯃꯍꯥꯛꯁꯨ ꯏꯁꯤꯡ ꯑꯗꯣꯝꯗ ꯑꯣꯏꯅ ꯆꯦꯟꯊꯈ꯭ꯔꯦ꯫ ꯏꯔꯣꯏꯔꯒ ꯆꯠꯀꯦ ꯇꯧꯕꯗ ꯃꯤꯖꯥꯎꯗꯨꯅ ꯐꯟ ꯆꯣꯡꯁꯤꯜꯂꯒ ꯇꯥꯞ ꯐꯥꯈ꯭ꯔꯦ꯫ ꯂꯨꯀꯥꯁ ꯐꯤꯗ꯭ꯔꯤꯡ ꯐꯤꯗ꯭ꯔꯤꯡ ꯆꯣꯡꯂꯒ ꯃꯁꯥꯗꯣ ꯊꯥꯗꯣꯔꯛꯅꯕ ꯍꯥꯏꯗꯨꯅ ꯍꯣꯠꯅꯩ꯫ ꯑꯗꯨꯕꯨ ꯃꯤꯖꯥꯎ ꯑꯗꯨꯅ ꯃꯀꯣꯛꯇ ꯈꯨꯅꯤꯡꯅ ꯁꯨꯊꯔꯛꯄꯗ ꯒ꯭ꯌꯥꯟ ꯃꯥꯡꯈꯤꯔꯝꯃꯤ꯫ ꯁꯣꯔꯣ ꯁꯣꯔꯣ ꯆꯤꯡꯂꯒ ꯄꯨꯔꯒ ꯌꯨꯝꯖꯥꯎꯗꯨꯒꯤ ꯃꯥꯏꯀꯩ ꯄꯥꯡꯂꯛꯂꯤ꯫ ꯑꯁꯨꯝ ꯈꯣꯡꯊꯥꯡ ꯂꯥꯎꯅ ꯂꯥꯎꯅ ꯊꯥꯡꯂꯛꯄꯅ ꯃꯤꯖꯥꯎ ꯃꯉꯛ ꯀꯛꯂꯒ ꯇꯥꯔꯤꯕꯗꯨ ꯎꯕꯗ ꯂꯨꯀꯥꯁ ꯄꯨꯔꯛꯄ ꯃꯤꯖꯥꯎꯗꯨ ꯁꯥꯎꯔꯗꯨꯅ ꯊꯥꯡꯄꯥꯛ ꯑꯃ ꯇꯥꯔꯤꯕꯗꯨ ꯈꯨꯜꯂꯦ ꯍꯥꯏꯔꯒ ꯂꯨꯀꯥꯁꯀꯤ ꯃꯉꯛ ꯁꯝꯗꯨ ꯊꯕꯠ ꯀꯛꯊꯠꯈꯤꯔꯝꯃꯤ ꯈꯨꯗꯛꯁꯤꯗ꯫ ꯂꯨꯀꯥꯁꯀꯤ ꯃꯉꯛ ꯁꯝ ꯑꯗꯨ ꯁꯦꯒꯥꯗ ꯌꯦꯞꯂꯤ ꯍꯥꯏꯔꯒ ꯃꯁꯥꯗꯨꯅ ꯆꯤꯡꯂꯒ ꯌꯨꯝꯖꯥꯎ ꯃꯅꯥꯛ ꯇꯝꯅ ꯂꯥꯛꯄꯗ ꯅꯨꯄꯤ ꯃꯌꯥꯝ ꯑꯗꯨ ꯌꯨꯝ ꯃꯅꯨꯡ ꯑꯗꯨꯗ ꯈꯔ ꯆꯪ, ꯃꯄꯥꯜꯗ ꯈꯔ ꯂꯦꯞꯄꯒ ꯂꯩꯔꯝꯃꯤ꯫ ꯃꯤꯖꯥꯎ ꯑꯗꯨꯅ ꯂꯨꯀꯥꯁꯀꯤ ꯃꯀꯣꯛꯀ ꯃꯁꯥꯒꯗꯨ ꯂꯪꯊꯣꯛꯂꯝꯂꯒ ꯊꯥꯡꯄꯥꯛ ꯑꯗꯨ ꯄꯥꯏꯔꯦ ꯍꯥꯏꯔꯒ ꯅꯨꯄꯤꯁꯤꯡ ꯑꯗꯨ ꯇꯝꯅ ꯆꯦꯟꯁꯤꯜꯂꯛꯏ꯫ ꯈꯪꯍꯧꯗꯦ, ꯖꯤꯃꯤꯅ ꯅꯥꯀꯜꯗꯒꯤ ꯆꯦꯟꯁꯤꯜꯂꯛꯂꯒ ꯃꯤꯖꯥꯎꯗꯨꯒꯤ ꯃꯈꯣꯡꯗ ꯊꯥꯡꯄꯥꯛ ꯑꯗꯨꯅ ꯍꯥꯏꯖꯤꯟꯗꯅ ꯌꯥꯟꯁꯤꯟꯈ꯭ꯔꯦ꯫ ꯃꯤꯖꯥꯎꯒꯤ ꯃꯈꯣꯡ ꯅꯥꯝꯃ ꯀꯛꯈꯤꯕꯗꯨꯗꯒꯤ ꯃꯁꯥꯗꯨ ꯆꯨꯝꯅ ꯂꯦꯞꯄ ꯉꯝꯗ ꯇꯨꯊꯔꯛꯄꯗ ꯈꯣꯡꯂꯩ ꯊꯨꯅ ꯖꯤꯃꯤꯅ ꯊꯥꯡꯄꯥꯛ ꯑꯗꯨꯅ ꯑꯃꯨꯛ ꯃꯉꯛ ꯁꯝꯗꯨ ꯇꯝꯂꯒ ꯌꯥꯟꯊꯔꯛꯄꯅꯤ꯫ ꯃꯀꯣꯛꯀ ꯃꯁꯥꯒ ꯇꯣꯉꯥꯟ ꯇꯣꯉꯥꯟ ꯇꯥꯈ꯭ꯔꯦ꯫ ꯅꯨꯄꯤ ꯃꯌꯥꯝꯗꯣ ꯃꯊꯃꯣꯏ ꯄꯦꯟꯅ ꯎ ꯑ ꯎ ꯑ ꯍꯥꯏꯗꯨꯅ ꯍꯔꯥꯎꯅ ꯂꯥꯎꯔꯤ ꯆꯣꯡꯂꯤ꯫ ꯖꯤꯃꯤꯗꯤ ꯏ ꯃꯌꯥꯝꯅ ꯃꯁꯛ ꯑꯗꯨ ꯐꯥꯎꯕ ꯈꯪꯗ꯭ꯔꯕꯅꯤ꯫ ꯏꯅꯝꯁꯨ ꯌꯥꯝꯅ ꯀꯜꯂꯤ, ꯌꯥꯝꯅ ꯅꯝꯊꯤꯔꯕꯅꯤ꯫ ꯑꯗꯨꯕꯨ ꯍꯟꯕ ꯂꯩꯇꯦ, ꯃꯊꯧꯅꯥ ꯍꯦꯟꯒꯠꯂꯛꯄꯒꯨꯝ ꯇꯧꯏ꯫ ꯂꯨꯀꯥꯁꯀꯤ ꯃꯀꯣꯛꯇꯨ ꯎꯕꯗ ꯖꯤꯃꯤ ꯆꯦꯟꯁꯤꯜꯂꯒ ꯀꯣꯟꯁꯤꯜꯂꯒ "ꯚꯥꯏ, ꯚꯥꯏ" ꯍꯥꯏꯗꯨꯅ ꯀꯞꯄꯤ꯫ ꯃꯁꯥꯗꯣ ꯈꯪꯉꯝꯗ꯭ꯔꯦ, ꯂꯣꯏꯅ ꯍꯥꯠꯂꯒꯦ ꯈꯟꯈ꯭ꯔꯦ꯫ ꯆꯥꯎꯈ꯭ꯔꯕ ꯊꯝꯄꯥꯛ ꯑꯗꯣ ꯃꯁꯥ ꯃꯎ ꯐꯕ ꯖꯤꯃꯤ ꯃꯄꯥꯡꯒꯜ ꯄꯨꯝꯅꯃꯛ ꯐꯨꯗꯣꯛꯂꯦ, ꯃꯁꯤꯡꯒ ꯄꯨꯝꯅꯃꯛ ꯁꯥꯡꯇꯣꯛꯂꯦ ꯍꯥꯏꯔꯒꯅꯤ ꯃꯍꯥꯛꯅ ꯊꯝꯄꯥꯛ ꯑꯗꯨ ꯄꯥꯏꯔꯒ ꯃꯤꯖꯥꯎ ꯑꯅꯤ ꯍꯥꯠꯂꯛꯂꯤꯕꯁꯤ꯫ ꯌꯨꯝꯖꯥꯎꯗꯨꯗ ꯄꯔꯞ ꯄꯔꯞ ꯆꯪꯁꯤꯜꯂꯛꯄꯗ ꯃꯅꯨꯡꯗ ꯆꯪꯈꯤꯕ ꯅꯨꯄꯤ ꯈꯔ ꯑꯃꯗꯤ ꯃꯀꯣꯛꯀ ꯃꯁꯥꯒ ꯇꯣꯉꯥꯟ ꯇꯣꯉꯥꯟ ꯇꯥꯔꯒ ꯂꯩꯔꯝꯂꯦ꯫ ꯉꯁꯥꯏ ꯖꯤꯃꯤꯒꯤ ꯃꯉꯛꯁꯝꯗ ꯁꯤꯔꯤꯕ ꯂꯤꯛꯇꯨ ꯎꯈꯤꯕ ꯃꯤꯖꯥꯎ ꯑꯗꯨꯗꯤ ꯃꯍꯥꯛ ꯎꯕꯗ ꯈꯣꯡꯐꯝ ꯍꯜꯂꯒ ꯆꯠꯂꯤ꯫ ꯃꯤꯖꯥꯎꯗꯨꯅ ꯃꯈꯣꯏꯒꯤ ꯃꯔꯣꯜꯗ ꯀꯔꯤ ꯀꯔꯤꯅꯣ ꯖꯤꯃꯤꯒꯤ ꯂꯤꯛ ꯑꯗꯨꯗ ꯃꯈꯨꯠꯇꯨꯅ ꯊꯤꯜꯂꯒ ꯋꯥ ꯈꯔ ꯍꯥꯏꯔꯤ꯫ ꯑꯇꯩ ꯃꯤꯖꯥꯎꯁꯤꯡ ꯑꯗꯨꯁꯨ ꯖꯤꯃꯤꯗ ꯀꯤꯅ ꯌꯦꯡꯉꯛꯏ꯫ ꯖꯤꯃꯤꯒꯤ ꯋꯥꯈꯜꯗ ꯃꯈꯣꯏꯅ ꯑꯩ ꯎꯕꯗ ꯈꯣꯡꯐꯝ ꯍꯜꯂꯒ ꯆꯠꯂꯤꯕꯁꯤ ꯀꯔꯤꯒꯤꯅꯣ ꯍꯥꯏꯗꯅ ꯈꯜꯂꯝꯕꯅꯤ꯫ ꯃꯥꯒꯤ ꯃꯉꯛꯁꯝꯗ ꯃꯈꯨꯠ ꯑꯗꯨꯅ ꯊꯤꯜꯂꯒ ꯋꯥ ꯍꯥꯏꯅꯔꯤꯕꯗꯨꯁꯨ ꯈꯪꯏ꯫ ꯃꯥꯁꯨ ꯃꯥꯒꯤ ꯏꯚꯤꯜ ꯑꯥꯏꯁꯀꯤ ꯄꯦꯟꯗꯟ ꯑꯁꯤꯅꯤ ꯍꯥꯏꯕ꯫ ꯑꯗꯨ ꯈꯪꯕꯗꯒꯤ ꯖꯤꯃꯤ ꯑꯀꯤꯕ ꯂꯩꯈꯤꯗ꯭ꯔꯦ꯫ ꯍꯦꯟꯖꯤꯜꯂꯛꯂꯤ꯫ ꯃꯤꯖꯥꯎ ꯇꯝꯅ ꯊꯥꯡꯄꯥꯛ ꯑꯗꯨꯅ ꯍꯥꯏꯗꯠꯂꯤ꯫ ꯑꯗꯨꯕꯨ ꯃꯤꯖꯥꯎꯁꯤꯡꯗꯨ ꯀꯣꯏꯆꯦꯟ ꯆꯦꯟꯕꯅ ꯄꯥꯟꯗꯦ ꯊꯥꯡꯅ ꯍꯥꯏꯔꯤꯕꯗꯨ꯫ ꯔꯤꯁꯤ, ꯖꯣꯟ, ꯕꯣꯔꯤꯁꯁꯨ ꯅꯨꯄꯤ ꯈꯔꯅ ꯊꯥꯗꯣꯛꯄꯤꯗꯨꯅ ꯍꯧꯖꯤꯛꯇꯤ ꯀꯥꯗꯨꯗꯒꯤ ꯆꯦꯟꯊꯣꯔꯛꯂꯤ꯫ ꯖꯤꯃꯤꯅ ꯂꯩꯔꯤꯕ ꯃꯐꯝ ꯑꯗꯨꯗ ꯌꯧꯔꯛꯄꯗ ꯃꯥꯅ ꯃꯤꯖꯥꯎꯁꯤꯡꯗꯨ ꯀꯣꯏꯇꯥꯟ ꯇꯥꯟꯅꯔꯤꯕꯗꯨ ꯎꯕꯗ ꯃꯈꯣꯏꯗꯤ ꯏꯉꯛ ꯉꯛꯈ꯭ꯔꯦ꯫ ꯃꯈꯣꯏꯁꯨ ꯄꯥꯏꯕ ꯌꯥꯕ ꯃꯤꯖꯥꯎꯁꯤꯡꯗꯨ ꯍꯥꯠꯄ ꯌꯥꯕ ꯈꯨꯠꯁꯨ ꯈꯨꯠꯂꯥꯏ ꯊꯤꯕ ꯍꯧꯔꯛꯄꯗ ꯃꯤꯖꯥꯎꯁꯤꯡ ꯑꯗꯨꯅ ꯃꯤ ꯀꯛꯄꯒꯤ ꯊꯥꯡꯄꯥꯛ ꯊꯥꯡꯁꯥꯡ ꯂꯩꯔꯤꯕꯁꯤꯡ ꯑꯗꯨ ꯎꯔꯛꯄꯗ ꯆꯦꯟꯁꯤꯜꯂꯒ ꯇꯥꯞ ꯇꯥꯞ ꯄꯥꯏꯔꯒ ꯀꯥꯗꯨꯗꯒꯤ ꯆꯦꯟꯊꯣꯛꯅꯔꯛꯏ꯫ ꯖꯤꯃꯤꯅ ꯑꯋꯥꯕ ꯂꯩꯇꯅ ꯅꯣꯏꯗꯗꯤ ꯍꯥꯠꯂꯒꯦ ꯈꯜꯂꯒ ꯇꯥꯟꯅꯕꯅ ꯑꯃꯗꯤ ꯐꯪꯂꯤ꯫ ꯃꯈꯨꯠꯇ ꯊꯥꯡꯄꯥꯛ ꯑꯗꯨ ꯍꯥꯏꯖꯤꯟꯗꯅ ꯌꯥꯟꯁꯤꯜꯂꯤ꯫ ꯃꯤ ꯀꯛꯅꯕ, ꯃꯤ ꯌꯥꯟꯅꯕ ꯊꯥꯡ ꯑꯣꯏꯕꯅꯤꯅ ꯃꯌꯥꯗꯣ ꯌꯥꯝꯅ ꯊꯧꯕꯅꯤꯅ ꯑꯃꯨꯛꯀꯤ ꯈꯨꯌꯥꯟꯗ ꯃꯤꯖꯥꯎꯗꯨꯒꯤ ꯃꯈꯨꯠꯇꯣ ꯀꯛꯈ꯭ꯔꯦ꯫ ꯃꯤꯖꯥꯎ ꯑꯅꯤꯗꯤ ꯌꯨꯝꯗꯨꯒꯤ ꯃꯄꯥꯜ ꯑꯗꯣꯝꯗ ꯆꯦꯟꯈꯤꯕꯗꯣ ꯖꯣꯟ, ꯕꯣꯔꯤꯁ, ꯔꯤꯁꯤ ꯃꯈꯣꯏ ꯑꯍꯨꯝꯅ ꯆꯦꯟꯁꯤꯜꯂꯒ ꯊꯥꯡꯄꯥꯛꯇꯣ ꯂꯪꯁꯤꯟꯕꯗ ꯑꯃꯒꯤ ꯂꯦꯡꯖꯨꯝꯗ ꯌꯨꯡꯈ꯭ꯔꯦ꯫ ꯊꯣꯡꯗꯨꯗ ꯃꯤꯖꯥꯎ ꯑꯅꯤ ꯆꯞ ꯃꯥꯟꯅꯅ ꯊꯣꯛꯅꯕ ꯍꯣꯠꯅꯕꯗ ꯆꯟꯗ꯭ꯔꯦ꯫ ꯑꯅꯤꯃꯛ ꯆꯞꯈ꯭ꯔꯦ꯫ ꯖꯤꯃꯤ ꯃꯈꯨꯠ ꯀꯛꯈꯤꯕꯒꯤ ꯆꯩꯅꯥ ꯈꯥꯡꯂꯤꯕ ꯃꯤꯖꯥꯎ ꯑꯗꯨꯒꯤ ꯃꯉꯛꯁꯝ ꯑꯗꯨ ꯇꯨꯕꯠ ꯀꯛꯊꯠꯂꯤ ꯍꯥꯏꯔꯒ ꯊꯣꯡꯗ ꯆꯞꯂꯤꯕ ꯑꯅꯤ ꯑꯗꯨꯒꯤ ꯃꯅꯥꯛ ꯇꯝꯅ ꯑꯃꯨꯛ ꯆꯦꯟꯁꯤꯟ ꯆꯦꯟꯁꯤꯟꯗꯨꯅ ꯂꯥꯎꯔꯤ, "ꯃꯈꯣꯏꯒꯤ ꯃꯉꯛꯁꯝꯗꯨ ꯀꯛꯊꯠꯂꯨ, ꯅꯠꯇ꯭ꯔꯕꯗꯤ ꯁꯤꯕ ꯅꯥꯏꯗꯕꯅꯤ" ꯍꯥꯏꯗꯅ꯫ ꯋꯥꯗꯨ ꯇꯥꯕꯗ ꯕꯣꯔꯤꯁ ꯊꯥꯡꯄꯥꯛ ꯑꯗꯨ ꯄꯥꯏꯔꯦ ꯍꯥꯏꯔꯒ ꯆꯣꯡꯈꯠꯂꯒ ꯃꯤꯖꯥꯎ ꯑꯃꯒꯤ ꯃꯉꯛꯁꯝ ꯀꯛꯀꯦ ꯇꯧꯕꯗ ꯂꯥꯝꯕ ꯐꯪꯗ꯭ꯔꯦ, ꯂꯦꯡꯖꯨꯝꯗ ꯑꯣꯏꯅ ꯈꯦꯠꯈ꯭ꯔꯦ꯫ ꯖꯤꯃꯤ ꯆꯦꯟꯁꯤꯜꯂꯛꯂꯒ ꯃꯤꯖꯥꯎ ꯑꯅꯤꯗꯨꯒꯤ ꯃꯈꯣꯡꯗꯨꯗ ꯑꯣꯏꯅ ꯊꯥꯡꯄꯥꯛꯇꯨꯅ ꯍꯥꯏꯖꯤꯟꯈ꯭ꯔꯦ꯫ ꯑꯗꯨꯒ ꯑꯃꯨꯛ ꯑꯔꯩꯕꯤ ꯊꯥꯗꯅ ꯆꯣꯡꯈꯠꯂꯒ ꯃꯉꯛꯁꯝ ꯇꯝꯅ ꯍꯥꯏꯖꯤꯟꯗꯅ ꯌꯥꯟꯁꯤꯜꯂꯤ꯫ ꯑꯃꯒꯤ ꯃꯀꯣꯛ ꯄꯥꯏꯊꯔꯛꯄꯗ ꯕꯣꯔꯤꯁꯇ ꯙꯨꯞ ꯂꯥꯎꯅ ꯄꯥꯟꯈ꯭ꯔꯦ꯫ ꯅꯨꯡꯗꯨꯝꯅ ꯊꯣꯡꯉꯛꯄꯒꯨꯝꯅ ꯇꯥꯁꯤꯜꯂꯛꯄꯗꯨꯗ ꯕꯣꯔꯤꯁꯇꯤ ꯂꯣꯡꯅ ꯍꯥꯏꯊꯩ꯫ ꯃꯤꯖꯥꯎ ꯑꯃꯗꯤ ꯅꯝꯗꯅ ꯊꯣꯡ ꯑꯗꯨꯗꯒꯤ ꯅꯥꯟꯊꯣꯛꯂꯒ ꯆꯦꯟꯅꯕ ꯍꯣꯠꯅꯩ꯫ ꯑꯗꯨꯕꯨ ꯃꯈꯣꯡ ꯑꯗꯨ ꯀꯛꯈꯤꯕꯒꯤ ꯆꯩꯅꯥ ꯈꯣꯜꯂꯗꯨꯅ ꯁꯣꯡ ꯁꯣꯡꯗꯅ ꯆꯦꯟꯈꯤꯒꯦ ꯇꯧꯕꯒ, ꯖꯣꯟꯅ ꯆꯦꯟꯁꯤꯜꯂꯤ ꯍꯥꯏꯔꯒ ꯋꯥꯡꯅ ꯆꯣꯡꯈꯠꯂꯤ ꯍꯥꯏꯔꯒ ꯃꯤꯖꯥꯎꯗꯨꯒꯤ ꯃꯉꯛꯁꯝꯗꯨ ꯊꯥꯡꯄꯥꯛ ꯑꯗꯨꯅ ꯂꯪꯁꯤꯜꯂꯤ꯫ ꯃꯈꯨꯠꯇꯣ ꯆꯨꯝꯗꯕꯅꯤꯅ ꯄꯥꯜꯍꯧꯗ꯭ꯔꯦ꯫ ꯊꯥꯡꯄꯥꯛꯇꯨ ꯃꯤꯖꯥꯎꯗꯨꯒꯤ ꯅꯥꯔꯨꯝꯗ ꯈꯦꯠꯂꯒ ꯄꯥꯏꯔꯒ ꯂꯩꯃꯥꯏꯗ ꯇꯥꯈ꯭ꯔꯦ꯫ ꯃꯤꯖꯥꯎꯗꯨꯁꯨ ꯃꯥꯒꯤ ꯊꯥꯡꯗꯨ ꯊꯥꯡꯀꯠꯂꯒ ꯖꯣꯟꯗ ꯂꯪꯒꯦ ꯇꯧꯕꯗ ꯖꯤꯃꯤꯅ ꯁꯠ ꯊꯠꯆꯤꯟꯈ꯭ꯔꯦ꯫ ꯖꯤꯃꯤꯒꯤ ꯏꯚꯤꯜ ꯑꯥꯏꯁꯇꯨꯗ ꯌꯦꯡꯂꯒ ꯆꯦꯟꯈꯤꯒꯦ ꯇꯧꯏ꯫ ꯖꯤꯃꯤꯅ ꯑꯣꯏꯅ ꯃꯉꯛꯁꯝ ꯑꯗꯨ ꯀꯛꯈꯤꯕꯅ ꯍꯥꯟꯈ꯭ꯔꯦ꯫ ꯖꯤꯃꯤꯁꯨ ꯃꯁꯥꯗꯣ ꯄꯗ꯭ꯔꯥꯛ ꯄꯗ꯭ꯔꯥꯛ ꯇꯥꯔꯤ, ꯎꯞꯄꯒ ꯂꯩꯃꯥꯏꯗ꯫ ꯅꯤꯡꯁꯥ ꯁꯣꯔ ꯐꯥꯎꯕ ꯍꯣꯟꯕ ꯉꯝꯗꯕ ꯍꯥꯏꯕꯗꯨ ꯑꯣꯏꯔꯤ꯫ ꯒ꯭ꯌꯥꯟ ꯃꯥꯡꯂꯒ ꯃꯃꯤꯠ ꯎꯏꯁꯤꯜꯂꯒ ꯂꯩꯈ꯭ꯔꯦ꯫ ꯉꯁꯥꯏꯗꯒꯤ ꯑꯋꯥꯕ ꯀꯌꯥꯗꯨ ꯈꯥꯡꯖꯤꯜꯂꯝꯃꯅꯤ꯫ ꯖꯤꯃꯤꯅ ꯒ꯭ꯌꯥꯟ ꯇꯥꯔꯛꯄꯗ ꯑꯀꯣꯏꯕꯗꯨꯗ ꯅꯨꯄꯤ ꯈꯔ, ꯃꯥꯒꯤ ꯃꯔꯨꯞ ꯑꯍꯨꯝ ꯑꯗꯨꯅꯤ ꯐꯝꯂꯒ ꯂꯩꯔꯝꯃꯤ꯫ ꯐꯨꯛ ꯍꯧꯒꯠꯂꯒ ꯀꯣꯏꯌꯦꯡ ꯌꯦꯡꯕꯗ ꯂꯨꯀꯥꯁꯀꯤ ꯃꯁꯥꯒ ꯃꯀꯣꯛꯀ ꯇꯣꯉꯥꯟ ꯇꯣꯉꯥꯟ ꯇꯥꯔꯒ ꯂꯥ ꯑꯄꯥꯛꯄ ꯈꯔꯒꯤ ꯃꯊꯛꯇ ꯍꯤꯞꯂꯒ ꯂꯩꯔꯤꯕꯗꯨ ꯎꯔꯦ꯫ ꯃꯥꯒꯤ ꯃꯔꯨꯞ ꯑꯍꯨꯝ ꯑꯗꯨꯁꯨ ꯂꯨꯀꯥꯁ ꯎꯕꯗ ꯃꯀꯣꯛ ꯅꯣꯟꯊꯔꯒ ꯃꯊꯃꯣꯏꯗꯣ ꯁꯣꯛꯅ ꯑꯋꯥꯕ ꯑꯆꯥꯛꯄ ꯑꯃꯒ ꯂꯣꯏꯅꯅ ꯅꯨꯡꯉꯥꯏꯇꯕꯗꯨ ꯈꯪꯅꯔꯤ꯫ ꯅꯨꯄꯤ ꯃꯌꯥꯝ ꯑꯗꯨꯅ ꯆꯥꯕ ꯌꯥꯕ ꯀꯩ ꯀꯩ ꯈꯔ ꯊꯣꯡꯏ꯫ ꯉꯥꯁꯨ ꯈꯔ ꯐꯥꯔꯒ ꯌꯥꯏꯔꯝꯃꯤ꯫ ꯖꯤꯃꯤꯒꯤ ꯃꯅꯥꯛꯇ ꯈꯔ ꯊꯥꯡꯁꯤꯜꯂꯒ ꯆꯥꯎ ꯍꯥꯏꯔꯤꯕ ꯃꯥꯜꯂꯤ, ꯂꯥ ꯃꯆꯦꯠ ꯑꯃꯗ ꯍꯥꯞꯂꯒ ꯄꯤꯔꯛꯏ꯫ ꯖꯤꯃꯤ ꯅꯨꯄꯤ ꯑꯗꯨꯗ ꯑꯃꯨꯛ ꯌꯦꯡꯂꯒ ꯆꯥꯔꯔꯣꯏ ꯍꯥꯏꯗꯅ ꯄꯤꯔꯛꯂꯤꯕꯗꯨ ꯏꯟꯊꯣꯛꯏ꯫ ꯅꯨꯄꯥ ꯑꯍꯨꯝ ꯑꯗꯨꯁꯨ ꯃꯈꯣꯏꯒꯤ ꯃꯔꯨꯞ ꯁꯤꯔꯕꯅꯤꯅ ꯉꯥꯗꯨ ꯆꯥꯗ꯭ꯔꯦ꯫ ꯂꯨꯀꯥꯁꯅ ꯉꯁꯥꯏ ꯍꯦꯛꯂꯝꯕ ꯂꯐꯣꯏ ꯑꯁꯪꯕꯗꯨ ꯄꯥꯏꯔꯤ ꯍꯥꯏꯔꯒ ꯃꯄꯤ ꯇꯞ ꯇꯞ ꯇꯥꯅ ꯈꯔ ꯆꯥꯅꯕ ꯇꯧꯔꯝꯃꯤ꯫ ꯑꯗꯨꯕꯨ ꯆꯥꯁꯤꯟꯕ ꯉꯝꯗ ꯀꯞꯂꯒ ꯂꯩꯔꯤ꯫ ꯑꯁꯨꯝꯅ ꯃꯈꯣꯏ ꯍꯞꯇꯥ ꯑꯃꯃꯨꯛ ꯑꯥꯏꯂꯦꯟ ꯑꯗꯨꯗ ꯂꯩꯔꯝꯃꯤ꯫ ꯅꯨꯄꯤꯁꯤꯡ ꯑꯗꯨꯁꯨ ꯎ ꯈꯔ ꯌꯥꯜꯂꯒ ꯍꯤ ꯁꯥꯅꯕ ꯍꯣꯠꯅꯔꯤ꯫ ꯃꯔꯣꯜ ꯃꯔꯤꯗꯤ ꯐꯥꯎꯅꯕ ꯅꯠꯇꯕꯅꯤꯅ ꯃꯈꯣꯏꯅ ꯁꯥꯒꯗꯕꯁꯦ ꯀꯔꯤꯅꯣ ꯍꯥꯏꯕꯁꯨ ꯃꯈꯣꯏꯁꯨ ꯈꯪꯗꯦ꯫ ꯏꯪꯒꯤꯠ ꯇꯧꯔꯒ ꯍꯥꯏꯔꯤ ꯅꯨꯄꯤ ꯑꯃꯅ, "ꯍꯤ ꯁꯥꯗꯣꯏꯅꯤ, ꯏꯁꯤꯡꯗ ꯃꯈꯨꯠꯅ ꯑꯃꯨꯛ ꯊꯤꯜꯂꯤ꯫" ꯃꯗꯨꯗꯗꯤ ꯃꯈꯣꯏꯁꯨ ꯒ꯭ꯌꯥꯟ ꯇꯥꯔꯕ ꯃꯥꯜꯂꯤ꯫ ꯍꯤꯗꯣ ꯃꯈꯣꯏꯅ ꯑꯣꯏꯅ ꯁꯥꯔꯤ꯫ ꯂꯐꯨ ꯄꯥꯝꯕꯤ ꯈꯔ ꯌꯥꯜꯂꯤ, ꯑꯗꯨꯒ ꯗꯥ ꯑꯥꯏꯂꯦꯟ ꯂꯩꯐꯝ ꯑꯗꯨ ꯐꯥꯎꯕ ꯆꯠꯂꯁꯤ, ꯑꯗꯨꯗꯒꯤ ꯕꯣꯠ ꯇꯣꯡꯂꯒ ꯆꯠꯂꯁꯤ ꯍꯥꯏꯅꯗꯨꯅ ꯃꯈꯣꯏ ꯆꯠꯅꯕ ꯇꯧꯔꯤ꯫ ꯂꯨꯀꯥꯁꯀꯤ ꯍꯛꯆꯥꯡ ꯑꯗꯨꯁꯨ ꯍꯤꯗꯨꯗ ꯍꯥꯞꯆꯤꯜꯂꯤ꯫ ꯑꯗꯨꯒ ꯄꯨꯔꯛꯂꯦ ꯍꯥꯏꯔꯒ ꯃꯈꯣꯏ ꯃꯤꯍꯤꯡ ꯆꯥꯕ ꯃꯤꯖꯥꯎ ꯂꯩꯕ ꯑꯥꯏꯂꯦꯟꯗꯨꯗꯒꯤ ꯍꯤꯗꯨ ꯍꯣꯜꯂꯒ ꯂꯥꯛꯂꯤ꯫ ꯅꯨꯄꯤ ꯃꯌꯥꯝ ꯑꯗꯨꯅ ꯃꯈꯣꯏꯒꯤ ꯃꯔꯣꯜꯗ ꯊꯥꯒꯠꯄ ꯐꯣꯡꯗꯣꯛꯂꯤꯕ ꯃꯥꯜꯂꯤ꯫ ꯃꯈꯨꯠ ꯃꯁꯥ ꯇꯧꯗꯨꯅ ꯀꯩ ꯀꯩꯅꯣ ꯍꯥꯏꯍꯧꯕꯗꯨ ꯃꯈꯣꯏꯁꯨ ꯍꯟꯅ ꯍꯟꯅ ꯌꯦꯡꯂꯝꯂꯒ ꯑꯗꯨꯝ ꯂꯥꯛꯂꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯁꯣꯏꯈꯤꯕ ꯌꯥꯎꯔꯕꯁꯨ ꯉꯥꯛꯄꯤꯅꯕ ꯅꯣꯡꯂꯨꯛꯆꯔꯤ꯫